ꯍꯧꯖꯤꯛ ꯇꯥꯕꯤꯔꯁꯤ ꯔꯦꯗꯤꯑꯣ ꯂꯤꯂꯥ ꯂꯩꯁꯅꯥ꯫ ꯂꯤꯂꯥ ꯑꯁꯤꯗ ꯁꯛꯇꯝ ꯂꯥꯡꯂꯤꯕꯁꯤꯡ: ꯂꯩꯁꯅꯥꯒꯤ ꯁꯛꯇꯝꯗ ꯂꯝꯉꯥꯟꯕꯤ ꯂꯥꯏꯁ꯭ꯔꯝ, ꯑꯏꯪꯕꯤꯒꯤ ꯈꯣꯟꯖꯦꯜꯗ ꯌꯨꯝꯂꯦꯝꯕꯝ ꯀꯨꯟꯗꯣꯔꯩ, ꯆꯤꯡꯂꯦꯟ ꯇꯣꯟꯖꯝ ꯍꯦꯝꯂꯦꯠ, ꯂꯣꯌꯥꯒꯤ ꯈꯣꯟꯖꯦꯜꯗ ꯂꯣꯀꯦꯟ ꯋꯥꯍꯦꯡꯕꯝ, ꯂꯣꯏꯗꯥꯡ ꯃꯣꯗꯨꯕꯂꯥ ꯁꯅꯥꯕꯝ, ꯃꯃꯥꯒꯤ ꯈꯣꯟꯖꯦꯜꯗ ꯂꯧꯕꯨꯛꯇꯣꯡꯕꯝ ꯚꯨꯕꯅꯦꯁꯣꯔꯤ ꯑꯃꯗꯤ ꯅꯤꯡꯊꯦꯝꯒꯤ ꯈꯣꯟꯖꯦꯜꯗ ꯁꯟꯖꯤꯠ ꯁꯥꯏꯈꯣꯝ꯫ ꯂꯤꯂꯥ ꯏꯕ ꯑꯖꯤꯠ ꯀꯨꯃꯥꯔ ꯂꯥꯏꯁ꯭ꯔꯝ, ꯂꯤꯂꯥ ꯄꯨꯊꯣꯛꯄ ꯁꯟꯖꯤꯠ ꯁꯥꯏꯈꯣꯝ꯫ ꯂꯤꯂꯥ ꯑꯁꯤ ꯗꯥꯏꯃꯟ ꯔꯦꯗꯤꯑꯣꯅ ꯄꯨꯊꯣꯛꯆꯕ ꯔꯦꯗꯤꯑꯣ ꯂꯤꯂꯥꯅꯤ꯫ ꯇꯥꯕꯤꯔꯁꯤ ꯔꯦꯗꯤꯑꯣ ꯂꯤꯂꯥ ꯂꯩꯁꯅꯥ꯫ ꯇꯥꯃꯣ, ꯆꯥꯁꯤꯗ ꯊꯝꯖꯔꯝꯃꯒꯦ꯫ ꯑꯣ꯫ ꯏꯃꯥꯒꯤꯁꯨ ꯁꯤꯗ ꯊꯝꯃꯝꯃꯣꯗꯅ꯫ ꯍꯣꯏ, ꯍꯣꯏ꯫ ꯄꯨꯟꯅ ꯊꯛꯃꯤꯟꯅꯔꯒꯦꯕ꯫ ꯍꯣꯏ, ꯍꯣꯏ꯫ ꯍꯦ, ꯅꯪꯒꯤꯗꯤ? ꯑꯩꯒꯤꯗꯤ ꯌꯥꯔꯅꯤꯌꯦ꯫ ꯑꯉꯥꯡꯒ ꯄꯨꯟꯅ ꯊꯛꯃꯤꯟꯅꯔꯒꯦ꯫ ꯑꯦꯍꯦ, ꯑꯦꯍꯦ, ꯑꯉꯥꯡꯗꯣ ꯈꯔ ꯉꯟꯇꯥꯅ ꯂꯥꯡꯕꯤꯌꯨꯀꯣ꯫ ꯉꯔꯥꯡꯁꯨ ꯁ꯭ꯀꯨꯜ ꯚꯦꯟ ꯅꯪꯍꯧꯗ꯭ꯔꯤꯗꯣ꯫ ꯅꯪꯗ꯭ꯔꯁꯨ ꯇꯥꯃꯣꯅ ꯊꯤꯟꯕ ꯑꯗꯨꯝ ꯌꯥꯕꯗꯨꯕꯨ꯫ ꯃꯗꯨꯃ ꯑꯩ ꯗꯥꯏ ꯂꯩꯇꯦ ꯍꯥꯏꯁꯤꯅꯤ꯫ ꯉꯁꯤꯅꯦ ꯊꯕꯛ ꯌꯥꯝ ꯂꯩꯖꯥꯠꯅꯤ꯫ ꯁꯨꯝ ꯍꯥꯏꯕꯅꯤꯗ꯫ ꯉꯥꯏꯈꯣꯅꯦ꯫ ꯀꯩꯅꯣꯝꯇ ꯍꯥꯏꯍꯧꯒꯦꯕ꯫ ꯀꯔꯤꯅꯣ? ꯑꯩꯅ ꯉꯔꯥꯡ ꯍꯧꯗꯣꯛꯄ ꯋꯥꯐꯝꯗꯨꯕꯨ ꯀꯝꯗꯧꯁꯦꯕ? ꯉꯔꯥꯡꯒꯤ ꯍꯥꯏꯔꯤꯁꯤꯕꯨ? ꯑꯁ, ꯅꯪꯁꯤꯁꯨ ꯍꯥꯏꯕ꯫ ꯂꯩꯁꯅꯥꯒꯤ ꯃꯇꯥꯡꯗꯨꯅꯤ ꯀꯩꯅꯣ꯫ ꯑꯗꯨꯒꯤ ꯋꯥꯐꯝꯗꯣ ꯑꯩꯕꯨ ꯌꯥꯎꯍꯟꯕꯤꯔꯛꯀꯅꯨ꯫ ꯇꯥꯃꯣꯅ ꯐꯩ ꯍꯥꯏꯕꯗꯣ ꯑꯗꯨꯝ ꯇꯧꯕꯤꯌꯨ꯫ ꯀꯩꯅꯣ ꯌꯥꯎꯍꯜꯂꯛꯀꯅꯣ ꯍꯥꯏꯕꯣ? ꯍꯥ? ꯀꯔꯤꯅꯣꯕ ꯌꯥꯎꯍꯜꯂꯛꯀꯅꯣ ꯍꯥꯏꯔꯤꯁꯤꯕꯣ? ꯆꯨꯝꯅ ꯁꯨꯝ ꯇꯥꯟꯅꯁꯤ ꯍꯥꯏꯕꯅꯤ꯫ ꯑꯁ꯫ ꯌꯨꯝꯁꯤꯗ ꯂꯩꯔꯤꯁꯦ ꯑꯉꯥꯡ ꯑꯅꯤꯁꯤꯗꯅꯤ꯫ ꯑꯩꯈꯣꯏ ꯑꯉꯥꯡꯁꯤꯅ ꯚꯦꯟꯗ ꯅꯠꯇ꯭ꯔꯒ ꯑꯩꯅ ꯊꯤꯜꯂꯦ꯫ ꯑꯗꯨꯒ ꯂꯩꯁꯅꯥꯅ ꯁꯥꯏꯀꯜꯗ ꯆꯠꯂꯦ꯫ ꯁ꯭ꯀꯨꯜ ꯄꯨꯟꯗꯁꯨ ꯈꯔ ꯍꯦꯛ ꯐꯗꯧꯕ꯫ ꯃꯤꯒꯤ ꯃꯤꯠꯌꯦꯡꯗꯁꯨ ꯑꯩꯈꯣꯏꯁꯨ ꯐꯖꯅ ꯎꯔꯣꯏꯗ꯭ꯔꯥ ꯈꯟꯕꯩ ꯋꯥꯅꯤꯅꯦ꯫ ꯑꯁ, ꯃꯤꯒꯤ ꯃꯤꯠꯌꯦꯡꯗꯨꯗꯤꯅꯦ, ꯌꯦꯡꯅꯤꯡꯕ ꯌꯦꯡꯖꯁꯅꯨ꯫ ꯏꯍꯦ꯫ ꯃꯈꯣꯏꯒꯤ ꯃꯊꯧ ꯀꯔꯤ ꯂꯩꯒꯦ? ꯊꯣꯛꯂꯤꯕ ꯁꯦꯟꯊꯣꯛ ꯃꯇꯥꯁꯤꯒ ꯑꯣ ꯇꯨꯡꯒꯤ ꯈꯔ ꯈꯟꯕꯤꯌꯨ ꯍꯥꯏꯖꯕꯅꯤ꯫ ꯌꯥꯔꯦꯁꯦ, ꯌꯥꯔꯦ, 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 ꯇꯣꯛꯑꯁꯤꯁꯦ꯫ ꯃꯁꯤ ꯋꯥꯐꯝꯁꯦ ꯈꯟꯅꯔꯣꯏꯁꯦ꯫ ꯀꯣꯛ ꯁꯥꯅꯕꯅꯦꯕ꯫ ꯍꯦ, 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 ꯁꯦ, ꯏꯃꯥꯗꯣ ꯁꯤꯗ ꯁꯪꯒꯣꯝ ꯊꯝꯂꯝꯃꯦꯅ ꯈꯔ ꯍꯥꯏꯔꯝꯃꯨ꯫ ꯑꯣ, ꯍꯣꯏ, ꯍꯣꯏ꯫ ꯇꯧꯔꯦꯗꯣ ꯃꯁꯤ ꯅꯨꯄꯤꯁꯦ꯫ ꯁꯪꯒꯣꯝꯗ ꯆꯤꯅꯤ ꯌꯥꯝꯅ ꯍꯥꯞꯀꯅꯨ ꯍꯥꯏꯁꯦ ꯍꯦꯛꯇ ꯌꯥꯗꯕꯅꯦꯕ꯫ ꯍꯥꯏ, ꯍꯥꯏ, ꯍꯥꯏ꯫ ꯁꯪꯒꯣꯝ ꯀꯩꯗꯧꯔꯒꯦ? ꯍꯥꯎꯇ꯭ꯔꯕ꯭ꯔꯣ? ꯏꯃꯥ, ꯍꯥꯎꯇꯕꯒꯤ ꯅꯠꯇꯦꯗ꯫ ꯆꯤꯅꯤꯁꯦ ꯊꯨꯝꯃꯜꯂꯤꯅ ꯍꯥꯏꯕꯩ ꯋꯥꯅꯤ꯫ ꯑꯣ꯫ ꯃꯥꯏꯁꯤ ꯆꯤꯅꯤꯁꯦ ꯈꯔꯗꯤ ꯊꯨꯝꯃꯜꯂꯤ꯫ ꯍꯧꯖꯤꯛꯇꯤꯅꯦ, ꯆꯤꯅꯤꯁꯦ ꯈꯔ ꯆꯝꯅꯕꯅ ꯐꯔꯕꯅꯤ꯫ ꯏꯃꯥ꯫ ꯂꯥꯏꯅꯥ ꯃꯇꯥꯁꯤꯒ꯫ ꯑꯩꯅꯁꯨ ꯐꯅ ꯀꯟꯅꯗꯤ ꯍꯥꯏꯕꯅꯤ, ꯌꯥꯗꯦ ꯃꯁꯤ ꯅꯨꯄꯤꯁꯦ꯫ ꯍꯌꯦꯡꯗꯒꯤꯗꯤꯅꯤ ꯏꯃꯥ, ꯁꯨꯡꯍꯥꯞ ꯍꯦꯛ ꯍꯥꯞꯄꯨꯔꯅꯨ ꯍꯥꯏꯔꯗꯧꯅꯤ꯫ ꯍꯥꯏ, ꯍꯥꯞꯇ꯭ꯔꯁꯨꯅꯦ ꯍꯥꯎꯔꯣꯏꯗꯧꯔꯤꯕꯅꯤꯅꯦ꯫ ꯍꯧꯖꯤꯛꯀꯥꯟꯒꯤ ꯁꯪꯒꯣꯝꯁꯤꯗꯤ ꯁꯪꯒꯣꯝ ꯍꯥꯏꯗꯨꯅꯤ꯫ ꯍꯣꯏ, ꯏꯃꯥ꯫ ꯏꯁꯤꯡ ꯉꯥꯛꯇꯅꯤ꯫ ꯃꯁꯤꯒꯤ ꯍꯥꯏꯔꯨꯔꯗꯤ ꯏꯃꯥ, ꯀꯧꯇꯥꯒꯤ ꯁꯪꯒꯣꯝꯗꯨꯅꯕꯨ ꯐꯔꯕ ꯖꯥꯠꯅꯤꯗ꯫ ꯂꯣꯌꯥ꯫ ꯏꯃꯥ꯫ ꯅꯆꯟ ꯅꯨꯄꯤꯁꯤꯕꯨ ꯀꯝꯗꯧꯁꯦꯕ? ꯀꯔꯤꯕꯨ ꯇꯧꯅꯤ ꯍꯥꯏꯒꯦ ꯏꯃꯥ? ꯁꯨꯝ ꯂꯩꯔꯤꯁꯤ ꯉꯥꯏ ꯀꯩꯅꯣ꯫ ꯍꯩꯃꯥ, ꯂꯩꯕꯕꯨꯗꯤ ꯂꯩꯅꯤ꯫ ꯅꯤꯉꯣꯜ ꯍꯥꯏꯔꯦ ꯑꯅꯤꯁꯨꯕꯁꯨ ꯅꯠꯇꯦ꯫ ꯃꯔꯥꯏꯕꯛ ꯊꯤꯗꯨꯅ ꯃꯆꯥꯁꯤꯒ ꯍꯜꯂꯛꯇꯨꯅ ꯂꯩꯔꯔꯦꯗꯣ꯫ ꯑꯩꯈꯣꯏꯕꯨ ꯀꯩꯅꯣꯝꯇꯗꯤ ꯈꯟꯅꯁꯤ ꯀꯩꯗꯧꯒꯦ? ꯏꯃꯥꯅ ꯇꯧꯍꯟꯅꯤꯡꯉꯤꯁꯤꯕꯨ ꯀꯩꯅꯣꯕ? ꯍꯩꯃꯥ꯫ ꯅꯠꯇꯦ, ꯀꯔꯤ ꯇꯧꯁꯤ ꯍꯥꯏꯕꯅꯣꯕ? ꯁꯪꯒꯣꯏꯁꯤꯗꯅꯦ ꯂꯩꯕꯁꯦ ꯌꯦꯡꯕ ꯅꯨꯡꯉꯥꯏꯇꯦꯅꯦꯍꯦ꯫ ꯃꯤ ꯃꯃꯥꯡꯗꯁꯨ ꯐꯖꯗꯦ꯫ ꯌꯥꯔꯗꯤꯅꯦ, ꯃꯥꯒꯤ ꯏꯪꯈꯣꯜ ꯃꯆꯦꯠ ꯑꯝꯇꯪ ꯃꯥꯒꯤ ꯑꯇꯥꯕꯤ ꯑꯃ ꯈꯪꯅ꯫ ꯑꯁ, ꯏꯃꯥ, ꯃꯗꯨ ꯌꯥꯔꯣꯏꯗ꯫ ꯏꯪꯈꯣꯜꯁꯤꯅ ꯄꯥꯛ ꯆꯥꯎꯕꯁꯨ ꯅꯠꯇꯦ, ꯌꯥꯅ ꯌꯥꯅꯕ ꯁꯨꯝ ꯂꯩꯁꯅꯨꯗ꯫ ꯍꯥꯏ, ꯃꯗꯨ ꯌꯥꯕ ꯍꯧꯅꯗꯦꯅꯦ꯫ ꯑꯉꯥꯡꯁꯤꯁꯨ ꯆꯥꯎꯁꯤꯜꯂꯛꯀꯅꯤ꯫ ꯁꯤꯗ ꯁꯨꯝ ꯂꯩꯕꯗꯨ ꯅꯨꯡꯉꯥꯏꯕ ꯍꯧꯅꯗꯦꯅꯦꯍꯦ꯫ ꯑꯩꯈꯣꯏꯅ ꯃꯇꯦꯡ ꯈꯔ ꯄꯥꯡꯕꯤꯔꯒ ꯃꯥꯏ ꯃꯌꯨꯝ ꯃꯆꯥ ꯑꯝꯇꯪ ꯁꯥꯕꯤꯕꯗꯤ ꯀꯩꯗꯧꯏ? ꯑꯣ, ꯑꯩꯈꯣꯏꯅ ꯁꯤꯟꯕꯗꯨꯗ ꯌꯥꯔꯝꯂꯗꯤ ꯁꯨꯝꯅ ꯇꯧꯔꯝꯒꯗ꯭ꯔꯕ? ꯅꯨꯄꯥꯗꯨꯁꯨ ꯐꯤꯕꯝꯗꯣ ꯑꯩꯗꯤ ꯍꯥꯟꯅꯅ ꯈꯪꯈ꯭ꯔꯕꯅꯤ꯫ ꯃꯇꯝꯗꯨꯗꯗꯤ ꯃꯥꯁꯨ ꯂꯥꯏ ꯑꯃ ꯌꯥꯎꯔꯤꯕ꯫ ꯆꯦꯟ ꯆꯣꯡꯂꯕ ꯃꯇꯨꯡꯗ ꯈꯥꯏꯗꯣꯛꯅꯁꯤꯅ ꯑꯩ ꯐꯅ ꯀꯟꯅ ꯍꯥꯏꯕꯅꯦꯕ, ꯍꯦꯛ ꯌꯥꯗꯦꯕ꯫ ꯅꯪꯅꯗꯤꯅꯦ ꯍꯥꯏꯔꯤꯕ, ꯑꯩꯅꯅꯦ ꯃꯃꯪ ꯑꯅꯤ ꯁꯨꯍꯟꯅꯤꯡꯗꯕ꯫ ꯑꯗꯨꯏꯁꯨ ꯃꯊꯛꯇꯅꯦ ꯑꯗꯨꯝ ꯐꯔꯛꯀꯅꯤ ꯈꯜꯂꯨꯕꯅꯦ꯫ ꯐꯔꯛꯄꯗꯤ ꯂꯥꯏꯔꯗꯅ ꯍꯦꯟꯖꯤꯜꯂꯛꯇꯅ ꯅꯤꯁꯥꯅ ꯂꯥꯏꯆꯨꯗꯅ ꯁꯤꯈ꯭ꯔꯦꯗꯅ꯫ ꯍꯩꯃꯥ, ꯅꯠꯇꯦꯅꯦ, ꯍꯧꯈꯤꯕ ꯋꯥꯗꯣ ꯇꯣꯛꯑꯁꯤ꯫ ꯃꯥꯏ ꯃꯔꯥꯏꯕꯛꯇꯅꯦ ꯁꯨꯝ ꯊꯣꯛꯑꯣꯏꯗꯨꯅ ꯇꯝꯂꯝꯕꯅꯅꯦ꯫ ꯑꯣ, ꯑꯩꯈꯣꯏ ꯃꯤꯑꯣꯏꯕꯗꯤꯅꯦ, ꯐꯠꯇꯕ ꯊꯕꯛ ꯑꯃ ꯇꯧꯕꯗ ꯍꯥꯟꯅ ꯈꯟꯅꯗꯦ꯫ ꯃꯗꯨꯒꯤ ꯐꯠꯇꯕ ꯐꯜꯗꯣ ꯐꯪꯂꯒꯅ ꯂꯥꯏꯕꯛꯇ ꯇꯥꯏꯅꯕ꯫ ꯑꯩꯈꯣꯏꯒꯤꯁꯨ ꯃꯗꯨꯅꯤ ꯊꯣꯛꯏꯁꯦ꯫ ꯅꯪꯅ ꯉꯥꯡꯉꯤꯗꯨꯅꯗꯤ ꯑꯩꯈꯣꯏꯅ ꯍꯥꯏꯕ ꯏꯟꯈꯤꯗ꯭ꯔꯦ꯫ ꯍꯥ, ꯍꯧꯖꯤꯛ ꯌꯦꯡꯕꯤꯔꯒꯨꯝꯁꯤ, ꯏꯟꯊꯣꯛꯇꯅ ꯊꯝꯃꯁꯤ ꯁꯤꯔꯣ? ꯏꯃꯥꯁꯤꯗꯤ ꯋꯥꯗꯨ ꯅꯥꯀꯜ ꯑꯃꯗ ꯆꯠꯈꯤꯗꯣꯏꯔꯥ ꯀꯩꯗꯧꯒꯦ? ꯕꯣꯕꯣꯛ! ꯕꯦꯝꯃꯧ, ꯂꯥꯛꯑꯣ, ꯂꯥꯛꯑꯣ꯫ ꯅꯠꯇꯦ, ꯅꯪꯕꯨ ꯁ꯭ꯀꯨꯜ ꯊꯦꯡꯗ꯭ꯔꯤꯕ꯭ꯔꯣ? ꯍꯥ? ꯕꯣꯕꯣꯛ, ꯍꯥꯎ꯫ ꯁꯥꯏꯀꯜꯒꯤ ꯆꯦꯟꯁꯦ ꯅꯥꯟꯊꯣꯛꯈ꯭ꯔꯦꯕ꯫ ꯍꯩꯃꯥ, ꯅꯃꯥꯗꯤ? ꯅꯃꯥ ꯂꯩꯍꯧꯗ꯭ꯔꯣ? ꯏꯃꯥꯗꯤ ꯉꯟꯇꯥꯅ ꯆꯦꯛꯀꯣꯟꯗ ꯆꯠꯈ꯭ꯔꯦ, ꯕꯣꯕꯣꯛ꯫ ꯑꯣ, ꯍꯣꯏ, ꯂꯥꯛꯑꯣ, ꯂꯥꯛꯑꯣ, ꯂꯥꯛꯑꯣ꯫ ꯑꯕꯣꯛ ꯌꯦꯡꯒꯦ꯫ ꯂꯥꯛꯑꯣ, ꯂꯥꯛꯑꯣ꯫ ꯍꯣꯏ, ꯕꯣꯕꯣꯛ꯫ ꯁꯥꯏꯀꯜꯁꯤꯁꯨ ꯑꯣꯟꯊꯣꯛꯅ ꯐꯤꯕꯝ ꯆꯥꯗ꯭ꯔꯦꯅꯦ ꯇꯧꯔꯤꯁꯤ꯫ ꯍꯩꯃꯥ, ꯀꯩꯗꯧꯔꯒꯦ? ꯊꯕꯛ ꯌꯥꯝ ꯂꯩꯔꯤ ꯍꯥꯏꯔꯒ ꯁꯨꯝ ꯐꯝꯂꯒ ꯂꯩꯔꯝꯂꯤꯁꯤꯕꯣ? ꯍꯧꯖꯤꯛ ꯏꯃꯥꯅ ꯍꯥꯏꯔꯝꯕ ꯋꯥꯐꯝꯗꯨꯅ ꯀꯔꯤ ꯍꯥꯏꯈ꯭ꯔꯕ? ꯑꯁ, ꯏꯃꯥꯗꯤ ꯀꯩꯁꯨ ꯊꯣꯏꯗꯣꯛꯄ ꯍꯥꯏꯔꯝꯗꯦꯀꯣ꯫ ꯍꯧꯖꯤꯛꯇ ꯏꯪꯈꯣꯜꯒꯤ ꯀꯩ ꯀꯩꯅꯣ ꯃꯌꯥꯝ ꯑꯃ ꯍꯥꯏꯔꯝꯃꯤꯗꯨꯗꯤ꯫ ꯑꯁ, ꯅꯪꯁꯤꯁꯨ ꯏꯕꯦꯝꯃ ꯇꯥꯒꯟꯈ꯭ꯔ ꯄꯣꯠꯅꯤ꯫ ꯋꯥ ꯀꯣꯟꯅ ꯈꯟꯅꯁꯤ ꯍꯥꯏꯈ꯭ꯔꯕꯅꯤ꯫ ꯑꯦ, ꯑꯗꯨꯏ ꯋꯥꯐꯝꯗꯨꯕꯨ ꯀꯔꯤ ꯑꯃꯨꯛ ꯈꯟꯅꯅꯤꯡꯉꯥꯏ ꯂꯩꯔꯤꯒꯦ? ꯏꯪꯈꯣꯜ ꯈꯨꯕꯥꯛꯃꯨꯛ ꯄꯥꯛꯄꯁꯤꯗ ꯃꯥꯒꯤ ꯑꯃꯨꯛ ꯄꯤꯈ꯭ꯔꯒ ꯑꯩꯈꯣꯏꯅ ꯀꯝꯗꯧꯕ? ꯅꯣꯏ ꯅꯆꯟꯅꯨꯄꯤꯁꯤꯁꯨꯅꯦ, ꯌꯦꯠꯆꯅꯤꯡꯈ꯭ꯔ ꯄꯣꯠꯅꯤ꯫ ꯏꯍꯦ, ꯑꯩꯈꯣꯏꯗ ꯌꯦꯠꯇꯅ ꯂꯩꯀꯥꯏꯗ ꯌꯦꯠꯂꯨꯕ ꯌꯥꯔꯤꯕ꯭ꯔꯥ ꯁꯤꯕꯣ? ꯃꯁꯥ ꯅꯍꯥꯅꯤ, ꯁꯨꯃꯥꯏꯅ ꯁꯨꯝ ꯂꯩꯒꯗꯕ ꯁꯔꯨꯛ ꯃꯌꯨꯝ ꯀꯣꯛ ꯄꯥꯟꯈꯤ ꯌꯥꯔꯦ꯫ ꯀꯩꯅꯣ ꯅꯪ ꯉꯥꯡꯉꯤꯗꯣ? ꯍꯥ? ꯀꯔꯤꯅꯣꯕ ꯅꯪ ꯉꯥꯡꯉꯤꯗꯣ? ꯃꯁꯥ ꯈꯛꯇ ꯑꯣꯏꯔꯗꯤ ꯐꯩꯅꯦ꯫ ꯑꯉꯥꯡꯁꯤꯅ ꯀꯝꯗꯧꯕ? ꯑꯉꯥꯡꯁꯤꯁꯨ ꯑꯉꯥꯡꯒꯤ ꯊꯣꯛꯄ ꯃꯥꯏ ꯂꯩꯖꯅꯤ꯫ ꯃꯃꯥꯒꯤ ꯃꯇꯨꯡ ꯏꯟꯈꯤꯕ꯭ꯔꯥ ꯀꯩꯅꯣ? ꯑꯦ, ꯏꯕꯦꯝꯃ, ꯏꯕꯦꯝꯃ, ꯆꯤꯟꯗꯕꯨꯗꯤ ꯄꯪꯍꯥꯏ ꯍꯥꯏꯕ, ꯊꯕꯛ ꯑꯣꯏꯅ ꯇꯧꯕ ꯌꯥꯗꯕ ꯀꯌꯥ ꯑꯃ ꯂꯩꯔꯤ ꯄꯣꯠꯅꯤꯅꯦ꯫ ꯁꯤꯕꯨ ꯃꯤꯅ ꯇꯧꯅꯗꯕ ꯊꯕꯛꯂꯣ? ꯃꯁꯛ ꯍꯥꯏꯔ ꯗꯃꯥ ꯑꯃ ꯐꯖꯩ꯫ ꯑꯐꯕ ꯅꯨꯄꯥ ꯑꯃ ꯌꯦꯡꯂꯒ ꯃꯌꯨꯝ ꯀꯣꯛ ꯄꯥꯟꯖꯈꯤꯁꯅꯨ꯫ ꯅꯤꯉꯣꯟꯅ ꯃꯄꯥꯝꯗ ꯍꯜꯂꯛꯇꯨꯅ ꯂꯩꯕꯁꯦ ꯀꯣꯛ ꯌꯥꯝ ꯆꯤꯛꯄꯅꯦ꯫ ꯁꯦ, ꯁꯤꯃꯗꯤ ꯈꯪꯕꯤꯌꯨ꯫ ꯍꯦ, ꯑꯩꯈꯣꯏ ꯑꯏꯪꯕꯤꯅ ꯌꯨꯝꯁꯤꯗ ꯂꯩꯔꯛꯂꯤꯁꯦ ꯆꯍꯤ 5ꯗꯤ ꯍꯦꯜꯂꯝꯃꯅꯤ꯫ ꯍꯥ? ꯍꯦꯜꯂꯝꯃꯅꯦꯕ꯫ ꯉꯁꯤ ꯐꯥꯎꯕꯗ ꯃꯥꯅ ꯑꯩꯈꯣꯏꯒꯤ ꯃꯥꯏ ꯆꯣꯞꯅꯕ ꯀꯔꯤ ꯊꯕꯛꯄꯨ ꯇꯧꯈ꯭ꯔꯒꯦꯕ? ꯑꯣ, ꯍꯌꯦꯡꯇ ꯉꯥꯏꯔꯦ ꯑꯏꯪꯕꯤꯗꯒꯤꯅꯦ ꯑꯁꯥꯕꯤ ꯑꯣꯜꯂꯛꯀꯗꯕ꯫ ꯑꯩꯗꯤ ꯍꯥꯏꯕꯤꯔꯤꯁꯤꯅꯤꯀꯣ, ꯃꯥꯅ ꯊꯣꯡꯒꯥꯟꯗ ꯄꯥꯟ ꯗꯨꯀꯥꯟ ꯐꯝꯅꯦꯅ ꯇꯧꯔꯤꯁꯦ ꯊꯤꯡꯕꯤꯌꯣ ꯍꯥꯏꯔꯤꯁꯤꯅꯤ꯫ ꯑꯦ, ꯑꯩꯈꯣꯏꯅ ꯑꯋꯥꯠ ꯑꯄꯥ ꯌꯦꯡꯁꯤꯟꯕꯤꯁꯤ ꯍꯥꯏꯁꯨ ꯅꯪꯅ ꯍꯦꯛꯇ ꯌꯥꯗꯦ꯫ ꯑꯗꯨꯒ ꯃꯤꯅ ꯃꯆꯥ ꯊꯥꯛꯄ ꯉꯝꯅꯅꯕ ꯍꯣꯠꯅꯕꯗ ꯊꯤꯡꯁꯤ ꯍꯥꯏꯗꯨꯕꯨ ꯆꯨꯝꯂꯤꯕ꯭ꯔꯥ ꯍꯥꯏꯕ? ꯑꯦ, ꯑꯩꯗꯤꯅꯦ, ꯃꯗꯨꯒꯤ ꯋꯥꯐꯝꯗꯣ ꯍꯥꯏꯕ ꯁꯨꯡꯉꯝ ꯉꯝꯃꯣꯏ ꯍꯥꯏꯔꯤꯁꯤꯅꯤꯀꯣ꯫ ꯑꯦ, ꯄꯥꯟ ꯗꯨꯀꯥꯟ ꯐꯝꯗ꯭ꯔꯗꯤ ꯃꯆꯥ ꯊꯥꯛꯄ ꯉꯝꯗ꯭ꯔꯦ ꯁꯤꯔꯣ? ꯂꯣꯏꯗꯥ, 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 ꯏꯕꯦꯝꯃ, ꯑꯃꯨꯛꯇꯗꯤ ꯇꯞꯊꯧ, ꯀꯩꯗꯧꯒꯦ ꯅꯪꯕꯣ? ꯆꯦꯛꯀꯣꯟꯗ ꯆꯠꯂꯤ, ꯅꯪꯅ ꯀꯔꯤ ꯀꯩꯅꯣ ꯍꯦꯛꯇ ꯍꯥꯏ꯫ ꯀꯩꯊꯦꯜ ꯑꯃꯨꯛ ꯆꯠꯇꯨꯅ ꯃꯅꯥ ꯃꯁꯤꯡ ꯌꯣꯜꯂꯤ, ꯃꯗꯨꯁꯨ ꯅꯪꯅ ꯍꯜꯂꯛꯄꯗ ꯊꯦꯡꯉꯤꯒ ꯉꯜꯂꯤꯒ ꯍꯦꯛꯇ ꯉꯥꯡꯉꯤ꯫ ꯑꯦ, ꯑꯗꯨꯗꯤ ꯃꯥꯏ ꯃꯑꯣꯡ ꯃꯇꯧꯗꯨꯅ ꯍꯥꯏꯕꯅꯤ ꯀꯩꯅꯣ꯫ ꯏꯍꯦ, ꯃꯥꯒꯤ ꯃꯑꯣꯡ ꯃꯇꯧ ꯎꯔꯤꯁꯦ ꯅꯪ ꯈꯛꯇꯅꯦꯕ꯫ ꯀꯅꯥꯝꯇꯅ ꯀꯩꯁꯨ ꯍꯥꯏꯔꯛꯇꯦ꯫ ꯇꯧꯅꯨ, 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 ꯇꯧꯅꯨꯀꯣ꯫ ꯃꯃꯥꯡꯉꯩ ꯂꯥꯏꯔꯤꯛ ꯂꯥꯏꯁꯨ ꯃꯉꯥꯜ ꯐꯪꯗ꯭ꯔꯤꯉꯩ, ꯆꯥꯎꯈꯠꯇ꯭ꯔꯤꯉꯩ, ꯃꯅꯤ ꯃꯃꯧ ꯑꯉꯝ ꯇꯥꯟꯅꯕꯗ ꯃꯅꯦꯝꯅ ꯃꯃꯧ ꯅꯩꯔꯒ ꯑꯀꯟꯕ ꯁꯛꯅꯔꯝꯕ, ꯑꯗꯨꯒ ꯑꯃꯔꯣꯝꯗꯅ ꯃꯧꯒ ꯅꯤꯉꯣꯟꯒ ꯌꯥꯅꯗ꯭ꯔꯒ ꯆꯠꯅꯕꯤ ꯑꯣꯏꯅ ꯂꯧꯅꯕꯗꯣ, ꯃꯗꯨꯒꯤ ꯃꯇꯝꯗꯨ ꯅꯠꯇ꯭ꯔꯕꯅꯤꯀꯣ ꯏꯕꯦꯝꯃ, ꯃꯗꯨꯒꯤ ꯃꯇꯝ ꯅꯠꯇ꯭ꯔꯕꯅꯤ꯫ ꯑꯦ, ꯇꯥꯃꯣꯅ ꯍꯥꯏꯔꯤꯁꯤꯗꯤ ꯑꯩꯅ ꯑꯌꯤꯡꯕꯤꯕꯨ ꯌꯥꯝ ꯅꯨꯡꯁꯤꯗꯕꯒꯤ ꯃꯑꯣꯡꯅꯤꯅꯦ꯫ ꯑꯁ, ꯂꯣꯏꯗꯥ, ꯇꯣꯛꯑꯁꯤꯕ꯫ ꯑꯩꯁꯦ ꯏꯃꯨꯡꯁꯤꯒꯤ ꯃꯤꯅꯦ꯫ ꯀꯅꯥꯅ ꯀꯔꯤ ꯈꯜꯂꯤꯒꯦ, ꯀꯔꯤ ꯃꯤꯠꯌꯦꯡ ꯌꯦꯡꯉꯤꯒꯦ ꯍꯥꯏꯕ ꯑꯩ ꯂꯣꯏꯅ ꯈꯪꯉꯤ꯫ ꯏꯁ꯫ ꯋꯥꯊꯣꯛ ꯄꯨꯝꯅꯃꯛꯀꯤ ꯍꯧꯔꯛꯐꯝꯁꯦ ꯏꯃꯨꯡ ꯃꯅꯨꯡꯗꯒꯤ꯫ ꯑꯦ꯫ ꯑꯩꯈꯣꯏ ꯏꯃꯨꯡꯒꯤ ꯋꯥꯊꯣꯛ ꯍꯧꯔꯛꯐꯝꯁꯦ ꯅꯪꯒꯤ ꯆꯤꯟꯗꯩꯗꯤ ꯑꯣꯏꯍꯟꯒꯅꯨꯀꯣ꯫ ꯑꯩꯅ ꯍꯥꯏꯁꯤꯅꯤ, ꯑꯩꯈꯣꯏꯒꯤ ꯏꯆꯜꯁꯦ ꯈꯨꯟꯅꯥꯏꯁꯤꯅ ꯑꯋꯥꯡꯕ ꯊꯥꯛꯇ ꯅꯠꯇ꯭ꯔꯒ ꯑꯅꯦꯝꯕ ꯊꯥꯛꯇ ꯊꯝꯍꯟꯒꯦ ꯍꯥꯏꯕꯁꯦ ꯃꯄꯨꯡ ꯑꯣꯏꯅ ꯑꯩꯈꯣꯏꯒꯤ ꯈꯨꯠꯇ ꯂꯩꯕꯅꯤ꯫ ꯍꯣ, ꯑꯩꯗꯤꯅꯦ, ꯏꯃꯨꯡꯁꯤꯒꯤ ꯐꯅꯕ ꯈꯜꯂꯒ ꯍꯥꯏꯖꯕꯅꯦ꯫ ꯏꯍꯦ꯫ ꯇꯥꯃꯣꯅ ꯑꯗꯨꯝꯅ ꯑꯩꯕꯨ ꯂꯥꯟꯅ ꯂꯧꯔꯝꯒꯅꯤ ꯍꯥꯏꯕꯗꯤ ꯑꯩꯗꯤ ꯉꯁꯤꯇꯕꯨ ꯈꯪꯉꯤꯅꯦ꯫ ꯍꯣꯏ, ꯍꯣꯏ, ꯍꯣꯏ꯫ ꯑꯩꯅ ꯅꯪꯕꯨ ꯌꯥꯝꯅ ꯂꯥꯟꯅ ꯂꯧꯕꯁꯨ ꯂꯩꯇꯦ, ꯂꯧꯗꯕꯁꯨ ꯂꯩꯇꯦ꯫ ꯑꯩꯒꯤ ꯃꯤꯠꯌꯦꯡꯗ ꯎꯔꯤꯁꯦ ꯅꯨꯄꯤꯅ ꯅꯨꯄꯤꯒꯤ ꯑꯋꯥꯕ ꯃꯁꯛ ꯈꯪꯗꯕ, ꯅꯨꯄꯤꯅ ꯅꯨꯄꯤꯕꯨ ꯄꯥꯎꯊꯣꯛꯄꯤꯕ, ꯊꯕꯛ ꯑꯃꯇꯪ ꯍꯦꯛ ꯇꯧꯕꯗ ꯑꯆꯨꯝ ꯑꯔꯥꯟ ꯊꯤꯗꯅ ꯋꯥꯊꯣꯛ ꯑꯣꯏꯍꯟꯕꯤꯕ꯫ ꯏꯁꯝ ꯁꯝꯅ ꯑꯩꯈꯣꯏꯒꯤ ꯈꯨꯟꯅꯥꯏꯁꯤꯗ ꯅꯨꯄꯤꯕꯨ ꯅꯨꯄꯤꯅ ꯏꯀꯥꯏ ꯈꯨꯝꯅꯗꯦ꯫ ꯃꯁꯤꯒꯤ ꯃꯔꯛꯇ ꯅꯪꯁꯨ ꯌꯥꯎꯏ ꯍꯥꯏꯅ ꯑꯩꯅ ꯂꯧꯒꯅꯤ ꯍꯥꯏꯕꯅꯤꯅꯦ꯫ ꯑꯦ, ꯇꯥꯃꯣꯅ ꯍꯥꯏꯔꯤꯁꯤꯗꯤ ꯑꯩꯈꯣꯏ ꯑꯌꯤꯡꯕꯤꯅ ꯇꯧꯅꯤꯡ ꯇꯧꯖꯔꯁꯅꯨ ꯍꯥꯏꯕꯩ ꯋꯥꯅꯤ꯫ ꯍꯣꯏ, ꯃꯥꯅ ꯇꯧꯅꯤꯡ ꯇꯧꯕꯗ ꯑꯩꯈꯣꯏꯅ ꯍꯦꯛꯇ ꯌꯥꯒꯗꯕꯁꯨ ꯅꯠꯇꯦ꯫ ꯑꯩꯅ ꯍꯥꯏꯕꯗꯤ ꯅꯨꯄꯤꯅ ꯅꯨꯄꯤꯗ ꯑꯣꯠꯄꯁꯦ ꯇꯣꯛꯁꯤ, ꯑꯁꯤ ꯈꯛꯇꯅꯤ꯫ ꯑꯁ, ꯌꯥꯔꯦ, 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 ꯌꯥꯔꯦꯁꯦ, ꯌꯥꯔꯦ, ꯇꯣꯛꯑꯁꯤꯁꯦ꯫ ꯑꯩꯅꯦ ꯃꯤ ꯑꯝꯇ ꯎꯅꯔꯨꯒꯦ꯫ ꯆꯠꯂꯣ, ꯀꯥꯔꯒꯤ ꯁꯣꯗꯣ ꯑꯝꯇ ꯄꯨꯊꯣꯔꯛꯑꯣ꯫ ꯍꯣꯏ꯫ ꯃꯁꯤ ꯅꯨꯄꯤꯁꯤꯗꯤ꯫ ꯏꯁ, ꯏꯁ, ꯇꯧꯔꯤꯁꯤ ꯌꯦꯡꯉꯨꯅꯦ꯫ ꯃꯁꯛꯁꯦ ꯑꯣꯟꯊꯣꯛꯅ ꯅꯨꯡꯁꯤꯈꯤꯗ꯭ꯔꯦꯗꯀꯣ, ꯗꯨꯀꯥꯟ ꯐꯝꯃꯤꯅꯤꯅ ꯇꯧꯔꯤꯁꯦ꯫ ꯌꯨꯝꯗ ꯂꯩꯕꯗꯅ ꯏꯁꯤꯡ ꯇꯦꯜ, ꯗꯨꯀꯥꯟ ꯊꯣꯛꯈ꯭ꯔꯒꯅ ꯑꯃ꯫ ꯌꯦꯡꯉꯨꯅꯦ ꯇꯧꯔꯤꯁꯦ꯫ ꯃꯥꯒꯤ ꯀ꯭ꯋꯥ ꯌꯣꯟꯐꯝ ꯊꯣꯛꯄ ꯑꯗꯨꯝ ꯌꯣꯜꯂꯒ ꯂꯣꯏꯔꯦ꯫ ꯅꯨꯄꯥ ꯅꯍꯥꯁꯤꯡꯁꯤꯒ ꯀꯦꯅꯔꯗꯅ꯫ ꯏꯁ, ꯌꯦꯡꯕꯗꯅꯦ ꯃꯤꯠꯁꯦ ꯑꯣꯟꯊꯣꯛꯅ ꯅꯥꯈ꯭ꯔꯦꯗꯀꯣ꯫ ꯃꯁꯤꯗꯤ ꯍꯦꯛꯇ ꯆꯪꯂꯒ ꯉꯥꯡꯉꯨꯔꯒꯦꯗ꯫ ꯑꯌꯤꯡꯕꯤ! ꯀꯔꯤ ꯂꯩꯔꯒꯦ, ꯏꯅꯝꯃ? ꯅꯪꯅ ꯇꯧꯔꯤꯁꯤꯕꯨ ꯀꯔꯤꯅꯣ? ꯀꯩꯗꯧꯕ ꯌꯥꯎꯔꯒꯦ, ꯏꯅꯝꯃ? ꯀꯔꯤ ꯇꯧꯔꯒꯦꯒ ꯍꯥꯏꯔꯗꯅ꯫ ꯏꯕꯦꯝꯃ, ꯅꯪꯁꯦ ꯀ꯭ꯋꯥꯒꯤ ꯗꯨꯀꯥꯟ ꯐꯝꯈꯤꯕꯗꯒꯤꯅꯦ ꯑꯌꯤꯡꯕꯗꯒꯤ ꯑꯁꯥꯕꯤ ꯑꯣꯟꯈ꯭ꯔꯦꯅꯦ, ꯍꯥ? ꯏꯅꯝꯃ꯫ ꯇꯧꯅꯨ, ꯇꯧꯅꯨ, ꯏꯕꯦꯝꯃ꯫ ꯑꯩꯒꯤ ꯈꯟꯗ꯭ꯔꯁꯨ ꯅꯕꯨꯡꯁꯤꯒꯤꯅꯦ ꯃꯥꯏ ꯈꯖꯤꯛꯇꯪ ꯌꯦꯡꯉꯨ꯫ ꯀꯩꯅꯣꯅꯦ ꯅꯠꯇꯦ, ꯍꯥꯏꯁꯤꯕꯣ? ꯅꯪꯅ ꯗꯨꯀꯥꯟ ꯐꯝꯂꯤꯕ ꯃꯐꯝꯁꯦ ꯂꯝꯍꯥꯡ ꯆꯤꯡꯌꯥ ꯇꯝꯌꯥꯗꯤ ꯅꯠꯇꯦꯗꯅ꯫ ꯁꯦ, ꯌꯨꯝꯒꯤ ꯍꯦꯛ ꯀꯣꯟꯊꯣꯡꯗꯅꯤ꯫ ꯏꯅꯝꯃ, ꯑꯩꯅ ꯏꯃꯨꯡꯁꯤꯒꯤ ꯃꯤꯅ ꯊꯑꯣꯏ ꯎꯁꯤꯠꯇꯅꯕ ꯀꯔꯤ ꯇꯧꯕ ꯌꯥꯎꯈ꯭ꯔꯒꯦ? ꯈꯪꯅ ꯈꯪꯅꯅꯦ ꯈꯪꯁꯤꯟꯅꯗꯕ ꯇꯧꯅꯨ, ꯏꯕꯦꯝꯃ꯫ ꯏꯅꯝꯃ꯫ ꯅꯠꯇꯦ, ꯅꯪꯅ ꯇꯧꯔꯤꯕ ꯊꯕꯛꯁꯤꯕꯨ ꯆꯨꯝꯃꯤ ꯍꯥꯏꯅ ꯅꯤꯡꯂꯤꯕ꯭ꯔꯣ? ꯄꯣꯠ ꯂꯩꯕ ꯂꯥꯛꯂꯤꯕ ꯅꯨꯄꯥ ꯅꯍꯥꯁꯤꯡꯒ ꯑꯣꯟꯁꯤꯟꯅꯔꯒ ꯅꯣꯛꯈꯤꯗꯨꯅ ꯀꯦꯅꯔꯗꯅ꯫ ꯀꯔꯤ? ꯅꯨꯃꯤꯗꯥꯡ ꯑꯊꯦꯡꯕ ꯐꯥꯎꯕ ꯊꯣꯡ ꯍꯥꯡꯗꯨꯅ꯫ ꯅꯠꯇꯦ, ꯃꯤꯅ ꯉꯥꯡꯅꯔꯤꯕ ꯃꯌꯥꯝꯁꯦ, ꯑꯣ, ꯑꯩꯈꯣꯏꯗꯤ ꯇꯥꯕ ꯉꯝꯖꯗ꯭ꯔꯦ, ꯏꯕꯦꯝꯃꯧ꯫ ꯏꯅꯝꯃ, ꯑꯩ ꯉꯁꯤ ꯐꯥꯎꯕ ꯏꯃꯨꯡ ꯃꯅꯨꯡꯒꯤ ꯏꯀꯥꯏ ꯈꯨꯝꯅꯕ ꯃꯥꯡꯅꯕ ꯊꯕꯛ ꯑꯃꯠꯇ ꯇꯧꯈꯤꯕ ꯂꯩꯇꯦ꯫ ꯏꯁ꯫ ꯑꯩꯅ ꯀ꯭ꯋꯥꯒꯤ ꯗꯨꯀꯥꯟ ꯐꯝꯃꯤꯕꯁꯦ ꯍꯤꯡꯅꯕ ꯎꯄꯥꯏ ꯊꯤꯔꯤꯕꯅꯤ, ꯏꯅꯝꯃ꯫ ꯑꯩꯁꯨ ꯏꯁꯨꯡ ꯏꯃꯥꯟꯅꯕꯤꯁꯤꯡꯒꯨꯝꯅ ꯌꯥꯝꯅ ꯂꯦꯝꯅ ꯍꯤꯡꯕꯗꯨ ꯄꯥꯝꯃꯤ꯫ ꯀꯔꯤꯒꯤꯅꯣ ꯍꯜꯂꯛꯄꯤ ꯑꯩꯈꯣꯏꯅ ꯍꯤꯡꯕ ꯉꯝꯅꯕ ꯊꯕꯛ ꯑꯃꯇꯪ ꯇꯧꯕꯗ ꯅꯠꯇꯕ ꯃꯤꯠꯌꯦꯡ ꯍꯦꯛꯇ ꯌꯦꯡꯕꯤꯔꯤꯁꯤꯕꯣ? ꯑꯩꯈꯣꯏꯁꯨ ꯃꯤꯅꯤ, ꯃꯤ ꯑꯃ ꯑꯣꯏꯅ ꯍꯤꯡꯕ ꯄꯥꯝꯃꯦ꯫ ꯁꯌꯥꯝ ꯊꯦꯡꯅꯔꯕꯅꯤꯅ ꯋꯥꯉꯥꯡ ꯁꯉꯥꯡꯒꯗꯤ ꯌꯥꯝ ꯍꯩꯔꯦꯅꯦ ꯏꯆꯟꯗꯤ꯫ ꯏꯅꯝꯃ, ꯑꯩ ꯉꯁꯤ ꯐꯥꯎꯕꯗ ꯀꯅꯥꯒꯤ ꯃꯐꯝꯗ ꯅꯠꯇꯕ ꯃꯤꯠꯌꯦꯡ ꯑꯃꯠꯇ ꯌꯦꯡꯈꯤꯕ ꯂꯩꯇꯦ꯫ ꯂꯩꯀꯥꯏ ꯀꯅꯥꯅꯁꯨ ꯑꯩꯒꯤ ꯃꯔꯝꯗ ꯐꯠꯇꯕ ꯋꯥ ꯉꯥꯡꯅꯔꯝꯒꯅꯤ ꯍꯥꯏꯕ ꯑꯩ ꯊꯥꯖꯗꯦ꯫ ꯑꯗꯨꯗꯤ ꯑꯩꯅ ꯅꯪꯕꯨ ꯀꯜꯂꯛꯄꯗꯒꯤ ꯑꯣꯏꯗꯕ ꯉꯥꯡꯕ ꯇꯥꯔꯦꯅꯦ ꯑꯗꯨꯗꯤ꯫ ꯏꯅꯝꯃ, ꯅꯤꯉꯣꯜ ꯑꯣꯏꯕꯤ ꯀꯅꯥꯝꯇꯅ ꯃꯄꯥꯝꯗ ꯍꯜꯂꯛꯇꯨꯅ ꯂꯩꯅꯤꯡꯉꯝꯒꯅꯤ ꯍꯥꯏꯕ ꯑꯩ ꯊꯥꯖꯗꯦ꯫ ꯉꯁꯤ ꯑꯩꯅ ꯂꯥꯏꯕꯛ ꯊꯤꯔꯕꯤꯅꯤ ꯈꯟꯅ ꯑꯩꯒꯤꯗꯃꯛ ꯏꯅꯝꯃꯈꯣꯏꯅ ꯀꯔꯤ ꯃꯇꯦꯡ ꯄꯥꯡꯕꯤꯈ꯭ꯔꯒꯦ? ꯅꯪꯅ ꯍꯥꯏꯔꯤꯁꯤꯗꯤ ꯅꯪ ꯍꯜꯂꯛꯂꯦ, ꯌꯨꯝꯁꯤꯗ ꯂꯩꯔꯦ, ꯅꯪꯕꯨ ꯄꯨꯝꯅꯃꯛꯅ ꯌꯦꯡꯁꯤꯜꯂꯣ ꯑꯁꯤꯅꯤꯅꯦ꯫ ꯏꯅꯝꯃ꯫ ꯍꯣꯏ ꯏꯕꯦꯝꯃ, ꯅꯪꯁꯦ ꯑꯩꯈꯣꯏꯅ ꯌꯨꯝꯁꯤꯗ ꯍꯜꯂꯛꯎ ꯀꯥꯏꯅ ꯍꯥꯏꯗꯅ ꯍꯜꯂꯛꯄꯗꯤ ꯑꯣꯏꯔꯝꯂꯣꯏꯗꯣ꯫ ꯏꯅꯝꯃ, ꯃꯁꯤꯗꯤ ꯑꯩꯒꯤ ꯂꯥꯏꯕꯛꯀꯤꯅꯤ꯫ ꯑꯩ ꯏꯅꯝꯃꯈꯣꯏꯗ ꯎꯄꯥꯏ ꯂꯩꯇ꯭ꯔꯦ, ꯌꯦꯡꯁꯤꯟꯕꯤꯌꯨ ꯍꯥꯏꯕꯗꯤ ꯅꯠꯇꯦ꯫ ꯑꯩꯅ ꯇꯧꯕ ꯊꯕꯛꯇ ꯄꯨꯛꯅꯤꯡ ꯈꯤꯇꯪ ꯑꯣꯏꯔꯕꯁꯨ ꯊꯧꯒꯠꯄꯤꯕ ꯐꯥꯎꯕꯗꯤ ꯌꯥꯏꯗꯅ꯫ ꯑꯣ, ꯅꯪꯅ ꯍꯥꯏꯔꯤꯁꯤꯗꯤ ꯅꯪꯅ ꯇꯧꯅꯤꯡ ꯇꯧꯅꯤꯡꯕ ꯇꯧꯕꯗ ꯑꯌꯦꯠꯄ ꯄꯤꯅꯨ ꯁꯤꯅꯤꯅꯦ꯫ ꯑꯗꯨ ꯍꯥꯏꯖꯕ ꯅꯠꯇꯦ ꯏꯅꯝꯃ꯫ ꯗꯨꯀꯥꯟꯁꯤ ꯐꯝꯗ꯭ꯔꯤꯉꯩ ꯀꯩꯊꯦꯜꯗ ꯃꯅꯥ ꯃꯁꯤꯡ ꯌꯣꯟꯕ ꯆꯠꯄ ꯃꯇꯝꯗꯁꯨ ꯏꯅꯝꯃꯅ ꯀꯩ ꯀꯩꯅꯣ ꯍꯥꯏꯖꯤꯟꯕꯤꯕꯗꯒꯤ ꯇꯣꯛꯊꯣꯛꯑꯦ꯫ ꯍꯧꯖꯤꯛ ꯑꯃꯨꯛ ꯗꯨꯀꯥꯟ ꯐꯝꯃꯦ꯫ ꯃꯁꯤꯁꯨ ꯑꯃꯨꯛ꯫ ꯃꯁꯤꯁꯨ ꯑꯩꯈꯣꯏꯅ ꯌꯥꯅꯤꯡꯗꯕ ꯊꯕꯛ ꯇꯧꯔꯗꯤ ꯌꯥꯔꯣꯏꯗꯧꯔꯤꯅꯦ꯫ ꯍꯦ, ꯅꯪꯒꯤ ꯑꯁꯣꯏꯕ ꯀꯨꯞꯁꯤꯟꯅꯅꯕ ꯍꯣꯠꯅꯕꯗ ꯑꯩꯈꯣꯏꯕꯨ ꯐꯠꯇꯕꯗꯤ ꯇꯥꯍꯟꯕ ꯌꯥꯔꯣꯏ꯫ ꯏꯅꯝꯃ꯫ ꯑꯩꯅ ꯉꯥꯡꯂꯤꯁꯦ ꯅꯪꯒꯤ ꯅꯑꯣꯡ ꯅꯇꯧꯗꯨꯅꯅꯦ꯫ ꯁꯦ, ꯁꯦ, ꯁꯤꯗ ꯊꯥꯔꯤꯕ ꯐꯥꯟꯁꯦ, ꯁꯦ, ꯁꯤ ꯊꯨꯅ ꯂꯧꯊꯣꯛꯈꯣ꯫ ꯀ꯭ꯋꯥ ꯆꯥꯕꯁꯤꯡ ꯂꯥꯛꯂꯒꯅꯦ, ꯁꯤꯗ ꯐꯝꯂꯒ ꯋꯥꯊꯤ ꯉꯥꯡꯅꯕꯗꯣ ꯇꯥꯕ ꯉꯝꯗꯦ꯫ ꯑꯣ ꯏꯕꯦꯝꯃ, ꯇꯥꯕ ꯉꯝꯖꯗꯤꯌꯦ꯫ ꯏꯅꯝꯃ꯫ ꯑꯦꯁꯣꯅꯤ ꯍꯥꯏꯕ꯭ꯔꯥ, ꯊꯤꯀꯥꯗꯥꯔꯅꯤ ꯍꯥꯏꯕ꯭ꯔꯥ, ꯀꯩꯅꯣ ꯑꯃꯁꯨ ꯁ꯭ꯋꯥꯏꯗ ꯌꯥꯝ ꯇꯣꯏꯅ ꯃꯣꯡꯂꯤꯗꯥꯏꯅꯦ꯫ ꯃꯗꯨꯃꯁꯨ ꯍꯥꯏꯕ, ꯅꯣꯡꯃ ꯅꯠꯇ꯭ꯔꯒ ꯅꯣꯡꯃꯗꯤꯅꯦ, ꯆꯣꯞꯄ ꯁꯣꯏꯗ꯭ꯔꯕꯅꯤ꯫ ꯏꯅꯝꯃ꯫ ꯅꯠꯇꯦ, ꯑꯩꯅ ꯌꯥꯝꯅ ꯉꯛꯂꯤꯕꯗꯤ, ꯃꯥꯅ ꯁꯤꯗ ꯇꯣꯏꯅ ꯂꯥꯛꯂꯒ ꯅꯈꯣꯏ ꯑꯅꯤ ꯁꯥꯟꯅꯔꯤꯕ ꯋꯥꯔꯤꯁꯤꯕꯨ ꯀꯔꯤꯅꯣ? ꯍꯥ? ꯀꯔꯤꯅꯣ ꯍꯥꯏꯕ? ꯍꯣꯏ ꯏꯕꯦꯝꯃ, ꯅꯪꯅ ꯃꯪꯂꯤꯕ ꯃꯪꯗꯣ ꯑꯣꯏꯔꯣꯏ ꯏꯕꯦꯝꯃ, ꯑꯣꯏꯔꯣꯏ ꯍꯥꯏꯕꯤꯔꯤꯁꯤꯅꯤꯀꯣ꯫ ꯀꯞꯆꯅꯕ ꯁꯤꯟꯖꯅꯨ, ꯁꯤꯅꯨ ꯍꯥꯏꯔꯤꯁꯤꯅꯤ꯫ ꯏꯅꯝꯃ, ꯃꯥꯗꯤ ꯌꯥꯔꯦ, ꯃꯈꯥ ꯇꯥꯔꯛꯀꯅꯨ꯫ ꯑꯩꯈꯣꯏꯁꯨ ꯅꯥ ꯄꯥꯜꯂꯤꯌꯦ, ꯇꯥꯏꯌꯦ ꯏꯕꯦꯝꯃ꯫ ꯅꯪꯒ ꯃꯔꯩ ꯇꯧꯅꯅꯕ ꯃꯇꯝ ꯂꯩꯇꯦ꯫ ꯑꯩꯅ ꯍꯥꯏꯔꯤꯁꯤꯡꯗꯣ ꯊꯕꯛ ꯑꯣꯏꯅ ꯄꯥꯡꯊꯣꯛꯅꯕ ꯇꯧ꯫ ꯑꯩ ꯆꯠꯂꯦ꯫ ꯀꯔꯤꯅꯣ, ꯀꯔꯤꯅꯣ ꯑꯩꯅ ꯍꯧꯖꯤꯛ ꯇꯧꯒꯗꯕ? ꯑꯣꯟꯊꯣꯛꯄꯅꯤꯗ꯫ ꯑꯌꯤꯡꯕꯤ, ꯀ꯭ꯋꯥ ꯑꯝꯇ ꯁꯦꯝꯂꯛꯑꯣ꯫ ꯍꯩ, ꯀꯩꯗꯧꯕ ꯌꯥꯎꯔꯒꯦ? ꯀꯩꯅꯣ, ꯅꯪꯕꯨ ꯀꯞꯄꯤꯔꯣ? ꯍꯥ? ꯀꯅꯥ ꯀꯩꯗꯧꯅꯕ ꯌꯥꯎꯔꯒꯦꯕ? ꯀꯩꯁꯨ ꯇꯧꯗꯦ꯫ ꯀꯩꯁꯨ ꯇꯧꯗꯦ ꯍꯥꯏꯔꯒ ꯅꯃꯤꯠꯇ ꯏꯔꯥ ꯁꯤꯟꯊꯔꯤꯕꯅ ꯀꯔꯤꯒꯤ? ꯁꯦ, ꯑꯩꯉꯣꯟꯗ ꯍꯥꯏꯌꯣ꯫ ꯀꯅꯥꯅ ꯀꯔꯤ ꯍꯥꯏꯔꯝꯂꯒꯦꯕ? ꯀ꯭ꯋꯥ ꯄꯥꯏꯕꯤꯌꯨ, ꯇꯥꯃꯣ꯫ ꯑꯣ, ꯌꯨꯕꯤ ꯃꯆꯦꯠ ꯑꯃꯈꯛꯇ ꯄꯤꯔꯛꯑꯣ꯫ ꯁꯤ ꯂꯩꯔꯦ꯫ ꯑꯣ, ꯌꯥꯔꯦ, ꯌꯥꯔꯦ꯫ ꯑꯌꯤꯡꯕꯤ, ꯑꯩꯒꯤ ꯊꯕꯛ ꯂꯣꯏꯁꯤꯜꯂꯦ꯫ ꯑꯣ, ꯑꯗꯨꯗꯤ ꯑꯃꯨꯛ ꯍꯟꯈ꯭ꯔꯅꯤ? ꯊꯕꯛ ꯂꯣꯏꯔꯕꯅꯤꯅ ꯍꯟꯈꯤꯕ ꯇꯥꯕꯅꯤ ꯀꯩꯅꯣ꯫ ꯍꯟꯈꯤꯕꯅꯁꯨ ꯐꯔꯦꯗ꯫ ꯀꯔꯤꯅꯣ ꯅꯪ ꯍꯥꯏꯔꯤꯗꯨꯕꯣ? ꯍꯥ? ꯑꯩꯕꯨ ꯌꯥꯝ ꯎꯅꯤꯡꯗꯕ꯭ꯔꯣ? ꯅꯪꯗꯤ ꯅꯍꯥꯟꯈꯩ ꯑꯩꯒꯤ ꯊꯕꯛꯀ ꯂꯣꯏꯕ ꯉꯥꯏꯔꯝꯂꯤꯕ ꯑꯣꯏꯔꯦ꯫ ꯑꯩꯗꯤ ꯉꯔꯥꯡꯅ ꯍꯟꯈ꯭ꯔꯅꯤ ꯍꯥꯏꯕ ꯇꯥꯔꯦꯗ꯫ ꯑꯦ, ꯅꯪꯉꯣꯟꯗꯗꯤ ꯀꯅꯥꯅ ꯍꯥꯏꯔꯤꯕ? ꯊꯕꯛ ꯄꯥꯟꯅꯕ ꯅꯨꯄꯥ ꯃꯆꯥꯗꯨꯅ ꯍꯥꯏꯔꯝꯕꯅꯤ꯫ ꯑꯣ, ꯑꯗꯣ ꯆꯠꯂꯝꯗꯥꯏꯁꯤꯗ ꯅꯪꯗꯤ ꯑꯩꯉꯣꯟꯗ ꯀꯔꯤꯝꯇ ꯍꯥꯏꯔꯔꯣꯏꯗ꯭ꯔꯣ? ꯍꯥꯏꯅꯤꯡꯕꯗꯤ ꯀꯌꯥꯅꯤ, ꯑꯗꯨꯕꯨ ꯍꯥꯏꯔꯔꯣꯏꯗ ꯇꯥꯃꯣ꯫ ꯀꯪꯂꯨꯔꯕ ꯂꯩꯄꯥꯜꯁꯤ ꯇꯥꯃꯣꯅ ꯏꯁꯤꯡ ꯆꯥꯏꯕꯤꯗꯨꯅ ꯑꯅꯧꯕ ꯌꯦꯅꯤꯡ ꯍꯨꯜꯂꯛꯄ ꯍꯧꯔꯨꯔꯦ꯫ ꯑꯌꯤꯡꯕꯤ꯫ ꯑꯗꯨꯒ ꯑꯃꯨꯛ ꯆꯠꯈ꯭ꯔꯅꯤ꯫ ꯆꯣꯡꯈꯠꯂꯝꯕ ꯌꯦꯅꯤꯡꯁꯨ ꯀꯪꯈ꯭ꯔꯅꯤ꯫ ꯑꯌꯤꯡꯕꯤ, ꯉꯁꯤ ꯍꯟꯈ꯭ꯔꯒꯗꯕ ꯑꯩꯕꯨ ꯅꯪꯅ ꯑꯃꯨꯛꯇꯪꯗꯤ ꯈꯥꯝꯕꯤꯌꯨ ꯀꯩꯗꯧꯒꯦ? ꯈꯥꯝꯕꯒꯤ ꯄꯥꯡꯒꯜꯗꯣ ꯑꯩꯉꯣꯟꯗ ꯂꯩꯇ꯭ꯔꯦ ꯇꯥꯃꯣ꯫ ꯇꯥꯃꯣꯒ ꯊꯦꯡꯅꯔꯨꯕꯗꯒꯤ ꯍꯤꯡꯅꯤꯡꯕꯒꯤ ꯑꯄꯥꯝꯕ ꯂꯩꯔꯨꯗ꯭ꯔꯕ ꯑꯩꯁꯦ꯫ ꯇꯥꯃꯣ, ꯑꯩ ꯄꯨꯟꯁꯤ ꯆꯨꯞꯄꯒꯤ ꯇꯥꯃꯣꯒꯤ ꯂꯃꯟ ꯇꯣꯟꯁꯤꯟꯗꯨꯅ ꯂꯩꯍꯧꯔꯅꯤ꯫ ꯑꯌꯤꯡꯕꯤ꯫ ꯇꯥꯃꯣꯒꯤ ꯃꯃꯜ ꯌꯥꯝꯂꯕ ꯄꯥꯎꯇꯥꯛ ꯀꯌꯥꯅ ꯑꯩꯕꯨ ꯊꯧꯅꯥ ꯍꯥꯞꯄꯤꯈꯤ, ꯍꯤꯡꯅꯤꯡꯕ ꯐꯥꯎꯍꯟꯈꯤ꯫ ꯑꯌꯤꯡꯕꯤ, ꯑꯩꯅ ꯅꯪꯒꯤ ꯅꯐꯝꯗ ꯍꯥꯏꯈꯤꯕ ꯋꯥꯍꯩ ꯈꯨꯗꯤꯡ ꯑꯩꯒꯤ ꯑꯄꯥꯝꯕ ꯐꯪꯅꯅꯕ ꯅꯠꯇꯦ꯫ ꯃꯤꯀꯨꯞ ꯈꯔꯇꯪꯒꯤ ꯅꯪꯕꯨ ꯅꯨꯡꯁꯤꯔꯨꯕꯁꯨ ꯅꯠꯇꯦ꯫ ꯇꯥꯃꯣ꯫ ꯑꯩ ꯄꯨꯟꯁꯤꯒꯤ ꯅꯪꯕꯨ ꯃꯇꯦꯡ ꯄꯥꯡꯒꯦ ꯍꯥꯏꯅ ꯂꯦꯞꯈ꯭ꯔꯦ꯫ ꯅꯪ ꯁꯤꯗ ꯀꯔꯤ ꯈꯜꯂꯤ? ꯇꯥꯃꯣ, ꯑꯗꯨꯃꯥꯏꯅ ꯇꯥꯛꯄꯤꯒꯅꯨ꯫ ꯑꯩꯕꯨ ꯃꯤꯅꯨꯡꯁꯤ ꯈꯪꯗꯕꯤ, ꯊꯃꯣꯏ ꯀꯟꯕꯤꯁꯨ ꯇꯥꯍꯟꯕꯤꯅꯨ꯫ ꯇꯥꯃꯣꯒꯤ ꯈꯣꯡꯐꯝꯗꯣ ꯍꯟꯗꯣꯛꯄꯤꯌꯨ꯫ ꯑꯌꯤꯡꯕꯤ, ꯑꯩ ꯇꯁꯦꯡꯅ ꯅꯪꯒꯤ ꯄꯨꯟꯁꯤꯗꯣ ꯅꯨꯡꯁꯤ꯫ ꯑꯩꯒꯤ ꯄꯨꯟꯁꯤ ꯈꯣꯡꯆꯠꯁꯤꯁꯨ ꯅꯍꯥꯛꯀꯨꯝꯅ ꯅꯥꯏꯇꯣꯝ ꯇꯥꯔꯕ ꯄꯨꯟꯁꯤꯅꯤ꯫ ꯅꯪꯅ ꯈꯪꯂꯤꯕꯗꯨꯃꯉꯥꯏ꯫ ꯇꯥꯃꯣ꯫ ꯅꯪꯅ ꯑꯩꯕꯨ ꯅꯨꯡꯁꯤꯕꯤꯔꯕꯗꯤ ꯑꯩꯈꯣꯏ ꯑꯅꯤ ꯑꯅꯧꯕ ꯄꯨꯟꯁꯤ ꯈꯣꯡꯆꯠ ꯑꯃꯗ ꯄꯨꯟꯅ ꯆꯠꯃꯤꯟꯅꯕꯗ ꯀꯔꯤꯁꯨ ꯀꯥꯏꯔꯣꯏꯗ꯭ꯔꯥ ꯍꯥꯏꯅ ꯈꯜꯂꯤ꯫ ꯇꯥꯃꯣ, ꯃꯃꯥ ꯅꯧꯅ ꯀꯥꯏꯅꯍꯧꯔꯕ ꯇꯥꯃꯣꯒꯤ ꯑꯉꯥꯡꯗꯨꯕꯨꯗꯤ ꯅꯨꯡꯁꯤꯕꯤꯗꯕ꯭ꯔꯥ? ꯅꯨꯡꯁꯤ꯫ ꯃꯃꯥꯒꯤ ꯃꯤꯅꯨꯡꯁꯤ ꯐꯪꯗ꯭ꯔꯕ ꯑꯩꯒꯤ ꯏꯆꯥꯁꯤꯡ ꯑꯗꯨꯕꯨꯁꯨ ꯅꯪꯅ ꯃꯃꯥ ꯁꯛꯅ ꯅꯥꯀꯣꯟꯕꯤꯕꯗꯤ ꯀꯔꯤ ꯀꯥꯏ? ꯇꯥꯃꯣ꯫ ꯅꯪ ꯏꯆꯥꯁꯤꯡꯒꯤ ꯃꯃꯥ ꯑꯣꯏꯕꯤꯌꯨ꯫ ꯑꯩꯒꯤ ꯈꯟꯗ꯭ꯔꯒꯁꯨ ꯄꯤꯛꯂꯤꯕ ꯏꯆꯥꯁꯤꯡꯒꯤ ꯈꯜꯂꯒ ꯑꯩꯅ ꯍꯥꯏꯖꯕꯁꯦ ꯑꯃꯨꯛꯇꯗꯤ ꯅꯪ ꯌꯥꯕꯤꯌꯨ꯫ ꯇꯥꯃꯣ, ꯅꯪꯗꯤ ꯑꯩꯒꯤ ꯑꯉꯥꯡꯁꯤꯒꯤ ꯃꯄꯥ ꯑꯣꯏꯕꯤꯕꯗꯤ ꯉꯝꯕꯤꯒꯗ꯭ꯔꯥ? ꯀꯔꯤꯅꯣ? ꯍꯥ? ꯅꯪ ꯍꯥꯏꯔꯤꯕꯗꯨꯕꯨ ꯑꯌꯥꯡꯕꯤ? ꯅꯪꯒꯤ ꯅꯆꯥꯁꯨ ꯑꯩꯒꯤ ꯏꯆꯥ ꯅꯠꯇ꯭ꯔꯣ? ꯇꯥꯃꯣ꯫ ꯂꯩꯁꯅꯥꯕꯨ ꯑꯩꯅ ꯃꯤꯇꯣꯞꯀꯨꯝ ꯈꯜꯂꯕꯗꯤ ꯉꯁꯤ ꯑꯩꯅ ꯃꯥꯒꯤꯗꯃꯛꯇ ꯍꯣꯠꯅꯔꯤꯕꯁꯤꯡ ꯃꯌꯥꯝ ꯑꯁꯤꯕꯨ ꯍꯣꯠꯅꯔꯝꯈꯤꯒꯗ꯭ꯔꯣ? ꯂꯩꯁꯅꯥꯁꯨ ꯌꯥꯎꯅ ꯑꯩꯈꯣꯏ ꯄꯨꯟꯅ ꯂꯩꯃꯤꯟꯅꯒꯗꯕꯅꯤ꯫ ꯇꯥꯃꯣ꯫ ꯁꯦ, ꯌꯦꯡꯉꯨ꯫ ꯃꯥꯒꯤ ꯁ꯭ꯀꯨꯜꯒꯤ ꯇꯣꯜꯂꯝꯕ ꯇ꯭ꯌꯨꯁꯟ ꯐꯤ ꯑꯩꯅ ꯄꯨꯝꯅꯃꯛ ꯂꯣꯏꯅ ꯁꯤꯟꯗꯣꯛꯂꯨꯔꯕꯅꯤ꯫ ꯍꯥ? ꯔꯤꯁꯤꯞꯁꯤ ꯂꯧꯁꯤꯜꯂꯨ꯫ ꯁꯤ꯫ ꯇꯥꯃꯣ, ꯑꯩꯒꯤ ꯄꯨꯟꯁꯤꯁꯤꯗ ꯑꯄꯥꯝꯕ ꯀꯜꯂꯛꯄ ꯃꯤꯍꯧꯕ ꯑꯃꯠꯇ ꯂꯩꯇꯦ꯫ ꯑꯩꯅ ꯉꯁꯤ ꯍꯤꯡꯂꯤꯕꯁꯤ ꯏꯆꯥꯁꯤꯒꯤꯗꯃꯛꯅꯤ꯫ ꯇꯥꯃꯣꯅ ꯊꯃꯣꯏ ꯁꯦꯡꯅ ꯏꯃꯥ ꯏꯆꯥꯕꯨ ꯂꯨꯅ ꯆꯥꯟꯅ ꯇꯧꯕꯤꯒꯅꯤ ꯍꯥꯏꯔꯕꯗꯤ, ꯑꯩ ꯇꯥꯃꯣꯒꯤ ꯄꯤꯛꯂꯤꯕ ꯏꯆꯥꯁꯤꯡ ꯑꯗꯨꯒꯤꯁꯨ ꯃꯃꯥ ꯑꯣꯏꯕ ꯉꯝꯒꯅꯤ꯫ ꯑꯌꯤꯡꯕꯤ꯫ ꯇꯥꯃꯣ, ꯀꯔꯤꯒꯨꯝꯕ ꯃꯇꯝꯗ ꯈꯨꯟꯅꯥꯏꯒꯤ ꯃꯤꯅꯣꯛ ꯃꯩꯁꯥ, ꯆꯤꯔꯣꯜ ꯀꯌꯥ ꯇꯥꯔꯒ ꯏꯃꯥ ꯏꯆꯥꯕꯨꯗꯤ ꯃꯤꯔꯥꯏꯒꯦ ꯈꯟꯕꯤꯔꯛꯀꯅꯨꯀꯣ꯫ ꯑꯌꯤꯡꯕꯤ, ꯑꯩꯕꯨ ꯊꯥꯖꯧ꯫ ꯄ꯭ꯔꯣꯃꯤꯁ꯫ ꯑꯩ ꯅꯃꯥ ꯅꯆꯥꯒꯤꯗꯃꯛ ꯄꯨꯟꯁꯤ ꯆꯨꯞꯄ ꯂꯦꯞꯀꯅꯤ꯫ ꯇꯥꯃꯣ꯫ ꯑꯩꯕꯨ ꯊꯥꯖꯧ꯫ ꯇꯥꯃꯣ! ꯇꯥꯃꯣ ꯂꯩꯇꯕ꯭ꯔꯣ? ꯂꯩꯌꯦ, ꯂꯩꯌꯦ꯫ ꯊꯣꯔꯛꯑꯦ꯫ ꯍꯥꯏ, ꯅꯤꯡꯊꯦꯝ꯫ ꯇꯥꯃꯣ꯫ ꯀꯥꯈꯠꯂꯣ꯫ ꯍꯩ, ꯌꯥꯅꯤ, ꯌꯥꯅꯤ, ꯈꯣꯡꯎꯞꯇꯨ ꯌꯥꯎꯖꯁꯅꯨ꯫ ꯏꯪꯕꯁꯤꯗ ꯌꯥꯅꯤ꯫ ꯀꯗꯥꯏꯗꯒꯤ, ꯀꯗꯥꯏꯗꯒꯤ? ꯅꯨꯡꯉꯥꯏꯇꯦꯗ, ꯇꯥꯃꯣ꯫ ꯌꯥꯎꯖꯁꯅꯨ ꯍꯥꯏꯔꯒ꯫ ꯉꯥꯏꯈꯣ꯫ ꯅꯠꯇꯦ, ꯅꯪꯕꯨ ꯀꯔꯤ ꯂꯩꯒꯦ? ꯀꯔꯤ ꯇꯥꯟꯅꯁꯦꯕ? ꯔꯤꯇꯦꯅꯤꯡ ꯋꯥꯜꯒꯤ ꯊꯕꯛꯇꯨꯒꯤ ꯃꯇꯥꯡꯗꯅꯤ꯫ ꯊꯕꯛꯇꯨꯕꯨ ꯀꯃꯥꯏꯅ ꯇꯧꯈ꯭ꯔꯒꯦ, ꯇꯥꯃꯣ? ꯄ꯭ꯔꯣꯁꯦꯁ ꯂꯣꯏꯁꯤꯜꯂꯦ꯫ ꯋꯥꯔꯛ ꯑꯣꯔꯗꯔ ꯅꯝꯒꯗꯕ ꯉꯥꯏꯔꯕꯅꯤ꯫ ꯑꯁ, ꯇꯥꯃꯣ, ꯊꯕꯛꯇꯨ ꯌꯥꯔꯗꯤ ꯑꯣꯟꯊꯣꯛꯅ ꯅꯨꯡꯉꯥꯏꯈ꯭ꯔꯅꯤꯗ꯫ ꯑꯩꯅ ꯇꯧꯕ ꯊꯕꯛꯄꯨ ꯁꯣꯏ ꯍꯥꯏꯕ꯭ꯔꯣ? ꯑꯩꯈꯣꯏꯒꯤ ꯃꯟꯇ꯭ꯔꯤꯁꯦ ꯍꯦꯛ ꯂꯩꯔꯤꯈꯩꯗꯤꯅꯦ꯫ ꯑꯗꯨꯕꯨꯗꯤ ꯅꯅꯥꯎꯁꯨ ꯈꯪꯉꯤꯗ, ꯇꯥꯃꯣ꯫ ꯍꯩ, ꯀꯩꯅꯣ ꯅꯪꯅ ꯑꯗꯨꯛ ꯃꯨꯟꯅ ꯌꯦꯡꯂꯤꯗꯨꯕꯣ? ꯅꯇꯩꯃꯁꯤꯕꯨ ꯃꯁꯛ ꯈꯪꯗ꯭ꯔꯕꯣ? ꯍꯣꯏꯅꯦ ꯇꯥꯃꯣ, ꯅꯍꯥꯟꯗꯤ ꯅꯨꯃꯤꯗꯥꯡ ꯑꯣꯏꯕꯗꯨꯗ ꯃꯨꯟꯅ ꯌꯦꯡꯍꯧꯗ꯭ꯔꯦ꯫ ꯑꯁ, ꯐꯖꯩꯌꯦ ꯏꯇꯩꯃꯁꯤꯗꯤ꯫ ꯑꯗꯨꯕꯨꯗꯤ ꯑꯩꯈꯣꯏ ꯇꯥꯃꯣꯅ ꯈꯟꯕꯅꯦꯗꯅ, ꯁꯣꯏꯕ ꯍꯧꯅꯗꯦ ꯍꯥꯏꯕ꯫ ꯑꯗꯨꯒ ꯇꯥꯃꯣ, ꯉꯔꯥꯡꯗꯤ ꯑꯣꯐꯤꯁꯇ ꯀꯩ ꯀꯩꯅꯣ ꯌꯥꯝ ꯉꯥꯡꯅꯈ꯭ꯔꯕꯅꯤ꯫ ꯀꯔꯤꯅꯣ ꯑꯣꯐꯤꯁꯇꯕꯨ ꯍꯥꯏꯅꯔꯤꯕꯣ ꯇꯥꯃꯣ, ꯇꯥꯒꯦꯅꯦ? ꯏꯇꯩꯃꯒꯤ ꯃꯔꯝꯗꯅꯦꯗꯅ꯫ ꯑꯩꯈꯣꯏꯒꯤ MOꯗꯨꯅꯁꯨ ꯏꯇꯩꯃꯁꯦ ꯊꯥꯒꯠꯈꯤꯕꯁꯤꯅ, ꯊꯥꯒꯠꯈꯤꯕꯁꯤꯅ꯫ ꯅꯣꯏꯗꯤ ꯑꯩꯒꯤ ꯃꯔꯝꯗ ꯌꯥꯝ ꯉꯥꯡꯅꯔꯤ ꯖꯥꯠ ꯑꯣꯏꯔꯦꯀꯣ꯫ ꯑꯗꯣ ꯅꯣꯡꯃꯇꯪꯁꯨ ꯄꯥꯔꯇꯤꯗ ꯄꯨꯔꯛꯑꯣ ꯇꯥꯃꯣ, ꯁꯛ ꯈꯪꯅꯍꯟꯁꯦꯕ ꯃꯌꯥꯝꯒ꯫ ꯃꯇꯥꯡ ꯆꯥꯕ ꯑꯃꯗ ꯍꯦꯛ ꯄꯨꯔꯛꯄ ꯍꯥꯏꯕꯗꯨꯅꯤ ꯀꯩꯅꯣ꯫ ꯍꯣꯏ ꯇꯥꯃꯣ꯫ ꯑꯩꯒꯤ ꯋꯥꯈꯜꯗꯗꯤ ꯃꯆꯥ ꯂꯩꯇꯕ ꯅꯨꯄꯤ ꯈꯜꯂꯒ ꯄꯨꯔꯛꯄ ꯍꯥꯏꯕꯁꯦ ꯈ꯭ꯋꯥꯏꯗꯒꯤ ꯐꯔꯕꯅꯤ ꯇꯥꯃꯣ꯫ ꯍꯥ? ꯃꯆꯥ ꯂꯩꯕ ꯅꯠꯇ꯭ꯔꯒ ꯃꯆꯥ ꯆꯦꯜꯂꯛꯄ ꯅꯨꯄꯤ ꯄꯨꯔꯛꯄ ꯍꯥꯏꯕꯁꯦ ꯇꯧꯍꯩꯕ ꯖꯥꯠ ꯅꯠꯇꯦ ꯍꯥꯏꯕ ꯇꯥꯃꯣ꯫ ꯀꯔꯤ ꯇꯧꯏ ꯍꯥꯏꯒꯦꯕ? ꯅꯨꯄꯤ ꯍꯥꯏꯕꯁꯤꯗꯤ ꯅꯨꯄꯤꯅꯦꯗꯅ ꯇꯥꯃꯣ꯫ ꯍꯥ? ꯃꯥꯅ ꯆꯦꯜꯂꯛꯂꯤꯕ ꯃꯆꯥꯗꯨꯒ ꯍꯥꯟꯅ ꯂꯩꯔꯝꯂꯤꯕ ꯑꯉꯥꯡꯗꯨꯒꯗꯤ ꯃꯥꯟꯅꯅ ꯍꯦꯛꯇ ꯌꯦꯡꯕ ꯉꯝꯗꯦ ꯍꯥꯏꯕ꯫ ꯁꯤꯔꯕ ꯃꯇꯝꯗ ꯃꯥꯅ ꯈꯟꯗꯣꯏꯁꯦ ꯃꯆꯥꯗꯨ ꯈꯛꯇꯪꯒꯤ ꯋꯥꯈꯜꯅꯤ꯫ ꯅꯤꯡꯊꯦꯝ, ꯑꯗꯨꯕꯨꯗꯤ ꯅꯨꯄꯤ ꯅꯨꯄꯤꯒꯤ ꯃꯈꯥꯁꯨ ꯌꯥꯝ ꯄꯣꯜꯂꯤꯗ꯫ ꯇꯥꯃꯣ, ꯃꯗꯨ ꯄꯪꯍꯥꯏ ꯍꯥꯏꯕꯒꯤ ꯋꯥꯅꯤꯗ꯫ ꯊꯕꯛ ꯑꯣꯏꯅ ꯂꯥꯛꯑꯀꯥꯟꯗꯗꯤ ꯍꯦꯛꯇ ꯌꯥꯗꯦ ꯍꯥꯏꯕ꯫ ꯇꯥꯃꯣ, ꯄꯨꯡꯁꯤꯗꯤ ꯌꯥꯗ꯭ꯔꯦ꯫ ꯑꯩ ꯆꯠꯅꯕ ꯇꯧꯔꯒꯦ꯫ ꯑꯗꯨꯗꯤ ꯑꯩ ꯁꯨꯝ ꯂꯩꯍꯧꯔꯒꯦꯀꯣ꯫ ꯍꯣꯏ, ꯍꯣꯏ, ꯇꯥꯃꯣ꯫ ꯍꯧꯖꯤꯛ ꯅꯤꯡꯊꯦꯝꯅ ꯍꯥꯏꯔꯝꯂꯤꯕꯁꯤꯡꯗꯨꯕꯨ ꯃꯗꯨꯕꯨ ꯆꯨꯝꯂꯤꯗ꯭ꯔꯅꯦ? ꯃꯈꯣꯏꯗꯤ ꯑꯏꯪꯕꯤꯒꯤ ꯑꯉꯥꯡ ꯑꯃ ꯆꯦꯜꯂꯛꯏ ꯍꯥꯏꯕꯁꯤ ꯈꯪꯅꯔꯝꯗ꯭ꯔꯤ ꯖꯥꯠ ꯑꯣꯏꯔꯦ꯫ ꯇꯥꯃꯣ, ꯀꯅꯥꯅꯣ ꯍꯧꯖꯤꯛ ꯂꯥꯛꯑꯝꯕꯗꯨꯕꯣ? ꯃꯥꯁꯨ ꯊꯤꯀꯥꯗꯥꯔꯅꯤ꯫ ꯊꯕꯛ ꯑꯃꯒꯤ ꯃꯇꯥꯡꯗ ꯁꯨꯝ ꯍꯪꯕ ꯂꯥꯛꯂꯝꯕꯅꯤ꯫ ꯀꯩꯗꯧꯔꯦ? ꯀꯩꯁꯨ ꯇꯧꯗꯦ꯫ ꯆꯨꯝꯅ ꯁꯨꯝ ꯍꯪꯕꯅꯤꯗ꯫ ꯅꯪꯒꯤꯁꯤ ꯃꯔꯝ ꯑꯃ ꯂꯩꯔꯝꯒꯗꯧ ꯃꯥꯜꯂꯤ꯫ ꯉꯥꯏꯈꯣ, ꯑꯩꯈꯣꯏ ꯑꯅꯤ ꯍꯧꯖꯤꯛ ꯁꯥꯟꯅꯕ ꯋꯥꯔꯤꯗꯨꯕꯨ ꯇꯥꯍꯧꯕ꯭ꯔꯣ? ꯇꯥꯍꯧꯗꯦꯗ, ꯇꯥꯃꯣ꯫ ꯀꯔꯤꯒꯤꯅꯣ ꯑꯩꯈꯣꯏꯗ ꯂꯥꯛꯄ ꯃꯤꯁꯤꯡꯁꯤꯅ ꯑꯩꯕꯨ ꯑꯁꯨꯛ ꯃꯨꯟꯅ ꯃꯨꯟꯅ ꯌꯦꯡꯉꯤꯁꯤꯕꯣ? ꯀꯔꯤꯒꯤ ꯑꯣꯏꯔꯝꯗꯧ ꯃꯥꯜꯂꯤ? ꯑꯩꯗꯤ ꯈꯪꯉꯦ꯫ ꯑꯗꯣ, ꯀꯔꯤꯒꯤꯅꯣ ꯍꯥꯏꯔꯛꯑꯣꯕ꯫ ꯅꯪꯗꯤ ꯂꯥꯏꯔꯦꯝꯕꯤꯗꯧꯅ ꯍꯦꯛ ꯐꯖꯔꯦ꯫ ꯏꯁ꯫ ꯑꯎꯕ ꯀꯅꯥꯅ ꯅꯪꯕꯨ ꯌꯦꯡꯅꯤꯡꯗꯕ ꯌꯥꯎꯒꯗꯒꯦ? ꯌꯥꯔꯦ ꯏꯕꯨꯡꯉꯣ, ꯃꯥꯒꯤꯗꯤ ꯁꯤ ꯉꯥꯛꯇꯅꯤ꯫ ꯑꯗꯣ ꯇꯥꯃꯣ, ꯉꯁꯤ ꯑꯣꯐꯤꯁ ꯆꯠꯇꯧꯔꯤ ꯅꯠꯇ꯭ꯔꯣ? ꯆꯠꯇꯣꯏꯅꯦ꯫ ꯑꯗꯣ ꯇꯥꯃꯣ, ꯂꯩꯁꯅꯥꯒꯤ ꯕꯣꯏꯒ ꯀꯣꯂꯣꯝꯒ ꯂꯣꯏꯊꯣꯛꯈ꯭ꯔꯦ ꯍꯥꯏ꯫ ꯑꯣ꯫ ꯈꯔ ꯑꯝꯇ ꯂꯩꯕꯤꯔꯛꯑꯣ꯫ ꯕꯨꯡꯉꯣꯒ ꯊꯣꯏꯆꯥꯒꯗꯤ? ꯃꯣꯏꯒꯤꯗꯤ ꯈꯪꯗꯦ, ꯑꯩꯉꯣꯟꯗꯁꯨ ꯍꯥꯏꯔꯛꯇꯦ꯫ ꯂꯩꯔꯝꯈꯤꯗꯧ ꯃꯥꯜꯂꯦ꯫ ꯑꯁ, ꯑꯌꯤꯡꯕꯤ, ꯅꯪꯅ ꯍꯪꯗ꯭ꯔꯗꯤ ꯀꯗꯥꯏꯗꯒꯤ ꯍꯥꯏꯅꯤꯒꯦ? ꯑꯁ, ꯅꯪꯁꯤꯗꯤ ꯑꯩꯅ ꯈꯟꯕꯒ, ꯑꯁ, ꯑꯣꯟꯊꯣꯛꯅ ꯈꯦꯠꯅꯒꯗꯧꯔꯤ꯫ ꯌꯥꯔꯦ꯫ ꯑꯩ ꯑꯃꯨꯛꯇ ꯏꯔꯨꯖꯅꯕ ꯇꯧꯔꯨꯈꯤꯒꯦ꯫ ꯂꯩꯁꯅꯥ, ꯅꯪꯕꯨ ꯇꯨꯝꯅꯤꯡꯗ꯭ꯔꯤꯕꯣ? ꯊꯦꯡꯈ꯭ꯔꯦꯁꯦ, ꯇꯨꯝꯅꯕ ꯇꯧꯔꯣꯗꯅ꯫ ꯁꯦ, ꯍꯌꯦꯡ ꯑꯃꯨꯛ ꯉꯟꯇꯥ ꯍꯧꯔꯒ ꯄꯥꯔꯣꯕ꯫ ꯇꯨꯝꯅꯤꯡꯗ꯭ꯔꯤꯌꯦ, ꯃꯃꯥ꯫ ꯁꯤ ꯈꯛꯇꯪ ꯂꯣꯏꯔꯒ ꯇꯨꯝꯂꯒꯦ꯫ ꯃꯃꯥ, ꯑꯩ ꯀꯩꯅꯣꯝꯃ ꯍꯪꯒꯦꯅꯦ꯫ ꯀꯔꯤ ꯍꯪꯒꯦ ꯍꯥꯏꯅꯣ? ꯑꯩꯈꯣꯏ ꯄꯥꯕꯨꯡꯅ ꯑꯩ ꯍꯦꯛ ꯎꯕꯒ ꯄꯨꯡꯁꯥꯎꯗ ꯁꯥꯎꯔꯤꯁꯦ ꯀꯩꯒꯤꯅꯣ, ꯃꯃꯥ? ꯑꯦ, ꯅꯪ ꯄꯥꯕꯨꯡꯅꯗꯤ ꯏꯆꯥꯕꯨ ꯀꯔꯤꯒꯤ ꯁꯥꯎꯗꯣꯏꯕ? ꯁꯥꯎꯔꯝꯃꯣꯏꯗ꯫ ꯄꯥꯕꯨꯡꯗꯤ ꯃꯤ ꯂꯥꯛꯄ ꯃꯇꯝꯗꯁꯨ ꯑꯩꯕꯨ ꯃꯄꯥꯟ ꯊꯣꯛꯂꯛꯀꯅꯨ ꯍꯦꯛꯇ ꯍꯥꯏ꯫ ꯀꯔꯤ? ꯃꯃꯥ, ꯅꯍꯥꯟꯁꯨ ꯑꯩꯅ ꯃꯤ ꯂꯩ ꯈꯪꯗꯕꯅ ꯊꯣꯛꯂꯨꯕꯗ ꯃꯤ ꯍꯟꯈ꯭ꯔꯒ ꯑꯩꯕꯨ ꯐꯨꯔꯤꯅꯤꯅꯦ꯫ ꯀꯔꯤ ꯍꯥꯏꯕ? ꯑꯩꯈꯣꯏ ꯄꯥꯕꯨꯡꯁꯦ ꯑꯩꯗꯤ ꯌꯥꯝ ꯀꯤꯖꯩꯉꯣ, ꯃꯃꯥ꯫ ꯀꯌꯥꯝ ꯀꯟꯅ ꯐꯨꯔꯛꯏꯅꯣ ꯃꯤ? ꯆꯩꯅ ꯅꯪꯒꯟꯗ ꯀꯟꯅ ꯀꯟꯅ ꯊꯥꯔꯤꯅꯤꯅꯦ꯫ ꯀꯗꯥꯏ, ꯀꯗꯥꯏ ꯏꯆꯥꯒꯤ ꯅꯪꯒꯟꯁꯤꯗ ꯊꯥꯔꯛꯏꯕ? ꯃꯃꯥ, ꯄꯥꯏꯔꯛꯀꯅꯣꯕ꯫ ꯁꯦ, ꯁꯦ꯫ ꯅꯥꯛꯑꯦꯕ꯫ ꯁꯦ, ꯐꯨꯔꯤꯠꯁꯦ ꯍꯥꯏꯒꯠꯂꯒ ꯃꯃꯥ ꯑꯃꯨꯛꯇ ꯌꯦꯡꯒꯦꯁꯦ꯫ ꯃꯃꯥ, ꯇꯞꯅ ꯇꯧꯀꯣ꯫ ꯏꯁ! ꯑꯩꯒꯣ꯫ ꯀꯩꯅꯣ? ꯆꯩꯔꯝ ꯃꯌꯥꯝꯁꯤꯗꯤ꯫ ꯅꯠꯇꯦ, ꯅꯪꯕꯨ ꯅꯆꯤꯟ ꯄꯥꯟꯗ꯭ꯔꯥ ꯍꯥꯏꯕ? ꯃꯃꯥꯗ ꯅꯍꯥꯟꯅ ꯍꯥꯏꯔꯛꯄ ꯌꯥꯗ꯭ꯔꯣꯏꯕ ꯅꯪꯕꯣ? ꯑꯩꯅ ꯃꯃꯥꯗ ꯍꯥꯏꯗꯣꯛꯂꯗꯤ ꯕꯕꯥꯒ ꯃꯃꯥꯒ ꯑꯃꯨꯛ ꯈꯠꯅꯔꯅꯤ꯫ ꯀꯔꯤ ꯍꯥꯏꯕ? ꯑꯗꯨꯒ ꯃꯃꯥꯗꯁꯨ ꯑꯃꯨꯛ ꯕꯕꯥꯅ ꯐꯨꯕꯤꯔꯅꯤ꯫ ꯂꯩꯁꯅꯥ꯫ ꯉꯔꯥꯡꯁꯨ ꯕꯕꯥꯅ ꯃꯃꯥꯗ ꯐꯨꯕꯗꯣ ꯑꯩ ꯌꯥꯝ ꯅꯨꯡꯉꯥꯏꯇꯤꯌꯦ꯫ ꯑꯉꯥꯡꯗꯕꯨ ꯁꯨꯃꯥꯏꯅ ꯐꯨꯕ ꯍꯧꯅꯕ꯭ꯔꯣ? ꯍꯣꯔꯦꯟ ꯍꯜꯂꯛꯄꯗ ꯃꯃꯥ ꯍꯪꯒꯦ꯫ ꯃꯥꯅ ꯏꯆꯥꯕꯨ ꯄꯪꯐꯨ ꯐꯨꯕ ꯌꯥꯕ꯭ꯔꯥꯕ? ꯃꯃꯥ, ꯍꯪꯉꯨꯔꯅꯨꯕ꯫ ꯃꯃꯥ, ꯑꯩ ꯀꯩꯁꯨ ꯅꯥꯗꯦꯕ꯫ ꯑꯩ ꯀꯩꯁꯨ ꯅꯥꯗ꯭ꯔꯦꯕ, ꯃꯃꯥ꯫ ꯀꯞꯀꯅꯨꯁꯦ, ꯃꯃꯥ꯫ ꯀꯞꯀꯅꯣꯕ꯫ ꯁꯦ, ꯃꯃꯥꯒꯤ ꯊꯣꯏꯕꯤ꯫ ꯀꯞꯀꯅꯨ꯫ ꯏꯆꯥꯒꯤ ꯇꯅꯧꯕ ꯍꯛꯆꯥꯡꯗ ꯇꯥꯔꯤꯕ ꯆꯩꯐꯝꯁꯤꯡꯁꯤ ꯎꯔꯨꯕꯗ ꯃꯃꯥꯒꯤ ꯄꯤꯁꯦ ꯇꯥꯔꯛꯀꯅꯨ ꯌꯥꯗ꯭ꯔꯦ꯫ ꯅꯪꯅ ꯑꯩꯒꯤ ꯏꯆꯥ ꯑꯣꯏꯔꯨꯕꯅ ꯉꯁꯤꯗꯤ ꯏꯆꯥꯕꯨ ꯑꯋꯥꯐꯝꯗ ꯇꯥꯍꯜꯂꯦ꯫ ꯃꯃꯥ, ꯄꯥꯕꯨꯡ ꯍꯜꯂꯛꯑꯦ꯫ ꯇꯣꯛꯑꯁꯦ, ꯀꯞꯄꯅꯣꯕ꯫ ꯁꯦ꯫ ꯑꯦ, ꯀꯩꯗꯧꯔꯦ? ꯅꯃꯥ ꯅꯆꯥ ꯑꯅꯤ ꯀꯩꯗꯧꯔꯒꯦ ꯍꯥꯏꯕꯅꯦ? ꯀꯩꯁꯨ ꯇꯧꯗꯦ꯫ ꯇꯥꯃꯣ ꯍꯜꯂꯛꯄ ꯉꯥꯏꯖꯔꯝꯕꯅꯦ꯫ ꯑꯦ, ꯑꯩꯕꯨ ꯉꯥꯏꯔꯝꯂꯤꯕ? ꯀꯌꯥꯝ ꯃꯆꯤꯟ ꯊꯤꯔꯤꯕ ꯅꯨꯄꯤꯅꯣ ꯃꯁꯦ? ꯅꯆꯥ ꯂꯥꯏꯔꯤꯛ ꯇꯥꯛꯂꯝꯃꯤꯕ ꯅꯠꯇ꯭ꯔꯣ? ꯍꯦ, ꯑꯉꯥꯡꯁꯤꯡꯗꯤ? ꯑꯉꯥꯡꯁꯤꯡꯗꯤ ꯇꯨꯝꯅꯈ꯭ꯔꯦ꯫ ꯑꯇꯣꯝꯕꯤ ꯍꯥꯏꯕ ꯅꯈꯣꯏꯁꯦ ꯑꯉꯛꯄꯅꯤ ꯁꯤꯗ꯫ ꯑꯄꯣꯛꯄ ꯃꯆꯥꯕꯨꯅ ꯂꯥꯏꯔꯤꯛ ꯇꯥꯛꯇꯨꯅ ꯊꯝꯂꯒ ꯅꯪꯅ ꯄꯣꯛꯇꯦ ꯍꯥꯏꯗꯨꯅ ꯑꯉꯥꯡ ꯑꯇꯩꯕꯨꯅ ꯇꯨꯝꯍꯟꯈ꯭ꯔꯦ ꯅꯠꯇ꯭ꯔꯣ? ꯍꯥ? ꯑꯦ, ꯀꯔꯤꯒꯤꯅꯣ? ꯀꯔꯤꯒꯤꯅꯣ ꯅꯪꯅ ꯏꯆꯥ ꯃꯤꯆꯥ ꯌꯣꯡꯂꯩ ꯃꯤꯂꯩ ꯑꯁꯨꯛ ꯌꯥꯝ ꯈꯥꯏꯔꯤꯁꯤ ꯀꯔꯤꯒꯤꯅꯣ? ꯇꯥꯃꯣ, ꯑꯗꯨꯃꯥꯏꯅ ꯇꯥꯛꯄꯤꯒꯅꯨ꯫ ꯑꯩ ꯑꯗꯨꯒꯨꯝꯕ ꯋꯥꯈꯟꯗꯣ ꯅꯣꯡꯇ ꯈꯟꯈꯤꯕ ꯂꯩꯇꯦꯀꯣ꯫ ꯀꯔꯤ? ꯑꯗꯨꯝꯅ ꯈꯟꯈꯤꯕ ꯂꯩꯇꯦꯀꯣ ꯀꯥꯏ? ꯅꯪ ꯅꯆꯤꯟ ꯑꯗꯨ ꯌꯥꯝ ꯊꯤꯔꯤꯁꯦ ꯀꯩꯅꯣ? ꯅꯆꯤꯟ ꯑꯗꯨ ꯌꯥꯝ ꯊꯤꯔꯤꯁꯦ ꯀꯩꯅꯣ, ꯍꯥ? ꯄꯥꯕꯨꯡ! ꯄꯥꯕꯨꯡ! ꯃꯃꯥꯕꯨ ꯐꯨꯕꯤꯒꯅꯨ! ꯍꯦ! ꯃꯃꯥꯕꯨ ꯐꯨꯕꯤꯒꯅꯨ, ꯄꯥꯕꯨꯡ! ꯅꯃꯥꯁꯦ ꯑꯩꯅ ꯐꯨꯔꯦ, ꯅꯪ ꯀꯩꯗꯧꯒꯦ ꯍꯥꯏꯔꯤꯅꯣ? ꯅꯪ ꯑꯃꯨꯛꯁꯨ ꯀꯔꯤꯅꯣ? ꯀꯔꯤꯒꯤꯅꯣ ꯅꯪꯅ ꯇꯧꯔꯤꯕꯁꯤꯕꯣ? ꯃꯤ ꯎꯁꯤꯠꯇꯕ꯫ ꯑꯩꯒꯤ ꯀꯔꯤ ꯏꯔꯥꯜꯅꯣ? ꯄꯥꯕꯨꯡ, ꯃꯃꯥꯁꯦ ꯏ ꯊꯣꯛꯂꯦꯕ꯫ ꯑꯦ, ꯑꯉꯥꯡ! ꯁꯦ, ꯐꯨꯕꯤꯒꯅꯨ꯫ ꯀꯔꯤꯒꯤꯅꯣ ꯅꯪꯅ ꯑꯩꯉꯣꯟꯗ ꯄꯥꯕꯨꯡ, ꯄꯥꯕꯨꯡ ꯀꯧꯔꯤꯁꯦ? ꯍꯥ? ꯑꯩꯁꯦ ꯅꯪꯒꯤ ꯁꯤꯈꯤꯕ ꯅꯄꯥꯗꯨ ꯑꯣꯏꯅ ꯎꯔꯨꯔꯕ꯭ꯔꯣ? ꯑꯩꯅ ꯅꯪꯉꯣꯟꯗ ꯀꯌꯥꯔꯛ ꯀꯧꯔꯛꯀꯅꯨ, ꯀꯧꯔꯛꯀꯅꯨ ꯍꯥꯏꯈ꯭ꯔꯕ ꯅꯠꯇ꯭ꯔꯣ? ꯃꯁꯤꯒꯤ ꯃꯆꯤꯟ, ꯃꯆꯤꯟ, ꯑꯌꯣ, ꯑꯌꯣ, ꯂꯩꯁꯅꯥ, ꯂꯩꯁꯅꯥ꯫ ꯀꯧꯈꯤꯗ꯭ꯔꯕ ꯅꯪ? ꯑꯩ ꯑꯃꯨꯛ ꯍꯟꯅ ꯀꯧꯖꯔꯔꯣꯏꯌꯦ꯫ ꯄꯥꯕꯨꯡ, ꯑꯩꯕꯨ ꯐꯨꯕꯤꯒꯅꯨ꯫ ꯀꯔꯤꯒꯤꯅꯣ? ꯀꯔꯤꯒꯤꯅꯣ ꯅꯪꯅ ꯏꯃꯥ ꯏꯆꯥꯕꯨ ꯑꯁꯨꯛ ꯌꯥꯝꯅ ꯑꯣꯠꯂꯤꯕꯁꯤ? ꯑꯦ, ꯂꯥꯎꯒꯅꯨ꯫ ꯑꯩꯈꯣꯏꯒꯤ ꯏꯔꯥꯜꯕꯨ ꯀꯔꯤꯅꯣ? ꯂꯥꯎꯒꯅꯨ꯫ ꯅꯃꯥ ꯅꯆꯥ ꯑꯅꯤꯃꯛ ꯍꯧꯖꯤꯛ ꯅꯣꯡꯃꯩꯁꯤꯅ ꯀꯥꯞꯊꯠꯂꯒ ꯍꯥꯠꯂꯨꯔꯣ? ꯍꯥꯠꯇꯣꯛꯎꯔꯣ? ꯑꯩꯅ ꯅꯆꯥꯁꯤ ꯊꯤꯟꯗꯣꯛꯈ꯭ꯔꯣ ꯀꯌꯥꯔꯛ ꯍꯟꯅ ꯅꯪꯉꯣꯟꯗ ꯍꯥꯏꯈ꯭ꯔꯕ ꯅꯠꯇ꯭ꯔꯣ? ꯀꯔꯤꯒꯤꯅꯣ ꯅꯪꯅ ꯑꯩꯅ ꯍꯥꯏꯕꯁꯦ ꯑꯁꯨꯛ ꯌꯥꯝ ꯂꯧꯗ꯭ꯔꯤꯕꯁꯤ ꯀꯔꯤꯒꯤꯅꯣ? ꯑꯩ ꯏꯆꯥꯕꯨ ꯊꯥꯗꯣꯛꯄ ꯉꯝꯃꯣꯏꯌꯦ꯫ ꯑꯩ ꯏꯆꯥꯒ ꯀꯥꯏꯅꯕ ꯉꯝꯃꯣꯏꯌꯦ꯫ ꯀꯔꯤ? ꯑꯗꯨꯃꯥꯏꯅ ꯍꯥꯏꯕꯤꯒꯅꯨ꯫ ꯄꯥꯕꯨꯡ, ꯑꯩ ꯕꯨꯕꯣꯛꯀꯤ ꯃꯅꯥꯛꯇ ꯆꯠꯈ꯭ꯔꯒꯦ꯫ ꯃꯃꯥꯕꯨ ꯐꯨꯕꯤꯒꯅꯨ꯫ ꯃꯃꯥ, ꯑꯩ ꯕꯨꯕꯣꯛꯀꯤ ꯃꯅꯥꯛꯇ ꯊꯤꯟꯕꯤꯌꯣ꯫ ꯌꯥꯔꯣꯏꯌꯦ꯫ ꯅꯪ ꯆꯠꯈꯤꯕ ꯌꯥꯔꯣꯏꯌꯦ꯫ ꯀꯔꯤꯒꯤ ꯌꯥꯗꯕ? ꯌꯥꯔꯣꯏꯌꯦ꯫ ꯂꯥꯎ, ꯆꯠꯁꯤ ꯂꯥꯎ, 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 ꯆꯠꯁꯤ ꯂꯥꯎ, ꯅꯪ꯫ ꯃꯃꯥ! ꯍꯣꯏ꯫ ꯃꯃꯥ! ꯌꯥꯟꯕꯒꯤꯁꯨ ꯁꯥꯔꯤ꯫ ꯃꯃꯥ! ꯇꯥꯃꯣ! ꯑꯉꯥꯡꯗꯣ ꯊꯝꯕꯤꯔꯝꯃꯣ! ꯑꯉꯥꯡꯗꯣ ꯊꯝꯕꯤꯔꯝꯃꯣ, ꯇꯥꯃꯣ! ꯑꯉꯥꯡꯗꯣ ꯊꯝꯕꯤꯔꯝꯃꯣ! ꯏꯃꯥꯒꯤ ꯂꯩꯁꯅꯥ! ꯅꯪ ꯆꯠꯈꯤꯅꯣ, ꯂꯩꯁꯅꯥ! ꯅꯪ ꯆꯠꯈꯤꯅꯣ! ꯏꯕꯨꯡꯉꯣ꯫ ꯂꯣꯌꯥ, ꯅꯠꯇꯦ, ꯅꯪꯕꯨ ꯊꯕꯛ ꯆꯠꯊꯣꯛꯀꯗꯧꯔꯕ꯭ꯔꯣ? ꯏꯃꯥ, ꯆꯠꯂꯗꯧꯅꯦ꯫ ꯀꯔꯤ ꯂꯩꯔꯒꯦ, ꯏꯃꯥ? ꯏꯃꯥꯕꯨ ꯋꯥ ꯑꯝꯇ ꯍꯥꯏꯅꯤꯡꯕꯅꯤꯅꯦꯍꯦ꯫ ꯇꯥꯃꯣ, ꯒꯥꯔꯤ ꯁꯣ ꯍꯥꯏꯗꯣ ꯁꯤꯗ ꯂꯩꯔꯦ꯫ ꯑꯣ, ꯀꯗꯥꯏ, ꯀꯗꯥꯏ? ꯅꯆꯟꯅꯨꯄꯤꯗꯣ ꯑꯥꯗ ꯂꯩꯕꯗꯣ ꯌꯥꯝ ꯅꯨꯡꯉꯥꯏꯇꯕ ꯃꯥꯜꯂꯤꯅꯦꯍꯦ꯫ ꯃꯆꯥꯁꯤꯒ ꯄꯨꯟꯅ ꯂꯩꯃꯤꯟꯅꯕꯁꯨ ꯅꯠꯇ꯭ꯔꯦ꯫ ꯑꯉꯥꯡꯁꯤꯁꯨꯅꯦ, ꯃꯃꯥꯒ ꯀꯥꯏꯅꯕꯁꯤꯗꯅꯦ꯫ ꯏꯃꯥꯅ ꯍꯥꯏꯔꯤꯁꯤ ꯑꯌꯤꯡꯕꯤꯗꯨ ꯂꯧꯔꯨꯔꯒ ꯁꯤꯗ ꯊꯝꯁꯤ ꯍꯥꯏꯔꯤꯅꯤꯅꯦ꯫ ꯍꯣꯏ, ꯍꯣꯏ꯫ ꯑꯗꯨꯝ ꯇꯧꯕꯅ ꯐꯒꯗ꯭ꯔꯥ? ꯁꯨꯝ ꯅꯣꯏꯒ ꯇꯥꯟꯅꯔꯤꯕꯅꯤꯗ꯫ ꯇꯧꯕꯒꯤꯕꯨꯗꯤ ꯏꯃꯥ, ꯃꯥꯒꯤ ꯅꯨꯄꯥꯗꯣ ꯌꯥꯝ ꯐꯠꯇꯕ ꯃꯤꯅꯦꯅ ꯍꯥꯏꯅꯩ꯫ ꯍꯥꯟꯅꯒꯤ ꯂꯩꯈꯤꯗꯕ ꯅꯨꯄꯤꯗꯨꯁꯨ ꯃꯥꯅ ꯑꯣꯠꯄ ꯅꯩꯕꯗꯒꯤ ꯈꯥꯡ ꯉꯝꯗꯗꯅ ꯃꯁꯥ ꯃꯇꯣꯝꯇ ꯁꯨꯏꯁꯥꯏꯗ ꯇꯧꯈꯤꯕꯅꯤ ꯍꯥꯏꯅꯩ꯫ ꯑꯗꯨꯅꯤ, ꯑꯗꯨꯅꯤ꯫ ꯑꯩꯗꯤꯅꯦ, ꯃꯥꯒꯤ ꯈꯟꯕꯗꯅꯦ, ꯇꯨꯝꯐꯝ ꯆꯥꯐꯝ ꯈꯪꯗ꯭ꯔꯕꯅꯤ꯫ ꯅꯆꯟꯅꯨꯄꯤꯗꯨꯁꯨ ꯑꯗꯨꯝꯅ꯫ ꯏꯃꯥ, ꯃꯆꯥꯁꯤ ꯀꯣꯟꯗꯨꯅ ꯁꯨꯝ ꯂꯩꯖꯔꯝꯂꯕꯗꯤ ꯉꯁꯤ ꯀꯣꯛ ꯁꯥꯔꯤꯁꯦ ꯁꯥꯔꯝꯂꯣꯏꯗꯕꯅꯤ꯫ ꯃꯇꯝꯗꯨꯗꯗꯤ ꯋꯥꯈꯜ ꯏꯈꯟ ꯍꯦꯛ ꯈꯟꯗꯅ, ꯀꯅꯥꯅꯣ ꯀꯔꯤꯅꯣꯁꯨ ꯈꯪꯗꯅ ꯍꯦꯛ ꯆꯦꯟꯊꯣꯛꯈꯤꯗꯣ꯫ ꯍꯣꯏꯅꯦ꯫ ꯅꯠꯇꯦ, ꯑꯩꯒ ꯇꯥꯟꯅꯗ꯭ꯔꯁꯨ ꯃꯅꯝꯃꯁꯤꯒ ꯈꯤꯇꯪ ꯇꯥꯟꯅꯔꯝꯃꯗꯤ ꯐꯗꯧꯅꯦꯕ꯫ ꯑꯗꯨꯅꯤ꯫ ꯃꯥꯁꯨ ꯋꯥꯈꯟꯗꯤ ꯈꯟꯃꯟꯗꯦꯍꯦ꯫ ꯑꯗꯣ ꯃꯥꯁꯨꯅꯦ ꯐꯒꯗ꯭ꯔꯥ ꯍꯥꯏꯅ ꯇꯧꯖꯔꯨꯕ ꯖꯥꯠꯅꯤ꯫ ꯏꯃꯥꯏ ꯋꯥꯗꯨꯗꯤ ꯋꯥ ꯅꯠꯇ꯭ꯔꯦꯗ꯫ ꯑꯃꯨꯛꯇ ꯑꯣꯏꯔꯗꯤ ꯀꯗꯥꯏꯅꯣ ꯍꯥꯏꯕꯕꯨ ꯑꯅꯤꯔꯛ ꯁꯨꯔꯦꯗꯅ꯫ ꯍꯧꯖꯤꯛꯁꯨ ꯀꯔꯤꯝꯇ ꯀꯥꯟꯅꯔꯣꯏꯌꯦ꯫ ꯈꯔ ꯂꯩꯔꯒ ꯑꯃꯗ ꯑꯃꯨꯛ ꯆꯦꯟꯈꯤꯅꯤ꯫ ꯈꯔ ꯂꯩꯔꯒ ꯑꯃꯗ ꯑꯃꯨꯛ ꯆꯠꯈꯤꯅꯤ꯫ ꯃꯥ ꯂꯧꯔꯨꯔꯒ ꯁꯤꯗ ꯊꯝꯕ ꯍꯥꯏꯕꯗꯣ ꯇꯣꯛꯁꯤꯗ꯫ ꯃꯤꯒꯤ ꯃꯃꯥꯡꯗ ꯑꯩꯈꯣꯏꯕꯨ ꯃꯤꯅ ꯅꯣꯏꯒꯤ ꯋꯥꯁꯤꯗꯤ ꯃꯤꯅ ꯉꯥꯡꯅꯈꯤꯅꯤ ꯍꯥꯏꯗꯨꯅ ꯏꯆꯥꯗꯣ ꯁꯤꯖꯈ꯭ꯔꯁꯅꯨ ꯁꯤꯔꯣ? ꯏꯃꯥ, ꯑꯩ ꯃꯇꯝꯁꯤ ꯌꯥꯗ꯭ꯔꯦ꯫ ꯀꯣꯟꯅ ꯉꯥꯡꯅꯔꯁꯤꯁꯦ꯫ ꯑꯩ ꯆꯠꯂꯒꯦꯀꯣ꯫ ꯑꯩ ꯆꯠꯂꯦ, ꯑꯩ ꯆꯠꯂꯦ꯫ ꯂꯣꯏꯗꯥꯡ, ꯅꯣꯏꯕꯨ ꯑꯝꯇꯗꯤ ꯈꯜꯂꯨ ꯀꯩꯗꯧꯕꯒꯦ? ꯏꯆꯥꯗꯣ ꯍꯌꯦꯡ ꯐꯠꯇ ꯅꯨꯡꯗ ꯊꯣꯛꯂꯕꯗꯤ ꯑꯩꯈꯣꯏ ꯅꯤꯡꯉꯝꯍꯧꯔꯣꯏꯅꯦ꯫ ꯑꯣ ꯏꯃꯥ, ꯊꯣꯏꯅ ꯍꯦꯟꯅ ꯈꯟꯖꯤꯟꯕꯤꯔꯨꯅꯨꯗ꯫ ꯅꯆꯥꯗꯣ ꯀꯩꯁꯨ ꯁꯤꯔꯣꯏꯌꯦ꯫ ꯃꯗꯨ ꯍꯥꯏꯅꯨ꯫ ꯅꯨꯄꯥꯗꯣ ꯌꯥꯝ ꯐꯠꯇꯦ ꯍꯥꯏꯅꯩꯅꯦꯍꯦ꯫ ꯃꯥꯕꯨ ꯆꯠꯇ꯭ꯔꯤꯉꯩꯗ ꯍꯥꯟꯅ ꯈꯜꯍꯧꯕꯗꯤ ꯀꯩꯗꯧꯒꯦ? ꯑꯩꯈꯣꯏꯅ ꯅꯨꯄꯥꯗꯨꯗ ꯅꯝꯗꯨꯅ ꯄꯤꯈꯤꯕꯗꯤ ꯅꯠꯇꯦꯗꯅ꯫ ꯂꯣꯏꯗꯥꯡ꯫ ꯋꯥꯈꯜ ꯈꯟꯕ ꯉꯝꯗ꯭ꯔꯗꯤ ꯈꯔ ꯋꯥꯖ ꯇꯥꯔꯦꯗꯅ꯫ ꯈꯥꯡꯕ ꯉꯝꯗ꯭ꯔꯒ ꯃꯥꯏꯅ ꯂꯥꯛꯆꯅꯤ꯫ ꯑꯩꯈꯣꯏꯅꯅꯦ ꯂꯧꯔꯨꯗ꯭ꯔꯕꯗꯤ ꯅꯈꯣꯏꯕꯨ ꯀꯤꯕꯗꯒꯤꯅꯦ ꯃꯥ ꯁꯤꯗ ꯂꯥꯛꯑꯣ ꯍꯥꯏꯕ ꯌꯥꯔꯣꯏ꯫ ꯏꯃꯥ, ꯑꯌꯤꯡꯕꯤꯅ ꯌꯨꯝꯁꯤꯗ ꯀꯔꯤꯒꯨꯝꯕ ꯑꯃꯨꯛ ꯍꯜꯂꯛꯇꯨꯅ ꯂꯥꯛꯄ ꯊꯣꯛꯂꯗꯤꯅꯦ, ꯑꯩꯈꯣꯏꯗꯤ ꯌꯨꯝꯁꯦ ꯊꯥꯗꯣꯛꯇꯨꯅ ꯆꯠꯈꯤꯅꯤ ꯍꯥꯏꯔꯤꯁꯤꯅꯤ꯫ ꯂꯣꯏꯗꯥꯡ꯫ ꯃꯥꯅ ꯑꯅꯤꯡ ꯑꯅꯤꯡꯕ ꯄꯪꯇꯧ ꯇꯧꯕꯗ ꯑꯩꯈꯣꯏꯕꯨ ꯁꯨꯝ ꯌꯥꯎ ꯍꯥꯏꯔꯤꯕ꯭ꯔꯕ? ꯏꯁ꯫ ꯑꯁ, ꯃꯁꯤ ꯋꯥꯁꯦ ꯑꯃꯨꯛ ꯍꯟꯅ ꯍꯧꯗꯣꯛꯄꯤꯔꯛꯀꯅꯨꯗ, ꯏꯃꯥ꯫ ꯑꯣꯟꯊꯣꯛꯄꯅꯤꯗꯀꯣ ꯅꯣꯏꯁꯦ꯫ ꯅꯤꯡꯊꯦꯝ, ꯄꯥꯏꯁꯤꯜꯂꯨꯁꯦ꯫ ꯇꯥꯃꯣ, ꯑꯩ ꯄꯥꯏꯖꯔꯔꯣꯏꯒꯦ, ꯇꯥꯃꯣ꯫ ꯑꯁ, ꯌꯥꯔꯦ, ꯅꯒꯨꯟ ꯈꯪꯕ ꯃꯤꯅꯤ꯫ ꯁꯦ, ꯁꯤ ꯄꯥꯏꯁꯤꯜꯂꯨ꯫ ꯉꯁꯤꯗꯤ ꯆꯥꯅꯕꯁꯤꯁꯨ ꯀꯌꯥ ꯃꯑꯣꯡ ꯇꯥꯗ꯭ꯔꯦ꯫ ꯍꯌꯦꯡ ꯅꯣꯡꯃ ꯐꯖꯅ ꯑꯃꯨꯛ ꯄꯨꯜꯂꯁꯤꯀꯣ꯫ ꯇꯥꯃꯣ, ꯑꯩꯗꯤ ꯇꯥꯃꯣꯅ ꯍꯦꯟꯅ ꯈꯪꯉꯤꯗꯨꯅꯤ꯫ ꯆꯥꯅꯕ ꯌꯥꯎꯗ꯭ꯔꯗꯤ꯫ ꯍꯣꯏꯅꯦ, ꯑꯩ ꯈꯪꯉꯤꯅꯦ꯫ ꯆꯥꯅꯕꯁꯦ ꯈꯔ ꯃꯑꯣꯡ ꯇꯥꯗ꯭ꯔꯦ ꯍꯥꯏꯗꯨꯅꯦ꯫ ꯑꯗꯣ ꯉꯥꯇꯣꯟ ꯉꯥꯔꯤ ꯈꯔ ꯂꯩ, ꯅꯪꯕꯨ ꯍꯩꯅꯒꯗ꯭ꯔꯣ? ꯀꯩꯅꯣ ꯇꯥꯃꯣ, ꯉꯥꯇꯣꯟ ꯉꯥꯔꯤꯗꯤ ꯑꯩꯒꯤ ꯐꯦꯚꯣꯔꯥꯏꯠꯅꯤ ꯀꯩꯅꯣ ꯇꯥꯃꯣ꯫ ꯑꯗꯨ ꯅꯪ ꯉꯁꯥꯏꯅ ꯍꯥꯏꯔꯗꯤ ꯐꯗꯧꯅꯦ꯫ ꯅꯠꯇꯦ, ꯅꯪꯅꯕꯨ ꯄꯥꯝꯂꯕꯗꯤ ꯍꯦꯛ ꯉꯝꯂꯤꯡꯈꯩ ꯆꯥꯖꯧ ꯍꯥꯏꯔꯤꯕꯅꯦ꯫ ꯅꯣꯏ ꯅꯇꯩꯃ ꯄꯨꯊꯣꯛꯍꯜꯂꯛꯀꯦ꯫ ꯍꯣꯏ ꯇꯥꯃꯣ꯫ ꯑꯌꯤꯡꯕꯤ! ꯑꯌꯤꯡꯕꯤ! ꯀꯔꯤ ꯍꯥꯏꯒꯦ? ꯑꯩ, ꯉꯥꯇꯣꯟ ꯉꯥꯔꯤꯗꯣ ꯐꯖꯕ ꯌꯦꯡꯂꯒ 10ꯃꯨꯛꯇꯪ ꯂꯧꯔꯛꯑꯣ꯫ ꯈꯔ ꯊꯨꯔꯣ꯫ ꯍꯣꯏ, ꯍꯣꯏ꯫ ꯅꯪ ꯉꯁꯥꯏꯅ ꯍꯥꯏꯔꯝꯂꯕꯗꯤ ꯐꯔꯝꯂꯣꯏꯗ꯭ꯔꯗꯣ? ꯑꯦ, ꯀꯩꯗꯧꯔꯒꯦ ꯅꯤꯡꯊꯦꯝ? ꯑꯣ, ꯀꯩꯁꯨ ꯇꯧꯗꯦ ꯇꯥꯃꯣ, ꯀꯩꯁꯨ ꯇꯧꯗꯦꯗ꯫ ꯑꯁ, ꯅꯪꯒꯤ ꯃꯑꯣꯡꯁꯤ ꯀꯩꯅꯣꯝ ꯂꯩ ꯃꯥꯜꯂꯤꯗ꯫ ꯀꯩꯗꯧꯔꯒꯦ ꯍꯥꯏꯌꯣꯃꯤ ꯅꯪꯕꯣ? ꯇꯥꯃꯣ, ꯋꯥꯔꯧꯕꯤꯕꯗꯤ ꯌꯥꯗꯦꯀꯣ꯫ ꯍꯌꯦꯡꯈꯩ ꯁꯨꯃꯥꯏꯅ ꯄꯨꯟꯕꯁꯦ ꯍꯣꯇꯦꯜꯗꯒꯨꯝꯕ ꯑꯣꯏꯅ ꯄꯨꯟꯕꯅ ꯐꯔꯅꯤ ꯇꯥꯃꯣ꯫ ꯀꯩꯗꯧꯔꯨꯒꯦ ꯍꯥꯏꯕꯅꯤ? ꯅꯪꯅ ꯅꯨꯡꯉꯥꯏꯇ꯭ꯔꯤꯕꯗꯣ ꯀꯔꯤꯅꯣ ꯅꯌꯥꯝꯕ ꯑꯩꯉꯣꯟꯗ ꯍꯥꯏꯌꯣꯕ꯫ ꯇꯥꯃꯣ, ꯑꯩꯒꯤ ꯋꯥꯈꯜꯅꯔ ꯀꯩꯅꯣ, ꯏꯇꯩꯃꯁꯤ꯫ ꯌꯥꯔꯦ, ꯌꯥꯔꯦ꯫ ꯅꯤꯡꯊꯦꯝ, ꯌꯥꯔꯦ, ꯃꯈꯥ ꯇꯥꯔꯅꯨ꯫ ꯑꯦ, ꯅꯪꯕꯨ ꯀꯩꯗꯧꯔꯒꯦꯃꯦ? ꯍꯥ? ꯇꯥꯃꯣ, ꯑꯗꯨꯝ ꯄꯨꯊꯣꯛꯆꯔꯛꯑꯅꯤꯗ꯫ ꯉꯥ ꯈꯔ ꯂꯧꯕ ꯑꯗꯨꯛ ꯀꯨꯏꯅ ꯆꯪꯂꯤꯗꯨꯕꯨ ꯀꯔꯤꯒꯤꯅꯣ? ꯌꯥꯔꯦ꯫ ꯊꯝꯃꯣ, ꯊꯝꯃꯣ, ꯇꯦꯕꯜꯗ ꯊꯝꯃꯣ, ꯊꯝꯃꯣ꯫ ꯍꯩꯃꯥ, ꯁꯣꯏꯈ꯭ꯔꯦ, ꯅꯤꯡꯊꯦꯝ, ꯆꯣꯠꯈ꯭ꯔꯕ꯭ꯔꯥ? ꯁꯤꯒꯤ ꯐꯤꯁꯤꯅ ꯑꯝꯇ ꯇꯩꯊꯣꯛꯁꯤ꯫ ꯁꯦ, ꯁꯦ꯫ ꯌꯥꯅꯤꯗ, ꯏꯇꯩꯃ꯫ ꯌꯥꯅꯤ, ꯌꯥꯅꯤ꯫ ꯀꯩꯅꯣ ꯇꯧꯔꯤꯁꯤꯕꯨ? ꯃꯤꯒꯤ ꯃꯐꯤ ꯃꯔꯣꯟꯁꯦ ꯂꯣꯏ ꯄꯨꯝꯆꯣꯠ ꯆꯣꯠꯂꯦ ꯇꯧꯔꯤꯁꯦ꯫ ꯃꯁꯤ ꯃꯊꯣꯡ ꯆꯥꯔꯣꯏꯅꯦ ꯁꯦ꯫ ꯍꯦ, ꯅꯁꯛꯇꯣ ꯎꯅꯤꯡꯗꯦ, ꯆꯠꯂꯣ꯫ ꯆꯠꯂꯣ, ꯅꯁꯛꯇꯣ ꯌꯦꯡ ꯌꯥꯝ ꯆꯠꯂꯣ, ꯆꯠꯂꯣ, ꯆꯠꯂꯣ꯫ ꯑꯁ, ꯌꯥꯔꯦꯕ ꯇꯥꯃꯣ꯫ ꯁꯣꯏꯕꯁꯤꯕꯨ ꯇꯝ ꯉꯝꯕ꯭ꯔꯣ ꯇꯥꯃꯣ? ꯅꯤꯡꯊꯦꯝ, ꯇꯣꯛꯂꯁꯤ꯫ ꯅꯨꯡꯉꯥꯏꯔꯔꯣꯏ꯫ ꯍꯣꯔꯦꯟ ꯅꯨꯃꯤꯗꯥꯡ ꯑꯣꯏꯅ ꯄꯨꯜꯂꯁꯤ꯫ ꯆꯠꯂꯣ, ꯅꯪ ꯆꯠꯈ꯭ꯔꯣ, ꯌꯥꯔꯦ, ꯆꯠꯈ꯭ꯔꯣ꯫ ꯐꯔꯦ ꯇꯥꯃꯣ꯫ ꯑꯗꯨꯗꯤ ꯑꯩ ꯑꯃꯨꯛ ꯆꯠꯅꯕ ꯇꯧꯔꯒꯦ꯫ ꯏꯇꯩꯃ, ꯅꯅꯥꯎ ꯑꯃꯨꯛ ꯆꯠꯆꯔꯨꯈꯤꯒꯦ, ꯏꯇꯩꯃ꯫ ꯑꯩ, ꯋꯥꯔꯧ ꯌꯥꯗꯦꯀꯣ꯫ ꯑꯣꯟꯊꯣꯛꯅ ꯏꯀꯥꯏꯈ꯭ꯔꯦꯗ꯫ ꯉꯁꯤ ꯅꯪ ꯈꯪꯅꯤꯗꯅ ꯑꯗꯨꯕꯨꯗꯤ꯫ ꯑꯌꯤꯡꯕꯤ! ꯑꯁ, ꯑꯁ, ꯇꯧꯔꯤꯁꯤ ꯌꯦꯡꯉꯨ꯫ ꯑꯌꯨꯛꯇꯒ ꯈꯪꯁꯟ ꯇꯥꯁꯟꯗ ꯀꯌꯥ ꯅꯤꯡꯉꯥꯏꯗꯅ ꯂꯩꯔꯤꯁꯤ ꯌꯦꯡꯉꯨ꯫ ꯅꯪ ꯉꯁꯤ ꯇꯧꯔꯤꯁꯤ ꯀꯩꯅꯣ? ꯍꯥ? ꯅꯪꯅ ꯄꯥꯝꯂꯤꯁꯤ ꯀꯔꯤꯅꯣ ꯍꯥꯏꯌꯣꯕ꯫ ꯇꯥꯃꯣ, ꯑꯩ ꯁꯣꯏꯈꯤꯕꯅꯤ꯫ ꯑꯩꯕꯨ ꯉꯥꯛꯄꯤꯌꯨ꯫ ꯀꯔꯤ ꯉꯥꯛꯄꯤꯕ? ꯍꯥ? ꯅꯪ ꯇꯧꯒꯦ ꯍꯥꯏꯅ ꯇꯧꯔꯤ ꯅꯠꯇ꯭ꯔꯣ? ꯅꯠꯇꯦ, ꯅꯪꯅ ꯑꯁꯨꯛ ꯌꯥꯝꯅ ꯏꯀꯥꯏꯕ ꯈꯪꯗ꯭ꯔꯤꯁꯤ ꯀꯔꯤꯒꯤꯅꯣ? ꯍꯥ? ꯑꯩꯅ ꯅꯪꯕꯨ ꯅꯄꯥꯝꯗ ꯆꯠꯈ꯭ꯔꯣ, ꯆꯠꯈ꯭ꯔꯣꯅ ꯍꯥꯏꯗꯅ ꯀꯌꯥꯔꯛ ꯁꯨꯔꯦ ꯑꯩꯅ ꯅꯉꯣꯟꯗ ꯍꯥꯏꯔꯤꯗꯣ? ꯇꯥꯃꯣ, ꯆꯠꯂꯣ ꯍꯥꯏꯕ ꯋꯥꯍꯩꯗꯣ ꯑꯃꯨꯛ ꯍꯟꯅ ꯇꯥꯛꯄꯤꯒꯅꯨ꯫ ꯁꯦ꯫ ꯑꯩ ꯌꯨꯝꯁꯤ ꯊꯥꯗꯣꯛꯇꯨꯅ ꯑꯃꯨꯛ ꯍꯟꯅ ꯆꯠꯂꯔꯣꯏ꯫ ꯁꯤꯕ ꯇꯥꯔꯕꯁꯨ ꯑꯩ ꯃꯐꯝꯁꯤꯗ ꯁꯤꯖꯒꯦ꯫ ꯍꯦ꯫ ꯇꯥꯃꯣꯅ ꯑꯩꯕꯨ ꯆꯠꯂꯣ, ꯆꯠꯂꯣ ꯇꯠꯇꯅ ꯍꯥꯏꯕꯤꯔꯤꯕꯁꯤꯕꯨ ꯑꯩꯅ ꯀꯔꯤ ꯑꯀꯥꯏꯕ ꯇꯧꯈ꯭ꯔꯒꯦ? ꯑꯩꯅ ꯀꯔꯤ ꯑꯀꯥꯏꯕ ꯇꯧꯈ꯭ꯔꯒꯦ ꯀꯥꯏꯅ? ꯍꯦ, ꯅꯪꯅ ꯅꯣꯡꯉꯥꯟꯕꯗꯒꯤ ꯅꯨꯃꯤꯠ ꯇꯥꯕ ꯐꯥꯎꯕꯗ ꯇꯧꯔꯤꯕ ꯊꯕꯛ ꯃꯑꯣꯡ ꯃꯇꯧꯁꯦ ꯑꯩ ꯄꯥꯝꯗꯦ꯫ ꯑꯩꯅ ꯄꯥꯝꯕ ꯑꯃꯠꯇ ꯌꯥꯎꯗ꯭ꯔꯦ꯫ ꯇꯥꯃꯣ꯫ ꯅꯪꯅ ꯅꯨꯃꯤꯠ ꯆꯨꯞꯄ ꯑꯃ ꯏꯃꯣꯠ ꯃꯣꯠꯇꯅ ꯏꯇꯨꯛ ꯇꯨꯛꯊꯅ ꯂꯩꯕꯗꯣ ꯑꯩ ꯎꯅꯤꯡꯂꯝꯒꯅꯤ ꯈꯟꯕ꯭ꯔꯣ? ꯍꯥ? ꯅꯪꯕꯨ ꯅꯣꯡꯃꯇ ꯑꯩꯅ ꯍꯟꯖꯤꯜꯂꯛꯄꯗ ꯍꯔꯥꯎ ꯍꯔꯥꯎ ꯂꯩꯔꯝꯕ ꯅꯨꯃꯤꯠꯄꯨ ꯀꯔꯝꯕ ꯅꯨꯃꯤꯠꯇ ꯌꯥꯎꯈ꯭ꯔꯒꯦ? ꯍꯥ? ꯅꯠꯇꯦ, ꯅꯪꯅ ꯃꯇꯥꯡ ꯃꯇꯝꯁꯨ ꯑꯃꯠꯇ ꯈꯪꯗꯅ ꯃꯆꯤ ꯃꯆꯤꯗ ꯎꯪꯗꯨꯅ ꯀꯞꯇꯨꯅ ꯑꯁꯨꯛ ꯂꯩꯔꯤꯕꯁꯤ ꯀꯔꯤꯒꯤꯅꯣ ꯍꯥꯏꯕ? ꯀꯔꯤꯒꯤꯅꯣ ꯍꯥꯏꯕ? ꯑꯩ ꯏꯆꯥ ꯂꯩꯁꯅꯥꯕꯨ ꯃꯤꯀꯨꯞ ꯑꯃꯠꯇ ꯀꯥꯎꯕ ꯉꯝꯗꯦ꯫ ꯑꯩ ꯏꯆꯥꯗꯨꯒꯤ ꯈꯟꯕꯗ ꯀꯞꯄꯔꯣꯏ ꯍꯥꯏꯕꯁꯨ ꯉꯝꯗꯦ, ꯇꯥꯃꯣ꯫ ꯑꯩ ꯏꯆꯥꯗꯨ ꯅꯨꯡꯁꯤꯌꯦ꯫ ꯏꯆꯥꯗꯨ ꯌꯥꯝꯅ ꯎꯅꯤꯡꯉꯦ꯫ ꯇꯥꯃꯣꯅ ꯑꯩꯕꯨ ꯏꯃꯥ ꯏꯆꯥ ꯄꯨꯟꯅ ꯊꯝꯕꯤꯒꯅꯤ ꯍꯥꯏꯔꯒ ꯀꯔꯤꯒꯤꯅꯣ ꯏꯆꯥꯗꯨꯕꯨ ꯃꯃꯥ ꯑꯩꯒꯤ ꯏꯊꯥꯗꯒꯤ ꯁꯦꯠꯇꯨꯅ ꯄꯨꯕꯤꯈ꯭ꯔꯤꯕꯁꯤꯕꯨ? ꯑꯦ, ꯃꯗꯨꯒꯤ ꯋꯥꯗꯣ ꯑꯃꯨꯛ ꯍꯟꯅ ꯑꯅꯤꯔꯛ ꯁꯨꯅ ꯄꯜꯂꯛꯀꯅꯨ ꯍꯥꯏꯔꯤꯁꯤꯅꯦ꯫ ꯃꯤꯒꯤ ꯃꯆꯥꯗꯨꯅ ꯑꯩꯉꯣꯟꯗ ꯄꯥꯕꯨꯡ ꯍꯥꯏꯅ ꯀꯧꯕꯗꯣ ꯑꯩ ꯌꯥꯝ ꯇꯥꯅꯤꯡꯗꯕ꯫ ꯇꯥꯃꯣ꯫ ꯈꯪꯂꯦꯗꯅ? ꯅꯆꯥꯗꯨ ꯅꯨꯡꯁꯤꯔꯒ ꯅꯃꯥ ꯅꯆꯥ ꯄꯨꯟꯅ ꯑꯥꯗ ꯂꯩꯃꯤꯟꯅꯔꯨꯆꯣ ꯍꯥꯏꯔꯤꯁꯤꯅꯤ꯫ ꯑꯦ, ꯅꯃꯥꯏ ꯏꯀꯥꯏ ꯈꯪꯗꯕꯅꯤ ꯀꯥꯏꯅ ꯁꯥꯔꯤꯗꯣ꯫ ꯑꯦ, ꯃꯗꯨ ꯇꯧꯅꯨꯀꯣ꯫ ꯃꯗꯨ ꯇꯧꯖꯅꯨ ꯍꯥꯏꯔꯤꯁꯤꯅꯤ꯫ ꯇꯥꯃꯣ, ꯇꯥꯃꯣ, ꯑꯩꯅ ꯑꯃꯨꯛ ꯌꯨꯝꯗꯨꯗ ꯍꯟꯈꯤꯕꯗ ꯑꯣꯏꯒꯗꯕ ꯐꯤꯕꯝꯗꯣ ꯇꯥꯃꯣꯁꯨ ꯈꯔ ꯈꯟꯕꯤꯌꯨ꯫ ꯑꯩ ꯍꯜꯂꯛꯄꯤ ꯍꯥꯏꯕ ꯃꯤꯡꯊꯣꯟꯗꯣ ꯃꯈꯥ ꯇꯥꯅ ꯄꯥꯝꯖꯗ꯭ꯔꯦ, ꯇꯥꯃꯣ꯫ ꯅꯪ ꯆꯠꯂꯣ ꯍꯥꯏꯕ ꯌꯥꯗ꯭ꯔꯕꯗꯤ ꯑꯩꯅ ꯌꯨꯝꯁꯤꯗ ꯇꯧꯅꯤꯡ ꯇꯧꯅꯤꯡ ꯇꯧꯕ ꯊꯕꯛꯇ ꯅꯪꯅ ꯌꯥꯕ ꯇꯥꯕ꯫ ꯑꯗꯨꯒꯅꯦ, ꯉꯁꯤꯒꯤꯗꯤ ꯉꯁꯤ ꯑꯣꯏꯔꯦ꯫ ꯃꯇꯨꯡꯗ ꯑꯃꯨꯛ ꯍꯟꯅ ꯑꯩꯒꯤ ꯐꯤꯕꯝꯁꯦ, ꯉꯁꯤꯒꯤ ꯐꯤꯕꯝꯁꯦ ꯑꯩꯒꯤ ꯃꯤꯃꯥꯡꯗ ꯍꯦꯛ ꯎꯍꯜꯂꯕ, ꯅꯪ ꯑꯩꯕꯨ ꯐꯠꯇꯦ ꯍꯥꯏꯖꯅꯨ꯫ ꯀꯔꯤ ꯇꯧꯔꯛꯀꯦ ꯍꯥꯏꯕꯗꯨꯁꯨ ꯅꯪ ꯅꯃꯤꯠ ꯊꯤꯅ ꯌꯦꯡꯒꯗꯕꯅꯤ꯫ ꯃꯤ ꯎꯁꯤꯠꯇ꯫ ꯄꯥꯕꯨꯡ, ꯏꯃꯥꯕꯨ ꯐꯨꯕꯤꯒꯅꯨ꯫ ꯏꯃꯥꯕꯨ ꯐꯨꯕꯤꯒꯅꯨ, ꯄꯥꯕꯨꯡ꯫ ꯀꯩꯅꯣꯅꯦ ꯃꯥ ꯇꯧꯔꯤꯁꯦ? ꯃꯃꯥꯁꯦ, ꯃꯃꯥꯁꯦ ꯏ ꯉꯥꯛꯇ ꯉꯥꯏꯔꯦ꯫ ꯄꯥꯕꯨꯡ, ꯁꯦ, ꯃꯃꯥꯕꯨ ꯐꯨꯕꯤꯒꯅꯨ꯫ ꯏꯃꯥ, ꯂꯩꯁꯅꯥ, ꯁꯦ, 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 ꯅꯃꯤꯠ ꯑꯃꯨꯛꯇ ꯄꯥꯡꯉꯣ꯫ ꯅꯠꯇꯦ, ꯏꯁꯨꯕꯨ ꯀꯩꯗꯧꯔꯒꯦ? ꯕꯨꯕꯣꯛ꯫ ꯁꯦ, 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 ꯀꯩꯗꯧꯔꯦ? ꯍꯥ? ꯕꯨꯕꯣꯛ꯫ ꯍꯥꯎ, ꯍꯥꯎꯅꯦ꯫ ꯑꯩꯈꯣꯏ ꯃꯃꯥꯗꯣ꯫ ꯍꯥ? ꯃꯃꯥ ꯀꯩꯗꯧꯔꯒꯦ? ꯑꯍꯤꯡꯁꯤꯗ ꯀꯗꯥꯏꯗꯒꯤ ꯃꯃꯥꯅꯣ? ꯕꯨꯕꯣꯛ꯫ ꯍꯥ, ꯀꯩꯗꯧꯔꯒꯦ? ꯃꯃꯥꯗꯣ ꯑꯩꯈꯣꯏ ꯄꯥꯕꯨꯡꯅ ꯁꯣꯏꯗꯅ ꯐꯨꯕꯤꯔꯝꯂꯅꯤ꯫ ꯍꯩꯃꯥ, ꯅꯃꯥꯕꯨꯗꯤ ꯀꯔꯤꯒꯤ ꯐꯨꯗꯧꯔꯤꯕ? ꯍꯥ? ꯀꯩꯁꯨ ꯇꯧꯔꯝꯃꯣꯏ꯫ ꯁꯦ, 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 ꯇꯨꯝꯊꯔꯣ꯫ ꯁꯦ, ꯁꯦ, ꯇꯨꯝꯅꯕ ꯇꯧꯔꯣ꯫ ꯁꯦ꯫ ꯕꯨꯕꯣꯛ, ꯍꯥ? ꯑꯩꯒꯤ ꯃꯪꯗ ꯄꯥꯕꯨꯡꯅ ꯃꯃꯥꯗꯣ ꯌꯥꯝꯅ ꯊꯤꯅ ꯐꯨꯕꯤꯌꯦ꯫ ꯄꯥꯕꯨꯡꯗꯤ ꯃꯃꯥꯕꯨ ꯅꯨꯃꯤꯠ ꯈꯨꯗꯤꯡꯒꯤ ꯐꯨꯕꯤꯕꯅꯤ꯫ ꯉꯁꯤꯁꯨ ꯃꯃꯥꯗꯣ ꯁꯣꯏꯗꯅ ꯐꯨꯕꯤꯔꯝꯒꯅꯤꯌꯦ, ꯅꯠꯇꯦ, ꯕꯨꯕꯣꯛ꯫ ꯅꯠꯇꯦ, ꯅꯠꯇꯦ꯫ ꯑꯁꯦ ꯃꯪꯒꯤ ꯋꯥꯕꯨ꯫ ꯁꯦ, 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 ꯀꯩꯁꯨ ꯇꯧꯔꯝꯃꯣꯏ꯫ ꯇꯨꯝꯃꯣ, ꯇꯨꯝꯃꯣ, ꯀꯩꯁꯨ ꯇꯧꯔꯝꯃꯣꯏ꯫ ꯕꯨꯕꯣꯛ, ꯑꯩ ꯃꯃꯥꯗꯣ ꯌꯥꯝꯅ ꯎꯅꯤꯡꯉꯦ꯫ ꯑꯩ ꯃꯃꯥꯒ ꯄꯨꯟꯅ ꯂꯩꯃꯤꯟꯅꯖꯒꯦ꯫ ꯃꯃꯥ ꯀꯧꯕꯤꯌꯣ, ꯕꯨꯕꯣꯛ꯫ ꯃꯃꯥ ꯀꯧꯕꯤꯌꯣ꯫ ꯑꯕꯣꯛꯀꯤ ꯊꯣꯏꯕꯤ꯫ ꯀꯧꯕꯤꯌꯨꯀꯣ, ꯕꯨꯕꯣꯛ꯫ ꯍꯣꯏ, ꯍꯣꯏ, ꯍꯣꯏ꯫ ꯅꯪꯅ ꯈꯨꯝꯗ꯭ꯔꯤꯕꯕꯨ ꯀꯩꯒꯤꯅꯣ? ꯅꯪ ꯃꯃꯥ ꯅꯨꯡꯁꯤꯗ꯭ꯔꯣ, ꯕꯨꯕꯣꯛ? ꯑꯕꯣꯛꯀꯤ ꯊꯣꯏꯕꯤ꯫ ꯑꯕꯣꯛꯄꯨ ꯀꯔꯤ ꯍꯥꯏꯅ ꯈꯨꯝꯃꯨ ꯍꯥꯏꯔꯤꯕꯅꯣ? ꯅꯨꯡꯁꯤꯔꯕꯁꯨ ꯑꯕꯣꯛꯀꯤ ꯎꯄꯥꯏ ꯂꯩꯇꯦꯌꯦ꯫ ꯑꯩꯒꯤ ꯎꯄꯥꯏ ꯂꯩꯇꯦꯅꯦ, ꯊꯣꯏꯕꯤ꯫ ꯑꯦ ꯅꯣꯡꯗꯝꯕ, ꯏꯁꯨꯒꯤ ꯂꯥꯏꯕꯛꯁꯤꯕꯨ ꯑꯣꯟꯊꯣꯛꯅ ꯊꯤꯅ ꯇꯝꯕꯤꯔꯝꯈ꯭ꯔꯦꯗꯀꯣ꯫ ꯕꯨꯕꯣꯛ, ꯃꯃꯥꯅ ꯑꯥꯗ ꯂꯩꯔꯤꯗꯣ ꯀꯩꯒꯤꯅꯣ? ꯑꯩꯕꯨ ꯃꯃꯥꯅ ꯅꯨꯡꯁꯤꯗ꯭ꯔꯕꯣ, ꯕꯨꯕꯣꯛ? ꯍꯦ, ꯇꯥꯔꯤꯕ? ꯇꯥꯔꯤꯕ ꯅꯪꯕꯣ? ꯀꯩꯗꯧꯔꯒꯦ? ꯏꯃꯥꯈꯣꯏꯁꯦ ꯀꯩꯗꯧꯕ ꯌꯥꯎꯖꯥꯠꯅꯣ? ꯀꯞꯄꯒꯨꯝꯕ ꯑꯃ ꯇꯧꯏꯅꯦ꯫ ꯑꯁ, ꯀꯩꯗꯧꯒꯦ ꯑꯝꯇ ꯍꯪꯉꯨꯆꯣꯁꯦ꯫ ꯅꯨꯡꯉꯥꯏꯅ ꯇꯨꯝꯂꯤꯉꯩꯁꯤꯗ꯫ ꯁꯦ, ꯍꯧꯒꯠꯂꯣ꯫ ꯊꯣꯛꯅ ꯃꯇꯥꯡ ꯆꯥꯈꯤꯗ꯭ꯔꯦ꯫ ꯀꯩꯁꯨ ꯇꯧꯔꯝꯂꯣꯏꯕ꯫ ꯇꯥꯃꯣꯒꯤ ꯋꯥꯈꯜꯅ ꯑꯣꯏꯔꯝꯒꯅꯤ꯫ ꯑꯁ, ꯅꯪꯁꯤꯗꯤꯕ ꯏꯕꯦꯝꯃ꯫ ꯉꯥꯡꯗꯨꯅ ꯁꯨꯝ ꯂꯩꯗꯣꯏ ꯁꯔꯨꯛ ꯀꯣꯛ ꯆꯠꯂ ꯌꯦꯡꯉꯨꯔꯣꯕ꯫ ꯑꯁ, ꯁꯦ, ꯍꯧꯒꯠꯂꯣ꯫ ꯃꯤꯅ ꯇꯨꯝꯅꯤꯡ ꯂꯩꯀꯥꯟꯁꯤꯗ꯫ ꯍꯧꯒꯠꯂꯣ ꯍꯥꯏꯃꯤ ꯅꯪꯕꯣ꯫ ꯑꯁ꯫ ꯁꯦ, ꯍꯧꯒꯠꯂꯣ꯫ ꯍꯧꯒꯠꯂꯣ, ꯁꯦ, ꯁꯦ꯫ ꯍꯣꯏꯍꯦ, ꯍꯧꯒꯠꯂꯒꯦ꯫ ꯑꯦ, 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 ꯏꯔꯦꯟꯖꯅ ꯉꯥꯡꯅꯧꯀꯣ꯫ ꯅꯪꯒꯤ ꯍꯧꯅꯕꯤꯗꯣ ꯑꯃꯨꯛ ꯇꯧꯔꯨꯅꯨ꯫ ꯅꯨꯃꯤꯗꯥꯡꯅꯤꯀꯣ꯫ ꯊꯣꯏꯕꯤ, ꯁꯦ, ꯇꯨꯝꯊꯔꯣꯁꯦ꯫ ꯏꯁꯨꯗꯤꯅꯦ, ꯃꯔꯝ ꯃꯣꯛꯄꯅꯦ꯫ ꯁꯦ, ꯑꯕꯣꯛꯅꯦ, ꯍꯨꯝ ꯇꯧꯒꯦ꯫ ꯕꯨꯕꯣꯛ, ꯑꯩ ꯃꯃꯥꯗꯣ ꯌꯥꯝꯅ ꯎꯅꯤꯡꯉꯦ꯫ ꯃꯃꯥꯒꯤ ꯃꯅꯥꯛꯇ ꯆꯠꯁꯦ, ꯕꯨꯕꯣꯛ꯫ ꯏꯃꯥ, ꯀꯩꯗꯧꯅꯔꯒꯦ? ꯀꯩꯁꯨ ꯇꯧꯗꯦ, ꯀꯩꯁꯨ ꯇꯧꯗꯦ꯫ ꯀꯅꯥ ꯁꯤꯕ ꯌꯥꯎꯔꯒꯦ? ꯀꯞꯅ ꯂꯥꯎꯅꯔꯤꯁꯤꯕꯣ? ꯇꯨꯝꯕꯒ ꯑꯃꯠꯇ ꯌꯥꯗ꯭ꯔꯦ꯫ ꯀꯩꯁꯨ ꯇꯧꯗꯦꯗ꯫ ꯏꯁꯨ ꯂꯩꯁꯅꯥꯅꯅꯦ, ꯃꯃꯪꯗ ꯃꯃꯥ ꯎꯔꯝꯃꯤ ꯍꯥꯏꯗꯨꯅꯅꯦ, ꯅꯨꯡꯉꯥꯏꯇꯗꯨꯅ ꯀꯞꯂꯤꯕꯅꯤꯅꯦ꯫ ꯃꯃꯥ ꯅꯤꯡꯕꯤꯅꯤꯅꯦ꯫ ꯀꯩꯗꯧꯅ ꯅꯪꯗꯤ ꯂꯥꯛꯂꯔꯣꯏꯗꯕ ꯅꯃꯥꯗꯣ ꯅꯤꯡꯁꯤꯡꯂꯤꯕ? ꯅꯃꯥ ꯌꯥꯝ ꯅꯨꯡꯁꯤꯕ꯭ꯔꯣ? ꯍꯥ? ꯅꯃꯥ ꯌꯥꯝ ꯅꯨꯡꯁꯤꯕ꯭ꯔꯕ? ꯅꯃꯥ ꯌꯥꯝ ꯅꯨꯡꯁꯤꯔꯒꯅ ꯅꯃꯥꯒꯤ ꯃꯅꯥꯛꯇ ꯂꯩꯔꯨꯔꯣꯗꯅ꯫ ꯌꯥꯔꯦ, ꯌꯥꯔꯦ, ꯏꯕꯦꯝꯃ, ꯇꯣꯛꯑꯣ꯫ ꯑꯩ ꯊꯦꯝꯖꯤꯜꯂꯒꯦ꯫ ꯅꯪ ꯇꯨꯝꯖꯔꯨꯔꯣ, ꯇꯨꯝꯖꯔꯨꯔꯣ꯫ ꯏꯃꯥꯁꯨ ꯋꯥꯈꯜ ꯇꯥꯃꯟꯗꯦ꯫ ꯑꯁꯨꯛ ꯊꯦꯡꯈ꯭ꯔꯕ ꯅꯨꯃꯤꯗꯥꯡꯁꯤꯗꯕꯨ ꯅꯁꯨ ꯅꯕꯦꯟ ꯍꯧꯅꯗꯨꯅ ꯀꯞꯂꯤꯁꯤꯕꯨ ꯃꯇꯥꯡ ꯆꯥꯔꯤꯕ꯭ꯔꯣ ꯍꯥꯏꯕ? ꯀꯞꯀꯦ ꯍꯥꯏꯔꯒꯅ ꯃꯄꯥꯟꯗ ꯊꯣꯛꯂꯒ ꯅꯁꯨ ꯅꯕꯦꯟ ꯍꯦꯛ ꯄꯦꯟꯅ ꯀꯞꯃꯤꯟꯅꯔꯨꯔꯣ꯫ ꯌꯥꯔꯦ, ꯌꯥꯔꯦ꯫ ꯂꯣꯏꯗꯥꯡ, ꯆꯠꯂꯣ꯫ ꯅꯪ ꯃꯈꯥ ꯇꯥꯔꯅꯨ꯫ ꯀꯌꯥꯗ ꯃꯤ ꯎꯁꯤꯠꯇ꯭ꯔꯤꯕ ꯑꯉꯥꯡꯅꯣꯅꯦ? ꯇꯣꯛꯑꯣ ꯍꯥꯏꯔꯒ ꯁꯨꯝ ꯀꯞꯄ ꯂꯩꯌꯦꯃꯤ꯫ ꯅꯪ ꯌꯥꯝ ꯀꯞꯅꯤꯡꯕ꯭ꯔꯣ? ꯍꯥ? ꯅꯪ ꯌꯥꯝ ꯀꯞꯅꯤꯡꯕ꯭ꯔꯕ? ꯌꯥꯔꯦ, ꯌꯥꯔꯦ, ꯏꯕꯦꯝꯃ꯫ ꯑꯉꯥꯡꯅ ꯀꯔꯤ ꯈꯪꯗꯧꯔꯤꯕꯅꯣ? ꯑꯣ, ꯏꯃꯥꯅꯅꯦ, ꯑꯗꯨꯃꯥꯏꯅ ꯀꯟꯈꯠꯄꯗꯒꯤ ꯌꯥꯝ ꯅꯥꯎ ꯆꯥꯎꯔꯕꯅꯦ ꯁꯤ ꯉꯥꯡꯁꯦ꯫ ꯃꯄꯥꯟꯗ ꯄꯨꯊꯣꯛꯂꯒ ꯑꯃꯨꯛꯇ ꯄꯦꯟꯅ ꯀꯞꯍꯟꯕꯤꯔꯨ꯫ ꯑꯣ, ꯍꯣꯏ, ꯍꯣꯏ, ꯍꯣꯏ꯫ ꯂꯩꯁꯅꯥ, ꯂꯥꯛꯑꯣꯁꯦ꯫ ꯑꯕꯣꯛꯀꯅꯦ, ꯃꯄꯥꯟꯗ ꯊꯣꯛꯁꯤ꯫ ꯅꯅꯦꯈꯣꯏꯁꯦ ꯇꯨꯝꯕ ꯌꯥꯗ꯭ꯔꯦꯅꯦ꯫ ꯂꯥꯛꯑꯣ, ꯂꯥꯛꯑꯣ, ꯂꯥꯛꯑꯣ꯫ ꯃꯄꯥꯟꯗ ꯐꯝꯃꯨꯁꯤ, ꯂꯥꯛꯑꯣ꯫ ꯂꯥꯛꯑꯣ꯫ ꯀꯔꯤ ꯍꯥꯞꯄꯝꯃꯨꯒꯦ? ꯑꯦꯟꯁꯥꯡ ꯈꯔ ꯍꯥꯞꯁꯤꯔꯥ? ꯑꯩꯒꯤꯗꯤ ꯌꯥꯅꯤ꯫ ꯑꯗꯨ ꯑꯣꯏꯔꯗꯤ ꯑꯩꯁꯨ ꯆꯥꯔꯒꯦ꯫ ꯑꯗꯣ ꯂꯩꯁꯅꯥꯗꯨꯁꯨ ꯀꯧꯔꯒ ꯆꯥꯃꯤꯟꯅꯔꯣꯗꯅ꯫ ꯂꯩꯁꯅꯥꯗꯤ ꯀꯣꯟꯅ ꯆꯥꯔꯁꯅꯨ꯫ ꯑꯩꯅ ꯐꯤ ꯈꯔ ꯁꯨꯍꯜꯂꯝꯕꯅꯤ꯫ ꯑꯩ, ꯅꯪꯒꯤ ꯉꯥꯁꯦ ꯍꯣꯔꯦꯟ ꯏꯃꯥ ꯌꯥꯎꯔꯀꯥꯟꯗ ꯊꯣꯡꯉꯗꯤ ꯐꯗꯧꯅꯤ ꯇꯧꯔꯤꯁꯦ꯫ ꯏꯃꯥꯅ ꯆꯠꯈ꯭ꯔꯤꯗꯣ ꯌꯨꯝ ꯁꯪꯒꯥꯕꯅꯤ꯫ ꯑꯥꯗꯁꯨ ꯉꯥꯒꯤ ꯉꯥ ꯉꯥꯛꯇꯅꯦ ꯆꯥꯔꯨꯗꯣꯏꯗꯣ꯫ ꯍꯣꯏꯅꯦꯍꯦ, ꯁꯪꯒꯥꯕ ꯍꯥꯏꯁꯤꯗꯤ ꯉꯥꯅꯤꯗꯣ꯫ ꯍꯣꯏ, ꯅꯪꯒꯤꯁꯤꯕꯨ ꯂꯩꯁꯅꯥꯒꯤ ꯆꯥꯛꯇꯤ ꯀꯗꯥꯏ? ꯃꯥꯒꯤꯗꯤ ꯆꯥꯛꯁꯨ ꯌꯥꯝꯅ ꯆꯥꯗꯕꯅꯤꯅ ꯑꯩꯅ ꯁꯨꯝ ꯈꯥꯛꯄꯤꯔꯝꯃꯒꯦ꯫ ꯂꯣꯏꯗ, ꯂꯩꯁꯅꯥꯅ ꯐꯤꯔꯣꯟ ꯁꯨꯕ, ꯀꯣꯜꯂꯤꯛ ꯋꯥꯏꯔꯝ ꯁꯤꯠ ꯁꯦꯡꯕꯁꯦ ꯃꯤꯅ ꯎꯔꯒ ꯑꯩꯈꯣꯏꯕꯨ ꯌꯥꯝ ꯐꯠꯇꯅ ꯂꯧꯈꯤꯅꯤꯗ꯫ ꯀꯅꯥꯁꯨ ꯂꯧꯔꯣꯏꯗ꯫ ꯑꯉꯥꯡ ꯑꯃ ꯑꯣꯏꯅ ꯃꯥꯅ ꯉꯝꯕ ꯈꯔ ꯏꯃꯨꯡꯒꯤ ꯃꯇꯦꯡ ꯄꯥꯡꯍꯟꯕꯁꯤꯕꯨ꯫ ꯑꯣ, ꯀꯩꯁꯨꯕꯨꯗꯤ ꯀꯥꯏꯗꯤꯌꯦ꯫ ꯑꯗꯨꯗ ꯃꯃꯥꯒ ꯂꯩꯃꯤꯟꯅꯕꯁꯨ ꯅꯠꯇꯦ꯫ ꯑꯩꯈꯣꯏꯅ ꯇꯥꯊꯤ ꯇꯥꯑꯣꯏꯅ ꯇꯧꯕꯤꯕ ꯃꯥꯟꯈꯤꯅꯤ ꯁꯨꯝ ꯍꯥꯏꯕꯒꯤ ꯋꯥꯅꯤ꯫ ꯑꯉꯥꯡꯁꯨ ꯑꯣꯏꯔꯤ, ꯌꯥꯔꯤꯃꯈꯩꯗꯤ ꯇꯧꯍꯟꯗꯅꯕ ꯑꯗꯨꯅ ꯐꯔꯣꯏꯗ꯭ꯔꯥ ꯍꯥꯏꯕ ꯅꯪꯕꯣ? ꯃꯣꯏ ꯇꯥꯃꯣꯅ ꯍꯥꯏꯔꯤꯁꯦ ꯑꯩꯅ ꯂꯩꯁꯅꯥꯕꯨ ꯇꯥꯊꯤ ꯇꯥꯑꯣꯏꯅ ꯇꯧꯕꯩ ꯃꯑꯣꯡꯅꯤꯅꯦ꯫ ꯅꯪꯅ ꯇꯧꯏ ꯍꯥꯏꯕ ꯅꯠꯇꯦꯀꯣ꯫ ꯃꯤꯅ ꯁꯨꯝ ꯂꯥꯟꯅ ꯂꯧꯈꯤꯅꯤ ꯍꯥꯏꯕꯅꯤ꯫ ꯌꯦꯡꯉꯨ, ꯑꯩꯈꯣꯏꯒꯤ ꯑꯉꯥꯡꯁꯤꯅ ꯁ꯭ꯀꯨꯜ ꯆꯠꯂꯦ, ꯃꯥꯗꯤ ꯂꯥꯏꯔꯤꯛꯁꯨ ꯇꯝꯍꯟꯗ꯭ꯔꯦꯗꯅ꯫ ꯉꯥꯡꯅꯤꯡ ꯉꯥꯡꯖꯁꯅꯨꯗ, ꯑꯩ ꯃꯋꯥ ꯑꯝꯇ ꯂꯧꯗꯦ꯫ ꯃꯕꯨꯛ ꯊꯥꯛꯄꯤꯔꯤꯁꯦ ꯁꯤꯗ ꯍꯦꯟꯕ ꯀꯔꯤ ꯇꯧꯔꯨꯗꯣꯏꯅꯣ? ꯅꯪꯁꯤꯁꯨ ꯍꯥꯏꯕ ꯏꯕꯦꯝꯃ꯫ ꯌꯥꯔꯦꯁꯦ, ꯌꯥꯔꯦ, ꯇꯣꯛꯑꯁꯦ꯫ ꯑꯩ ꯍꯧꯒꯠꯂꯒꯦꯀꯣ꯫ ꯍꯣꯏ, ꯍꯣꯏ꯫ ꯑꯩ ꯊꯕꯛ ꯑꯃꯨꯛ ꯆꯠꯇꯧꯅꯤ꯫ ꯂꯣꯏꯁꯤꯜꯂꯣ, ꯂꯣꯏꯁꯤꯜꯂꯣ꯫ ꯍꯣꯏ, ꯌꯥꯅꯤ, ꯑꯩꯁꯨ ꯂꯥꯛꯑꯒꯦ꯫ ꯍꯩꯃꯥ, ꯑꯩꯗꯤ ꯋꯥꯔꯤ ꯁꯥꯟꯅ ꯁꯥꯟꯅ ꯆꯥꯕꯗ ꯂꯩꯁꯅꯥꯒꯤ ꯆꯥꯛꯄꯨ ꯌꯥꯎꯍꯧꯗ꯭ꯔꯦꯅꯦ꯫ ꯀꯝꯗꯧꯅꯤ ꯁꯤꯗꯤ? ꯍꯣꯏꯗ, ꯉꯁꯤ ꯅꯣꯡꯃ ꯋꯥꯠꯅ ꯆꯥꯕꯕꯨ ꯀꯩꯗꯧꯏ ꯍꯥꯏꯒꯦ? ꯈꯔꯁꯤ ꯊꯝꯕꯤꯔꯒꯦ꯫ ꯍꯩ, ꯅꯪꯕꯨ ꯂꯣꯏꯗ꯭ꯔꯤꯕꯣ? ꯑꯩ ꯆꯠꯅꯕ ꯇꯧꯔꯒꯦ, ꯑꯝꯇ ꯂꯥꯛꯑꯣꯗ꯫ ꯍꯣ ꯍꯣꯏ, ꯂꯥꯛꯑꯒꯦ, ꯂꯥꯛꯑꯒꯦ꯫ ꯑꯩꯒꯤ ꯆꯥꯛꯇꯨꯕꯨ ꯀꯗꯥꯏꯗ ꯊꯝꯂꯤꯖꯥꯠꯅꯣ? ꯁꯤꯗ ꯂꯩꯔꯤꯕ ꯅꯦꯅꯦꯒꯤ ꯑꯔꯦꯝꯕꯁꯦ ꯍꯥꯟꯅ ꯆꯥꯔꯒꯦ꯫ ꯑꯁ, ꯆꯥꯛꯁꯤꯗꯤ ꯋꯥꯠꯈ꯭ꯔꯦꯗ꯫ ꯑꯩꯅ ꯂꯥꯝꯂꯤꯁꯤꯒ꯫ ꯍꯥꯏ, ꯅꯪꯗꯤ ꯐꯤ ꯁꯨꯗꯗꯅ ꯁꯤꯗ ꯀꯩꯗꯧꯔꯝꯂꯤꯕ? ꯅꯦꯅꯦ, ꯌꯥꯝ ꯍꯧꯗ꯭ꯔꯕꯅꯦ꯫ ꯆꯥꯛ ꯆꯥꯔꯒ ꯑꯃꯨꯛ ꯀꯣꯟꯅ ꯁꯨꯔꯒꯦ꯫ ꯑꯩ ꯆꯥꯛ ꯌꯥꯝ ꯂꯥꯝꯃꯦꯕ꯫ ꯏꯁ, ꯆꯥꯛ ꯌꯥꯝꯅ ꯂꯥꯝꯃꯤ ꯀꯥꯏ ꯍꯥꯏꯖ ꯁꯥꯗꯅ꯫ ꯊꯕꯛꯅ ꯁꯨꯅꯤꯡꯗ꯭ꯔꯤꯕ, ꯆꯥꯕꯅ ꯐꯔꯤꯕ꯫ ꯆꯠꯂꯣ, ꯆꯠꯂꯣ, ꯐꯤꯗꯣ ꯍꯥꯟꯅ ꯁꯨꯗꯣꯛꯁꯣ꯫ ꯅꯦꯅꯦ, ꯑꯩ ꯆꯥꯛ ꯌꯥꯝ ꯂꯥꯝꯃꯦ꯫ ꯁꯤ ꯆꯥꯔꯒ ꯁꯨꯔꯒꯦꯕ꯫ ꯃꯤꯅ ꯍꯥꯏꯔꯒ ꯆꯤꯟꯊꯛꯇꯒꯁꯨ ꯈꯨꯝꯃꯤꯅꯦꯍꯦ꯫ ꯃꯁꯤ, ꯃꯁꯤ, ꯅꯪ ꯆꯥꯛ ꯌꯥꯝ ꯂꯥꯝꯕ ꯅꯠꯇ꯭ꯔꯣ? ꯍꯥ? ꯆꯥꯛ ꯌꯥꯝ ꯂꯥꯝꯕ ꯅꯠꯇ꯭ꯔꯕ? ꯉꯁꯤꯗꯤ ꯆꯥꯛꯁꯦ ꯑꯃꯠꯇ ꯍꯦꯛ ꯄꯤꯖꯔꯣꯏꯗ ꯃꯁꯤꯗꯤ꯫ ꯅꯦꯅꯦ꯫ ꯁꯤ ꯑꯣꯏꯔꯗꯤ ꯐꯔꯅꯤ, ꯍꯥ? ꯁꯤ ꯑꯣꯏꯔꯗꯤ ꯐꯔꯅꯦꯕ꯫ ꯅꯪ ꯌꯥꯝ ꯆꯥꯅꯤꯡꯕ ꯅꯠꯇ꯭ꯔꯣ? ꯍꯥ? ꯅꯪ ꯌꯥꯝ ꯆꯥꯅꯤꯡꯕ ꯅꯠꯇ꯭ꯔꯕ? ꯁꯦ, ꯂꯩꯕꯥꯛꯇ ꯇꯥꯔꯤꯕ ꯆꯥꯛꯁꯦ ꯁꯤ ꯑꯣꯏꯅ ꯆꯥꯎ꯫ ꯁꯦ, ꯂꯩꯕꯥꯛꯇ ꯇꯥꯔꯤꯁꯦ ꯁꯤ ꯑꯣꯏꯅ ꯆꯥꯎꯋꯣ꯫ ꯁꯦ, ꯁꯤ ꯑꯣꯏꯅ ꯆꯥꯎꯋꯣ꯫ ꯅꯦꯅꯦ, ꯌꯥꯝ ꯅꯥꯏꯌꯦ꯫ ꯊꯥꯗꯣꯛꯑꯣꯕ꯫ ꯁꯦ, ꯊꯥꯗꯣꯛꯄꯤꯌꯨ, ꯅꯦꯅꯦ꯫ ꯀꯔꯤ ꯊꯥꯗꯣꯛꯄ? ꯅꯪ ꯆꯥꯛ ꯂꯥꯝꯕ ꯅꯠꯇ꯭ꯔꯣ? ꯆꯥꯎꯁꯦ, ꯆꯥꯎꯋꯣꯁꯦ꯫ ꯅꯦꯅꯦ, ꯊꯥꯗꯣꯛꯑꯣ꯫ ꯌꯥꯝ ꯅꯥꯏꯌꯦ, ꯅꯦꯅꯦ꯫ ꯑꯩ ꯐꯤ ꯁꯨꯔꯒꯦ꯫ ꯑꯩ ꯆꯥꯛ ꯆꯥꯔꯔꯣꯏ, ꯅꯦꯅꯦ꯫ ꯑꯩꯕꯨ ꯊꯥꯗꯣꯛꯄꯤꯌꯣ꯫ ꯆꯠꯂꯣ, ꯆꯠꯂꯣ꯫ ꯍꯥꯟꯅ ꯁꯨꯔꯨꯆꯣ, ꯆꯠꯂꯣ꯫ ꯀꯞꯇꯨꯅ ꯑꯃꯨꯛ ꯂꯩꯔꯤꯅꯦ꯫ ꯆꯠꯂꯣ ꯍꯥꯏꯕꯅꯦ꯫ ꯅꯪꯕꯨ ꯆꯠꯂꯣ ꯍꯥꯏꯕꯅꯦ ꯃꯤ꯫ ꯈꯔ ꯐꯖꯅ ꯁꯨꯀꯣ꯫ ꯑꯣꯟꯊꯣꯛꯅ ꯅꯨꯡꯁꯤꯈꯤꯗ꯭ꯔꯦꯗꯀꯣ ꯃꯁꯛ ꯑꯁꯦ꯫ ꯀꯔꯤꯒꯤꯅꯣꯅꯦ ꯑꯩꯅ ꯃꯈꯣꯏ ꯃꯃꯥ ꯃꯆꯥꯁꯤꯕꯨ ꯑꯁꯨꯛ ꯅꯨꯡꯁꯤꯕ ꯉꯝꯗ꯭ꯔꯤꯕꯁꯤꯕꯣ? ꯁꯤꯕꯨ ꯀꯌꯥꯝ ꯀꯨꯏꯅ ꯎꯗꯨꯅ ꯂꯩꯈꯤꯒꯗꯧꯔꯤꯕꯅꯣ ꯑꯩꯕꯨ? ꯀꯅꯥꯒꯤ ꯐꯣꯟꯅꯣꯅꯦ? ꯑꯁ, ꯑꯣꯟꯊꯣꯛ ꯃꯇꯥꯡ ꯆꯥꯗꯅ ꯇꯧꯔꯛꯈ꯭ꯔꯦꯗ꯫ ꯉꯥꯛꯇꯪ ꯑꯩ ꯄꯣꯊꯥꯕꯁꯤ ꯄꯣꯊꯥꯐꯝ ꯈꯪꯂꯣꯏꯗꯕꯅꯤ꯫ ꯑꯦ, ꯁꯤꯗꯤ ꯊꯣꯏꯕꯤꯒꯤ ꯐꯣꯟꯅꯤꯅꯦ꯫ ꯍꯜꯂꯣ, ꯊꯣꯏꯕꯤ? ꯀꯔꯤ ꯂꯩꯔꯦ? ꯑꯩ ꯍꯧꯖꯤꯛ ꯊꯕꯛ ꯑꯃꯒꯤ ꯃꯄꯥꯟꯗ ꯂꯩꯔꯤ꯫ ꯗꯤꯜꯂꯤꯗꯅꯤ꯫ ꯑꯦꯍꯦ, ꯅꯪ ꯋꯥꯔꯧꯕ ꯌꯥꯗꯦꯍꯦ꯫ ꯑꯩꯒꯤ ꯊꯕꯛꯁꯤꯅꯒ ꯐꯣꯟꯒ ꯑꯃꯠꯇ ꯄꯥꯏꯕ ꯉꯝꯗ꯭ꯔꯦ꯫ ꯑꯩ ꯀꯌꯥꯝ ꯀꯨꯏꯅ ꯂꯩꯒꯗꯕꯅꯣ ꯇꯝꯕ ꯉꯝꯗꯦ꯫ ꯀꯔꯤꯒꯤꯅꯣ ꯅꯪꯅ ꯑꯗꯨ ꯌꯥꯝ ꯄꯥꯈꯠꯂꯤꯗꯨꯕꯣ? ꯍꯥ? ꯍꯦ, ꯑꯩ ꯍꯜꯂꯛꯂꯒ ꯅꯪꯕꯨ ꯁꯣꯏꯗꯅ ꯂꯧꯕ ꯂꯥꯛꯀꯦ꯫ ꯁꯤꯌꯣꯔ꯫ ꯑꯁ, ꯑꯩꯅ ꯍꯥꯏꯔꯤꯕꯁꯤ ꯊꯥꯖꯧꯁꯦ꯫ ꯀꯞꯀꯅꯣꯕ꯫ ꯁꯤ꯫ ꯑꯁ, ꯅꯪꯅ ꯑꯗꯨꯃꯥꯏꯅ ꯀꯞꯄꯗꯣ ꯑꯩ ꯇꯥꯕ ꯌꯥꯝ ꯅꯨꯡꯉꯥꯏꯇꯦ ꯃꯤ꯫ ꯇꯣꯛꯑꯁꯦ꯫ ꯇꯣꯛꯑꯣ ꯍꯥꯏꯔꯒ꯫ ꯁꯦ, ꯁꯦ꯫ ꯁꯤꯌꯣꯔ꯫ ꯑꯩ ꯍꯦꯛ ꯂꯥꯛꯄꯒ ꯅꯪ ꯁꯣꯏꯗꯅ ꯂꯧꯕ ꯂꯥꯛꯀꯦ ꯍꯥꯏꯔꯤꯁꯤꯅꯤ꯫ ꯊꯝꯃꯨꯁꯦ꯫ ꯀꯣꯟꯅ ꯑꯃꯨꯛ ꯇꯧꯔꯛꯑꯒꯦꯕ꯫ ꯌꯥꯔꯦꯀꯣ? ꯊꯝꯃꯣ, ꯊꯝꯃꯣ, ꯊꯝꯃꯣ꯫ ꯀꯩꯅꯣ ꯑꯩꯅ ꯍꯧꯖꯤꯛ ꯇꯧꯗꯣꯔꯤꯁꯤꯕꯣ? ꯀꯔꯤꯒꯨꯝꯕ ꯑꯩꯒꯤ ꯑꯔꯣꯟꯕꯁꯦ ꯈꯪꯈꯤꯕ ꯇꯥꯔꯒꯅ ꯀꯝꯗꯧꯕ? ꯍꯩ, ꯀꯩꯅꯣ ꯂꯦꯞꯇꯨꯅ ꯂꯩꯔꯤꯗꯨꯕꯣ? ꯆꯥꯗꯨ ꯄꯨꯔꯛꯑꯣꯗꯅ꯫ ꯃꯤꯒ ꯋꯥꯔꯤ ꯁꯥꯟꯅꯕꯗꯨꯗ ꯁꯤꯗ ꯊꯝꯃꯒꯦ꯫ ꯌꯥꯔꯦ, ꯌꯥꯔꯦ, ꯌꯥꯔꯦ꯫ ꯍꯩꯃꯥ, ꯀꯩꯗꯧꯔꯒꯦ? ꯅꯤꯡꯊꯝꯊꯥꯒꯤ ꯑꯌꯨꯛꯁꯤꯗ ꯂꯥꯏꯕꯛꯇ ꯍꯨꯃꯥꯡ ꯀꯥꯕꯤꯔꯤꯗꯨꯕꯣ? ꯍꯥ? ꯍꯛꯆꯥꯡ ꯉꯝꯕꯤꯗꯕ꯭ꯔꯣ? ꯀꯗꯥꯏꯗꯒꯤ ꯍꯨꯃꯥꯡꯅꯣꯗ? ꯀꯩꯁꯨ ꯇꯧꯗꯦꯗ꯫ ꯇꯥꯃꯣ, ꯊꯣꯏꯕꯤ ꯍꯥꯏꯔꯤꯁꯤ ꯀꯅꯥꯅꯣ? ꯊꯣꯏꯕꯤ? ꯀꯩꯅꯣꯅꯦ? ꯅꯪ ꯑꯗꯨ ꯈꯪꯂ ꯀꯩꯗꯧꯒꯦ ꯍꯥꯏꯕꯅꯣ? ꯆꯠꯂꯣ, ꯅꯊꯧꯗꯣ ꯇꯧꯔꯨꯆꯣ꯫ ꯇꯥꯃꯣ꯫ ꯅꯠꯇꯦ, ꯑꯩꯅ ꯃꯤꯒ ꯐꯣꯟ ꯇꯧꯅꯕ ꯈꯨꯗꯤꯡꯒꯤ ꯅꯪꯅ ꯀꯅꯥꯅꯣ, ꯀꯅꯥꯅꯣ, ꯀꯔꯤꯅꯣ ꯄꯪꯍꯪꯗ ꯍꯪꯂꯤꯕꯁꯤ ꯀꯔꯤꯒꯤꯅꯣ? ꯇꯥꯃꯣ, ꯑꯩꯁꯦ ꯅꯪꯒꯤ ꯀꯅꯥꯅꯣ? ꯍꯦ, ꯑꯗꯨꯕꯨ ꯑꯩꯅ ꯑꯃꯨꯛ ꯍꯥꯏꯈꯤꯒꯗ꯭ꯔꯣ? ꯅꯪꯅ ꯍꯥꯏꯔꯤꯁꯦ, ꯅꯪꯁꯦ ꯑꯩꯒꯤ ꯅꯨꯄꯤꯅꯤ꯫ ꯑꯩꯒꯤ ꯑꯔꯣꯜ ꯑꯊꯨꯞ ꯈꯨꯗꯤꯡꯃꯛ ꯅꯪꯉꯣꯟꯗ ꯂꯣꯏꯅ ꯍꯥꯏꯐꯝ ꯊꯣꯛꯏ, ꯈꯪꯐꯝ ꯊꯣꯛꯏ ꯁꯤꯅꯤꯅꯦ꯫ ꯑꯩ ꯃꯗꯨꯃꯛꯁꯨ ꯍꯥꯏꯖꯗꯦ꯫ ꯊꯣꯏꯅ ꯈꯪꯅꯤꯡꯕꯁꯨ ꯄꯣꯛꯇꯦ꯫ ꯑꯩꯅ ꯈꯪꯅꯤꯡꯉꯕꯁꯨ ꯇꯥꯃꯣꯅ ꯑꯩꯉꯣꯟꯗ ꯌꯥꯔꯦ, ꯃꯈꯥ ꯇꯥꯔꯅꯨ꯫ ꯅꯪꯅ ꯄꯥꯝꯃꯤꯁꯦ ꯀꯩꯅꯣ? ꯇꯥꯃꯣ, ꯌꯥꯔꯒꯗꯤ ꯃꯤꯑꯣꯏꯕꯒꯤ ꯃꯤꯅꯨꯡꯁꯤ ꯌꯦꯡꯕꯤꯔꯒ ꯊꯣꯏꯕꯤꯗꯨ ꯂꯧꯁꯤꯟꯕꯤꯌꯨ꯫ ꯊꯣꯏꯕꯤꯗꯣ ꯏꯆꯥꯒꯨꯝꯕꯤ ꯌꯥꯝꯅ ꯅꯧꯖꯔꯤꯕꯤ꯫ ꯌꯥꯔꯦ, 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 ꯃꯊꯣꯡ ꯃꯔꯝ ꯈꯪꯗꯕ꯫ ꯀꯅꯥꯒꯤ ꯊꯣꯏꯕꯤꯅꯣ? ꯍꯥ? ꯅꯪꯅ ꯍꯥꯏꯔꯤꯕꯗꯨ ꯀꯅꯥꯒꯤ ꯊꯣꯏꯕꯤꯅꯣ? ꯏꯆꯦ ꯈꯨꯜꯒꯤ ꯊꯣꯏꯕꯤ꯫ ꯇꯥꯃꯣꯒꯤ ꯆꯤꯔꯣꯜ ꯂꯥꯡꯗ ꯊꯨꯔꯕꯤ, ꯃꯔꯥꯏꯕꯛ ꯊꯤꯔꯕꯤ ꯊꯣꯏꯕꯤ꯫ ꯀꯔꯤ? ꯀꯔꯤꯒꯤꯅꯣ? ꯀꯔꯤꯒꯤꯅꯣ ꯇꯥꯃꯣꯅ ꯏꯟꯈꯠꯂꯛꯄꯤ ꯂꯝꯗꯝꯁꯤꯒꯤ ꯆꯝꯖꯔꯕꯤ ꯀꯌꯥꯕꯨ ꯂꯧꯅꯝ ꯇꯧꯕꯤꯔꯤꯕꯁꯤꯕꯣ? ꯑꯌꯤꯡꯕꯤ꯫ ꯇꯥꯃꯣ, ꯑꯩꯈꯣꯏ ꯅꯨꯄꯤ ꯑꯣꯏꯕꯁꯤꯡꯁꯦ ꯅꯨꯄꯥ ꯑꯣꯏꯕ ꯅꯈꯣꯏꯒꯤ ꯂꯥꯏ ꯐꯗꯤꯕꯤ ꯅꯠꯇꯦ꯫ ꯑꯌꯤꯡꯕꯤ꯫ ꯅꯨꯄꯤ ꯑꯩꯈꯣꯏꯕꯨꯁꯨ ꯍꯤꯡꯕꯒꯤ ꯍꯛ ꯈꯖꯤꯛꯇꯪ ꯑꯣꯏꯔꯕꯁꯨ ꯄꯤꯕꯤꯌꯨ꯫ ꯈꯔꯗꯪ ꯑꯣꯏꯔꯕꯁꯨ ꯏꯀꯥꯏ ꯈꯨꯝꯅꯕꯤꯌꯨ꯫ ꯊꯣꯏꯕꯤꯒ ꯑꯩꯒ ꯄꯥꯎ ꯄꯨꯝꯅꯃꯛ ꯐꯥꯎꯅꯔꯕꯅꯤ꯫ ꯃꯍꯥꯛ ꯌꯨꯝꯁꯤꯗ ꯂꯥꯛꯇꯨꯅ ꯇꯥꯃꯣꯕꯨ ꯊꯤꯔꯛꯈ꯭ꯔꯕꯅꯤ꯫ ꯀꯔꯤ? ꯊꯣꯏꯕꯤꯕꯨ ꯌꯨꯝꯁꯤꯗ? ꯇꯥꯃꯣ, ꯍꯧꯖꯤꯛ ꯊꯣꯏꯕꯤꯒꯤ ꯐꯤꯕꯝ ꯌꯥꯝꯅ ꯂꯨꯔꯕꯅꯤ꯫ ꯇꯁꯦꯡꯅ ꯃꯍꯥꯛ ꯃꯁꯥ ꯋꯥꯏ ꯁꯪꯗ꯭ꯔꯕꯅꯤ꯫ ꯑꯩꯅ ꯊꯃꯣꯏ ꯁꯦꯡꯅ ꯍꯥꯏꯖꯔꯤ, ꯊꯣꯏꯕꯤꯕꯨ ꯂꯧꯁꯤꯟꯕꯤꯌꯨ꯫ ꯃꯗꯨꯅ ꯄꯨꯝꯅꯃꯛꯀꯤ ꯌꯥꯏꯐꯕ ꯑꯣꯏꯒꯅꯤ꯫ ꯅꯪꯒꯤꯁꯦ ꯑꯩꯉꯣꯟꯗ ꯏꯃꯥ ꯁꯥꯗꯨꯅ ꯇꯥꯛꯄꯤꯔꯤꯕꯅꯤꯅꯦ꯫ ꯍꯥ? ꯑꯩꯅ ꯅꯪꯉꯣꯟꯗ ꯀꯌꯥꯔꯛ ꯍꯟꯅ ꯍꯥꯏꯈ꯭ꯔꯕ ꯅꯠꯇ꯭ꯔꯥ? ꯅꯪꯒꯤ ꯂꯩꯐꯝ ꯊꯣꯛꯄ ꯑꯗꯨꯝ ꯂꯩꯌꯨ꯫ ꯑꯩꯅ ꯇꯧꯕ ꯊꯕꯛꯇ ꯅꯪ ꯀꯔꯤꯃꯠꯇ ꯌꯦꯜꯂꯛꯀꯅꯨ ꯍꯥꯏꯅ꯫ ꯇꯥꯃꯣ꯫ ꯅꯪꯒꯤ ꯋꯥꯠꯇꯅ ꯑꯩꯅ ꯑꯗꯨꯝ ꯄꯤꯔꯤꯗꯅ, ꯃꯈꯥ ꯇꯥꯅꯁꯨ ꯑꯗꯨꯝ ꯄꯤꯒꯅꯤ꯫ ꯑꯗꯨꯒꯅꯦ, ꯅꯪ ꯑꯩꯅ ꯇꯧꯕ ꯊꯕꯛꯇꯅꯦ ꯑꯋꯣꯛ ꯑꯄꯥ ꯁꯥꯕꯗꯤ ꯌꯥꯔꯣꯏꯀꯣ꯫ ꯃꯁꯤꯕꯨ ꯍꯥꯏꯐꯝ ꯊꯣꯛꯇꯕ ꯋꯥꯔꯅꯦ, ꯇꯥꯃꯣ? ꯇꯥꯃꯣꯅ ꯑꯋꯥꯐꯝꯗ ꯇꯥꯔꯒ ꯑꯩꯅ ꯇꯨꯃꯤꯟꯅ ꯌꯦꯡꯗꯨꯅ ꯂꯩꯊꯣꯛꯄ ꯉꯝꯒꯗ꯭ꯔꯥ ꯍꯥꯏꯕ? ꯑꯩꯅ ꯑꯋꯥꯐꯝ ꯇꯥꯔꯒ ꯅꯪꯅ ꯀꯔꯤ ꯈꯪꯗꯗꯅ ꯑꯩꯒꯤ ꯃꯇꯦꯡ ꯄꯥꯡꯒꯗꯧꯔꯤꯕ? ꯍꯦ, ꯊꯣꯏꯕꯤ ꯑꯣꯏꯒꯦꯔꯥ, ꯊꯝꯕꯥꯜ ꯑꯣꯏꯒꯦꯔꯥ, ꯇꯧꯅꯤꯡꯕ ꯇꯧꯔꯛꯁꯅꯣ꯫ ꯑꯩꯒꯤ ꯊꯣꯛꯄ ꯏꯔꯥꯏ ꯉꯥꯡꯅꯖꯅꯤ꯫ ꯇꯥꯃꯣ꯫ ꯅꯪ ꯀꯩꯁꯨ ꯌꯥꯎꯕꯤꯔꯛꯀꯅꯨ, ꯈꯪꯉꯦꯗꯅ? ꯑꯗꯨꯒꯅꯦ, ꯀꯔꯤꯒꯨꯝꯕ ꯅꯪꯅ ꯑꯁꯤꯒꯨꯝꯕ ꯄꯥꯎꯁꯦ ꯇꯥꯅꯤꯡꯗ꯭ꯔꯕ, ꯅꯄꯥꯝꯗ, ꯈꯪꯂꯦꯗꯅ? ꯑꯗꯨ ꯑꯣꯏꯔꯕꯗꯤ ꯇꯥꯗ꯭ꯔꯦꯗꯅ꯫ ꯇꯥꯗꯕ ꯌꯥꯔꯣꯏꯌꯦ, ꯇꯥꯃꯣ꯫ ꯑꯩꯁꯦ ꯇꯥꯃꯣꯒꯤ ꯃꯤꯠꯇ ꯂꯥꯏ ꯐꯗꯤꯕꯤ ꯑꯃꯒꯨꯝꯅ ꯎꯔꯕꯁꯨ, ꯈꯨꯟꯅꯥꯏꯁꯤꯒꯤ ꯃꯤꯠꯌꯦꯡꯗꯗꯤ ꯑꯩꯁꯦ ꯇꯥꯃꯣꯒꯤ ꯅꯨꯄꯤꯅꯦ꯫ ꯅꯨꯡꯁꯤꯔꯕ ꯏꯕꯨꯛ ꯊꯣꯛꯀꯤ ꯏꯆꯥꯗꯨꯕꯨ ꯊꯥꯗꯣꯛꯇꯨꯅ ꯇꯥꯃꯣꯒꯤ ꯅꯔꯨꯝ ꯊꯨꯞꯅ ꯍꯤꯡꯖꯔꯤꯕꯤ ꯑꯩꯕꯨ ꯅꯨꯡꯁꯤꯕ ꯃꯆꯦꯠ ꯑꯃꯠꯇ ꯐꯥꯎꯕꯤꯗ꯭ꯔꯕ꯭ꯔꯥ? ꯇꯥꯃꯣꯒꯤ ꯃꯑꯣꯡ ꯃꯇꯧꯗꯨꯅ ꯉꯁꯤꯗꯤ ꯌꯨꯝꯁꯤꯗ ꯂꯩꯔꯤꯕ ꯏꯆꯥꯁꯤꯡ ꯑꯁꯤꯅ ꯐꯥꯎꯕ ꯏꯃꯥ ꯍꯥꯏꯅ ꯑꯩꯉꯣꯟꯗ ꯀꯧꯗ꯭ꯔꯦ, ꯗꯗꯥ꯫ ꯃꯗꯨꯅꯦ, ꯅꯪꯒꯤ ꯅꯑꯣꯡ ꯅꯇꯧ ꯑꯗꯨꯅꯅꯤ, ꯏꯕꯦꯝꯃ꯫ ꯉꯁꯤꯁꯨ ꯑꯩꯅ ꯍꯥꯏꯔꯤꯕꯁꯤꯅꯤ, ꯑꯩꯒꯤ ꯏꯆꯥꯁꯤꯡꯅ ꯅꯨꯡꯉꯥꯏꯔꯣꯏꯗꯕ ꯊꯕꯛ ꯑꯃꯠꯇ ꯇꯧꯕ ꯌꯥꯔꯣꯏ ꯍꯥꯏꯔꯤꯕꯁꯤꯅꯤ꯫ ꯑꯩꯅ ꯅꯪꯕꯨ ꯃꯐꯝꯗ ꯊꯝꯂꯤꯕꯁꯦ ꯏꯆꯥꯁꯤꯡꯁꯤꯒꯤꯅꯤ꯫ ꯅꯪꯅ ꯈꯪꯂꯤꯗꯨ ꯃꯉꯥꯏ꯫ ꯑꯩꯒꯤ ꯏꯐꯝꯗꯗꯤ ꯅꯪꯁꯦ ꯀꯌꯥ ꯆꯟꯅꯐꯝ ꯂꯩꯇ꯭ꯔꯦ, ꯏꯕꯦꯝꯃ, ꯀꯣ꯫ ꯅꯪ ꯍꯥꯏꯔꯤꯕꯁꯤꯅꯤ꯫ ꯇꯥꯃꯣ, ꯀꯅꯥ ꯀꯅꯥꯅꯣ ꯂꯥꯛꯏꯁꯤꯕꯣ? ꯃꯈꯨꯠꯇ ꯅꯣꯡꯃꯩꯁꯨ ꯄꯥꯏ꯫ ꯍꯥ? ꯏꯃꯨꯡꯗ ꯆꯪꯕꯤꯔꯣ, ꯇꯥꯃꯣ꯫ ꯁꯦ, ꯃꯈꯣꯏꯁꯤ ꯃꯑꯣꯡ ꯑꯃꯅꯤ, ꯇꯥꯃꯣ꯫ ꯍꯣꯏꯅꯦ꯫ ꯏꯃꯨꯡꯗ ꯑꯝꯇ ꯊꯨꯅ ꯆꯪꯕꯤꯔꯣ꯫ ꯀꯅꯥ ꯀꯅꯥꯅꯣꯅꯦꯍꯦ ꯇꯧꯔꯤꯁꯤꯕꯣ? ꯍꯦ, ꯑꯩ ꯆꯦꯜꯍꯧꯔꯒꯦ꯫ ꯍꯦ, ꯑꯏꯪꯕꯤ꯫ ꯈꯔ ꯊꯨꯅ ꯑꯝꯇ, ꯅꯪ ꯊꯣꯛꯄ ꯈꯔ ꯊꯨꯅ ꯆꯦꯟꯕꯤꯔꯣ꯫ ꯑꯩ ꯆꯠꯂꯦ꯫ ꯈꯔ ꯊꯨꯅ ꯆꯦꯟꯕꯤꯈ꯭ꯔꯣ꯫ ꯑꯩ, ꯊꯦꯡꯈ꯭ꯔꯦꯅꯦ ꯅꯣꯏꯕꯣ꯫ ꯂꯣꯏꯁꯤꯟꯅꯕ ꯇꯧꯔꯣꯗꯅ꯫ ꯏꯕꯨꯡꯉꯣ, ꯂꯣꯌꯥ꯫ ꯏꯃꯥ꯫ ꯅꯠꯇꯦ, ꯏꯁꯨ ꯂꯩꯁꯅꯥꯁꯤꯕꯨ ꯀꯗꯥꯏꯗ ꯄꯨꯒꯦ ꯍꯥꯏꯔꯤꯕꯅꯣ? ꯏꯃꯥ, ꯂꯩꯁꯅꯥꯁꯤ ꯆꯤꯜꯗ꯭ꯔꯦꯟ ꯍꯣꯝꯗ ꯑꯣꯏꯅ ꯊꯝꯈ꯭ꯔꯒꯦ꯫ ꯍꯥ? ꯃꯥꯅ ꯌꯨꯝꯁꯤꯗ ꯁꯨꯝ ꯂꯩꯕꯁꯦ ꯅꯃꯧ ꯅꯨꯄꯤꯅ ꯀꯌꯥ ꯅꯨꯡꯉꯥꯏꯇ꯭ꯔ ꯃꯥꯜꯂꯦ꯫ ꯀꯔꯤꯅꯣ ꯅꯣꯏꯅ ꯍꯥꯏꯔꯤꯕ ꯋꯥꯁꯤꯕꯨ? ꯅꯠꯇꯦ, ꯑꯩꯈꯣꯏ ꯑꯁꯨꯛ ꯌꯥꯝꯅ ꯂꯩꯅ ꯂꯩꯅ ꯏꯁꯨꯕꯨ ꯀꯔꯤꯒꯤ ꯆꯤꯜꯗ꯭ꯔꯦꯟ ꯍꯣꯝꯗ ꯊꯝꯒꯗꯣꯔꯤꯕꯅꯣ? ꯑꯣ, ꯊꯝꯗꯅ ꯑꯩꯈꯣꯏ ꯀꯩꯗꯧ ꯍꯥꯏꯕꯅꯣꯕ? ꯍꯩꯃꯥ! ꯍꯥ, ꯊꯝꯗꯅ ꯑꯩꯈꯣꯏ ꯀꯩꯗꯧ ꯍꯥꯏꯕꯅꯣꯕ? ꯑꯩꯈꯣꯏꯅ ꯁꯤꯜꯂꯤꯁꯦ, ꯏꯃꯥ, ꯃꯥꯒꯤ ꯐꯅꯕꯅꯦ꯫ ꯑꯩꯈꯣꯏꯅ ꯁꯤꯟꯕꯁꯤꯗꯅꯦ, ꯏꯃꯥ ꯋꯥ ꯑꯃꯨꯛ ꯉꯥꯡꯕꯤꯔꯛꯑꯅꯨꯁꯦ꯫ ꯉꯥꯏꯈꯣ, ꯉꯥꯏꯈꯣ꯫ ꯅꯣꯏ ꯀꯩꯅꯣꯝꯇꯗꯤ ꯈꯟꯅꯈꯤꯁꯤ, ꯀꯩꯗꯧꯕꯒꯦ? ꯏꯍꯦ, ꯏꯃꯥ, ꯀꯌꯥꯔꯛ ꯍꯟꯅ ꯈꯜꯂꯕ ꯇꯨꯡꯗꯅꯤꯅꯦ ꯐꯤꯔꯦꯞꯁꯦ ꯂꯧꯔꯤꯁꯦ꯫ ꯍꯩꯃꯥ! ꯃꯐꯝꯗꯨꯗ ꯂꯩꯗꯣꯏꯁꯦ ꯃꯥ ꯈꯛꯇ ꯅꯠꯇꯤꯌꯦ, ꯃꯥꯒꯨꯝꯕ ꯀꯌꯥ ꯀꯌꯥꯅꯤ꯫ ꯅꯠꯇꯦ, ꯅꯠꯇꯦ꯫ ꯏꯁꯨ ꯂꯩꯁꯅꯥꯁꯤꯅ ꯌꯨꯝꯁꯤꯗ ꯂꯩꯕꯗ ꯅꯈꯣꯏꯗ ꯀꯌꯥꯝꯅ ꯌꯦꯠꯂꯕꯒꯦꯕ? ꯌꯦꯠꯄ ꯌꯦꯠꯇꯕꯒꯤ ꯋꯥ ꯅꯠꯇꯦꯅꯦ, ꯏꯃꯥ꯫ ꯃꯁꯛꯁꯦ ꯎꯅꯤꯡꯗꯕ꯫ ꯑꯉꯥꯡꯅꯦꯅ ꯅꯣꯡꯃꯇ ꯍꯔꯥꯎ ꯍꯔꯥꯎꯅ ꯈꯤꯡ ꯈꯥꯡ ꯈꯤꯡ ꯈꯥꯡ ꯇꯧꯗꯨꯅ ꯂꯩꯕꯁꯨ ꯅꯠꯇꯦ꯫ ꯃꯣꯂꯤ ꯃꯣꯂꯤ ꯀꯞꯆꯦꯠꯄꯤ ꯑꯣꯏꯅ ꯍꯦꯛ ꯇꯧꯔꯗꯅ꯫ ꯍꯩ, ꯍꯩ, ꯍꯩ꯫ ꯊꯝꯒꯦ ꯍꯥꯏꯔꯕꯁꯨꯅꯦ, ꯃꯃꯥꯒꯤ ꯋꯥ ꯑꯝꯇꯗꯤ ꯇꯥꯈꯤꯁꯤ꯫ ꯑꯩꯈꯣꯏꯅ ꯐꯅꯕ ꯁꯤꯜꯂꯤꯁꯤꯗ ꯃꯃꯥꯒꯤ ꯋꯥ ꯑꯃꯨꯛ ꯀꯔꯤ ꯇꯥꯅꯤꯡꯉꯥꯏ ꯂꯩꯔꯤꯒꯦꯅꯦ, ꯏꯃꯥ? ꯑꯗꯨꯝꯅ ꯍꯥꯏꯅꯨ, ꯂꯣꯌꯥ, ꯑꯗꯨꯝꯅ ꯍꯥꯏꯅꯨ꯫ ꯑꯩꯈꯣꯏꯅ ꯊꯕꯛ ꯑꯝꯇ ꯇꯧꯕꯗ ꯏꯃꯥꯅ ꯑꯁꯨꯛ ꯌꯥꯝ ꯌꯦꯠꯄꯤꯔꯤꯁꯤꯕꯨ ꯀꯔꯤꯒꯤꯅꯣꯕ? ꯃꯆꯥꯕꯨꯗꯤ ꯃꯤꯒꯤ ꯃꯆꯥꯅ ꯍꯦꯜꯂꯤ ꯍꯥꯏꯗꯅ ꯂꯩꯈ꯭ꯔꯕꯗꯨꯗ ꯃꯆꯥꯒꯤ ꯀꯔꯤ ꯋꯥ ꯑꯃꯨꯛ ꯇꯥꯅꯅꯤꯡꯉꯥꯏ ꯂꯩꯔꯤꯒꯦꯕ? ꯍꯩꯃꯥ, ꯀꯩꯅꯣ ꯃꯥ ꯉꯥꯡꯉꯤꯁꯤꯕꯣ? ꯅꯦꯅꯦ, ꯑꯩ ꯍꯣꯝꯗ ꯆꯠꯄ ꯇꯜꯂꯦ꯫ ꯑꯩ ꯁꯤꯗ ꯁꯨꯝ ꯂꯩꯖꯒꯦꯕ꯫ ꯌꯥꯔꯣꯏ, ꯌꯥꯔꯣꯏ꯫ ꯑꯩꯕꯨ ꯄꯨꯕꯤꯒꯅꯣꯕ ꯅꯦꯅꯦ꯫ ꯑꯩ ꯇꯜꯂꯦ ꯅꯦꯅꯦ꯫ ꯀꯌꯥꯗ ꯅꯝ ꯀꯜꯂꯤꯕ ꯑꯉꯥꯡꯅꯣꯅꯦ? ꯂꯥꯛꯑꯣ ꯍꯥꯏꯕꯅꯦ꯫ ꯂꯥꯛꯑꯣ, ꯊꯦꯡꯈ꯭ꯔꯦ ꯍꯥꯏꯕꯅꯦ꯫ ꯂꯥꯛꯑꯣ ꯃꯤ ꯅꯪꯕꯣ꯫ ꯅꯪ ꯌꯥꯝ ꯇꯟꯕ꯭ꯔꯥ? ꯍꯥ? ꯅꯪ ꯌꯥꯝ ꯇꯟꯕ꯭ꯔꯕ? ꯃꯁꯝꯁꯦ ꯂꯥꯛꯇꯨꯅ ꯍꯦꯛ ꯑꯌꯣ, ꯑꯌꯣ, ꯏꯃꯥ! ꯅꯦꯅꯦ, ꯑꯩ ꯌꯥꯝ ꯅꯥꯏꯌꯦ꯫ ꯁꯝꯖꯦꯜꯗ ꯊꯥꯗꯣꯛꯄꯤꯌꯣ, ꯅꯦꯅꯦ꯫ ꯀꯔꯤꯅꯣ ꯇꯧꯔꯤꯗꯨꯕꯨ? ꯍꯥꯏ, ꯍꯥꯏ꯫ ꯁꯣꯛꯄ ꯇꯥꯔꯦꯅꯦ, ꯊꯥꯗꯣꯛꯑꯣ ꯅꯪꯕꯣ꯫ ꯑꯉꯥꯡꯗꯣ ꯁꯤ ꯇꯥꯔꯦꯅꯦ꯫ ꯑꯝꯇ ꯊꯥꯗꯣꯛꯑꯣ, ꯀꯩꯗꯧꯕꯒꯦ? ꯑꯌꯣ, ꯕꯨꯕꯣꯛ! ꯍꯥꯎ, ꯑꯕꯣꯛꯀꯤ ꯊꯣꯏꯕꯤ꯫ ꯀꯌꯥꯗ ꯅꯨꯡꯁꯤꯅꯔꯤꯕ ꯃꯁꯨ ꯃꯕꯦꯟꯅꯣ꯫ ꯀꯣꯟꯁꯤꯟꯅꯔꯗꯅꯒ ꯇꯧꯔꯤꯁꯤ ꯌꯦꯡꯉꯨꯅꯦ꯫ ꯑꯣꯟꯊꯣꯛꯅ ꯃꯤꯠꯁꯦ ꯅꯥꯈ꯭ꯔꯦꯗꯀꯣ꯫ ꯊꯦꯡꯈ꯭ꯔꯦ꯫ ꯒꯥꯔꯤꯗꯣ ꯊꯧꯗꯣꯛꯄꯤꯔꯛꯑꯣ, ꯆꯠꯅꯅꯕ ꯇꯧꯔꯁꯦ꯫ ꯑꯣ, ꯏꯃꯥ, ꯑꯉꯥꯡꯗꯣ ꯑꯝꯇ ꯊꯥꯗꯣꯛꯄꯤꯔꯛꯑꯣ꯫ ꯕꯨꯕꯣꯛ, ꯑꯩꯕꯨ ꯄꯨꯍꯟꯕꯤꯒꯤꯅꯣ꯫ ꯏꯕꯦꯝꯃ꯫ ꯑꯩ ꯕꯨꯕꯣꯛꯀꯤ ꯅꯥꯛꯇ ꯁꯨꯝ ꯂꯩꯖꯒꯦ꯫ ꯑꯩ ꯆꯠꯅꯤꯡꯗꯤꯌꯦ, ꯕꯨꯕꯣꯛ꯫ ꯑꯕꯣꯛꯀꯤ ꯂꯩꯁꯅꯥ, ꯑꯕꯣꯛꯀꯤ ꯎꯄꯥꯏ ꯂꯩꯇ꯭ꯔꯦꯅꯦ꯫ ꯑꯕꯣꯛꯀꯤ ꯎꯄꯥꯏ ꯂꯩꯇ꯭ꯔꯦ, ꯑꯕꯣꯛꯀꯤ ꯊꯣꯏꯕꯤ꯫ ꯍꯥꯏ, ꯊꯦꯡꯈ꯭ꯔꯦ, ꯂꯥꯛꯑꯣ ꯍꯥꯏꯕꯅꯤꯅꯦꯍꯦ꯫ ꯅꯦꯅꯦ, ꯑꯩ ꯁꯤꯗ ꯁꯨꯝ ꯂꯩꯖꯒꯦ꯫ ꯑꯩꯕꯨ ꯄꯨꯕꯤꯒꯅꯨ, ꯅꯦꯅꯦ꯫ ꯍꯥꯏ, ꯑꯩꯈꯣꯏꯅ ꯇꯧꯔꯤꯕꯁꯤ ꯐꯥꯒꯤꯔꯥ? ꯍꯥ? ꯑꯩꯈꯣꯏꯅ ꯇꯧꯔꯤꯁꯤ ꯐꯥꯒꯤꯔꯕ? ꯆꯩ ꯆꯥꯗ꯭ꯔꯤꯉꯩ ꯄ꯭ꯔꯞ ꯄ꯭ꯔꯞ ꯂꯥꯛꯑꯣ꯫ ꯌꯥꯝ ꯊꯨꯅ ꯂꯥꯛꯑꯣ꯫ ꯂꯥꯛꯑꯣ ꯍꯥꯏꯕꯅꯤꯅꯦ꯫ ꯕꯨꯕꯣꯛ, ꯑꯩ ꯆꯠꯂꯒꯦ꯫ ꯑꯩ ꯆꯠꯂꯦ, ꯕꯨꯕꯣꯛ꯫ ꯑꯕꯣꯛꯀꯤ ꯊꯣꯏꯕꯤ, ꯆꯠꯂꯣꯀꯣ꯫ ꯏꯁꯨꯗꯤ ꯅꯥꯗ ꯌꯦꯛꯇꯅ ꯃꯐꯝꯗꯨꯗꯅꯦ ꯅꯅꯤꯡ ꯅꯈꯥ ꯇꯝꯅ ꯁꯥꯟꯅꯔꯨꯔꯣꯀꯣ, ꯑꯕꯣꯛꯀꯤ ꯏꯕꯦꯝꯃ꯫ ꯑꯁ, ꯑꯣꯟꯊꯣꯛꯅ ꯋꯥꯏꯗ ꯉꯁꯤꯗꯤ꯫ ꯑꯌꯤꯡꯕꯤ, ꯑꯩ ꯍꯜꯂꯛꯑꯦꯍꯦ꯫ ꯍꯩꯃꯥ, ꯀꯔꯤꯒꯤꯅꯣ ꯑꯁꯨꯛ ꯌꯥꯝ ꯀꯨꯏꯕꯤꯔꯛꯏꯁꯤꯕꯣ? ꯀꯗꯥꯏ ꯌꯧꯅ ꯆꯠꯄꯤꯔꯨꯔꯒꯦ? ꯉꯁꯤꯗꯤ ꯐꯅ ꯁꯥꯡꯅ ꯆꯠꯂꯨꯔꯦ꯫ ꯑꯣ, ꯑꯣ꯫ ꯃꯌꯥꯏ ꯂꯩꯀꯥꯏꯒꯤ ꯈꯣꯡꯅꯥꯡ ꯈꯣꯡ ꯐꯥꯎꯕ ꯌꯧꯁꯜꯂꯨꯔꯦ꯫ ꯈꯣꯡꯅꯥꯡꯈꯣꯡ ꯐꯥꯎꯕ? ꯈꯣꯡꯁꯤꯁꯨ ꯀꯩꯁꯨ ꯇꯧꯗ꯭ꯔꯦꯗ꯫ ꯅꯥꯕꯒ ꯑꯃꯠꯇ ꯐꯥꯎꯗ꯭ꯔꯦ꯫ ꯑꯩꯗꯤ ꯅꯨꯡꯇꯤꯒꯤ ꯉꯟꯇꯥ ꯍꯟꯖꯤꯜꯂꯛꯄꯗꯨꯗ ꯁꯪꯒꯣꯝꯒ ꯌꯦꯔꯨꯝꯒꯁꯦ ꯄꯨꯊꯣꯛꯇꯨꯅ ꯊꯝꯃꯨꯔꯤꯕ꯫ ꯁꯪꯒꯣꯝꯗꯨ ꯏꯪꯈ꯭ꯔꯅꯤ, ꯊꯛꯆꯤꯟꯕꯤꯔꯣ꯫ ꯑꯣ, ꯊꯝꯃꯣ, ꯊꯝꯃꯣ꯫ ꯑꯩ ꯌꯦꯔꯨꯝꯁꯦ ꯈꯣꯛꯂꯛꯑꯒꯦ꯫ ꯍꯣꯏ, ꯌꯥꯔꯦ, ꯌꯥꯔꯦ꯫ ꯑꯗꯣ, ꯑꯌꯤꯡꯕꯤ, ꯑꯩ ꯂꯥꯛꯂꯤꯕ ꯃꯟꯗꯦ ꯅꯨꯃꯤꯠꯁꯤꯗꯗꯤ ꯑꯩ ꯑꯣꯐꯤꯁ ꯆꯠꯅꯅꯕ ꯇꯧꯔꯒꯦ꯫ ꯍꯩꯃꯥ, ꯀꯥꯔꯛꯑꯣ ꯍꯥꯏꯔꯕ꯭ꯔꯣ? ꯍꯥꯏꯔꯛꯇꯦ꯫ ꯑꯩꯅ ꯁꯨꯝ ꯆꯠꯂꯁꯤꯔꯥ ꯈꯟꯕꯒꯤ ꯋꯥꯅꯤ꯫ ꯀꯩꯅꯣ, ꯌꯦꯔꯨꯝꯗꯨꯗ ꯑꯗꯨꯛ ꯃꯨꯟꯅ ꯌꯦꯡꯕꯤꯔꯤꯗꯨꯕꯣ ꯀꯩꯗꯧꯔꯒꯦ? ꯆꯥꯕꯤꯔꯣꯗꯅ꯫ ꯆꯥꯔꯗꯧꯅꯤ꯫ ꯑꯌꯤꯡꯕꯤ, ꯑꯩꯒꯤ ꯄꯨꯟꯁꯤ ꯈꯣꯡꯆꯠꯁꯦ ꯌꯥꯝ ꯂꯥꯜꯂꯝꯂꯦ꯫ ꯀꯔꯤ? ꯑꯩ ꯏꯁꯥ ꯈꯛꯀꯤ ꯅꯨꯡꯉꯥꯏꯅꯕ ꯍꯣꯠꯅꯕꯗ ꯃꯤꯅ ꯆꯠꯅꯗꯕ ꯂꯝꯕꯦꯟꯗ ꯃꯇꯝ ꯁꯥꯡꯅ ꯆꯠꯂꯨꯔ ꯃꯥꯜꯂꯦ꯫ ꯑꯁ, ꯀꯗꯥꯏꯗꯒꯤ ꯋꯥꯈꯜꯅꯣ ꯑꯗꯨꯅ ꯑꯃꯨꯛ? ꯃꯤꯑꯣꯏꯕ ꯍꯥꯏꯕ ꯑꯩꯈꯣꯏꯁꯦ ꯁꯤꯕ ꯅꯥꯏ ꯍꯥꯏꯕꯁꯨ ꯀꯥꯎꯊꯣꯛꯂꯨꯔꯦ꯫ ꯇꯥꯃꯣ꯫ ꯑꯩꯒꯤ ꯐꯅꯕ ꯃꯤꯅ ꯍꯥꯏꯔꯛꯄ ꯄꯨꯝꯅꯃꯛ ꯑꯩꯅ ꯐꯠꯇꯅꯇ ꯂꯧꯈꯤ꯫ ꯀꯔꯤ? ꯑꯔꯥꯟꯕ ꯂꯝꯕꯦꯟꯗ ꯃꯇꯝ ꯁꯥꯡꯅ ꯆꯠꯂꯨꯔꯕ ꯑꯩꯒꯤ ꯈꯣꯡꯁꯦ ꯉꯁꯤꯗꯤ ꯆꯣꯛꯊꯕ ꯐꯥꯎꯔꯛꯂꯕ ꯃꯇꯝꯁꯤꯗ ꯑꯩ ꯉꯁꯤꯗ ꯈꯪꯂꯛꯏ꯫ ꯑꯩꯒꯤ ꯑꯁꯣꯏꯕ ꯑꯔꯥꯟꯕ ꯀꯌꯥꯗꯣ ꯈꯪꯂꯛꯂꯕ ꯃꯤꯀꯨꯞꯁꯤꯗꯗꯤ ꯀꯔꯤꯕꯨ ꯀꯥꯟꯅꯒꯅꯤ? ꯅꯤꯡꯉꯝꯗꯕ ꯅꯠꯇꯅ꯫ ꯌꯥꯔꯦ, ꯇꯣꯛꯑꯁꯤꯕ꯫ ꯅꯪ ꯑꯃꯗꯤ ꯅꯨꯄꯤ ꯑꯣꯏꯕꯤ ꯀꯌꯥꯒꯤ ꯃꯐꯝꯗ ꯑꯩꯅ ꯑꯩꯒꯤ ꯑꯅꯤꯡꯕ ꯑꯄꯥꯝꯕꯗꯨ ꯐꯪꯅꯕ ꯍꯣꯠꯅꯕꯗ ꯆꯤꯔꯣꯟ ꯀꯌꯥ ꯊꯣꯛꯈꯤ꯫ ꯑꯣꯏꯗꯕ ꯅꯠꯇꯕ ꯀꯌꯥ ꯍꯥꯏꯖꯤꯟꯈꯤ꯫ ꯃꯈꯣꯏꯅ ꯅꯤꯡꯉꯝꯗꯅ ꯁꯤꯟꯊꯈꯤꯕ ꯄꯤꯔꯥꯡꯁꯤꯡꯗꯨ ꯎꯔꯒ ꯑꯩꯅ ꯂꯣꯟꯅ ꯅꯣꯛꯆꯈꯤ꯫ ꯑꯩꯅ ꯇꯧꯖꯈꯤꯕ ꯐꯠꯇꯕ ꯊꯕꯛꯁꯤꯡꯗꯨꯒꯤ ꯃꯍꯩ ꯑꯣꯏꯅ ꯉꯁꯤꯗꯤ ꯑꯩ ꯄꯨꯟꯁꯤ ꯆꯨꯞꯄ ꯆꯩꯁꯨꯒꯤ ꯃꯄꯥꯟ ꯇꯥꯡꯗꯨꯅ ꯍꯤꯡꯕ ꯃꯤꯁꯛ ꯑꯃ ꯍꯥꯏꯕꯗꯨ ꯑꯣꯏꯔꯦ꯫ ꯇꯥꯃꯣ꯫ ꯑꯌꯤꯡꯕꯤ, ꯑꯩꯁꯦ ꯅꯪꯒꯤ ꯅꯐꯝꯗꯗꯤ ꯂꯝꯂꯛꯀꯤ ꯁꯥꯍꯤꯡ ꯆꯥꯕ ꯖꯤꯕꯁꯤꯡꯗꯒꯤꯁꯨ ꯍꯦꯟꯅ ꯇꯝꯊꯤꯔꯕ ꯃꯤꯁꯛ ꯑꯃꯅꯤ꯫ ꯌꯦꯡꯉꯨ, ꯅꯨꯡꯁꯤꯔꯕ ꯅꯃꯥ ꯅꯆꯥꯕꯨ ꯑꯩꯅ ꯎꯅꯕ ꯐꯥꯎꯕ ꯌꯥꯗꯅ ꯂꯥꯞꯅ ꯍꯟꯈꯤ꯫ ꯅꯪꯒꯤ ꯅꯊꯥꯗꯒꯤ ꯅꯝꯗꯨꯅ ꯃꯨꯟꯅ ꯑꯩꯅ ꯄꯨꯈꯤ꯫ ꯃꯇꯝꯗꯨꯗ ꯅꯧꯔꯤꯕ ꯑꯉꯥꯡꯗꯨꯒꯤ ꯃꯃꯤꯠꯇꯒꯤ ꯃꯄꯤ ꯃꯇꯨꯝ ꯃꯇꯨꯝ ꯁꯤꯟꯊꯅ ꯊꯃꯣꯏ ꯁꯣꯛꯅ ꯀꯞꯈꯤꯕꯗꯣ꯫ ꯇꯥꯃꯣ꯫ ꯑꯩ ꯉꯁꯤꯗ ꯃꯤꯠꯁꯤꯗ ꯁꯪ ꯁꯪ ꯎꯔꯛꯑꯦ꯫ ꯌꯥꯔꯦ꯫ ꯌꯥꯔꯦ, ꯇꯣꯛꯄꯤꯔꯣ, ꯀꯩꯗꯧꯒꯦ? ꯑꯩ ꯃꯈꯥ ꯇꯥꯅ ꯅꯉꯣꯟꯗ ꯑꯋꯥꯕ ꯅꯨꯡꯉꯥꯏꯇꯕ ꯑꯃꯠꯇ ꯄꯤꯔꯔꯣꯏ꯫ ꯊꯥꯖꯗꯕ ꯍꯥꯏꯕꯁꯦ ꯃꯩ ꯆꯠꯈ꯭ꯔꯕ ꯂꯤꯛꯂꯤꯒꯨꯝꯕꯅꯤ꯫ ꯑꯗꯨ ꯑꯣꯏꯔꯕꯁꯨ ꯑꯩꯕꯨ ꯊꯥꯖꯧ, ꯑꯏꯪꯕꯤ꯫ ꯅꯪꯒꯤ ꯑꯄꯥꯝꯕ ꯀꯔꯤꯅꯣ? ꯑꯩꯉꯣꯟꯗ ꯑꯃꯨꯛꯇ ꯍꯥꯏꯌꯨ꯫ ꯑꯩꯒꯤ ꯂꯦꯝꯍꯧꯔꯤꯕ ꯄꯨꯟꯁꯤ ꯑꯁꯦ ꯅꯪꯒꯤꯗꯃꯛ ꯊꯃꯣꯏ ꯁꯦꯡꯅ ꯄꯥꯡꯊꯣꯛꯂꯒꯦ꯫ ꯍꯥꯏꯌꯨ, ꯅꯪꯒꯤ ꯑꯄꯥꯝꯕ ꯀꯔꯤꯅꯣ? ꯑꯩꯒꯤ ꯑꯅꯤꯡꯕ ꯑꯄꯥꯝꯕ ꯍꯥꯏꯌꯨ꯫ ꯑꯃꯠꯇ ꯂꯩꯇ꯭ꯔꯦꯗ꯫ ꯑꯗꯨꯝꯅ ꯍꯥꯏꯒꯅꯨ, ꯑꯏꯪꯕꯤ꯫ ꯆꯤꯡꯅꯗꯅ ꯍꯥꯏꯌꯨ꯫ ꯅꯪꯒꯤ ꯑꯄꯥꯝꯕ ꯑꯃꯇꯪꯗꯤ꯫ ꯅꯪ ꯑꯩꯕꯨ ꯊꯥꯖꯗ꯭ꯔꯕꯔꯥ, ꯑꯏꯪꯕꯤ? ꯇꯥꯃꯣ꯫ ꯅꯪꯒꯤ ꯑꯅꯤꯡꯕꯗꯣ ꯄꯥꯡꯊꯣꯛꯂꯒ ꯑꯩꯅ ꯅꯉꯣꯟꯗ ꯂꯪꯖꯈꯤꯕ ꯏꯔꯥꯟꯒꯤ ꯆꯩꯅꯥꯁꯤꯡꯁꯤ ꯀꯣꯛꯄ ꯉꯝꯕ꯭ꯔꯥ ꯌꯦꯡꯖꯒꯦ, ꯑꯏꯪꯕꯤ꯫ ꯅꯪ ꯑꯃꯨꯛꯇꯗꯤ ꯍꯥꯏꯌꯨ, ꯀꯩꯗꯧꯒꯦ? ꯇꯥꯃꯣ꯫ ꯍꯥꯏꯌꯨ꯫ ꯑꯩꯒ ꯏꯆꯥ ꯂꯩꯁꯅꯥꯒ ꯄꯨꯟꯅ ꯂꯩꯃꯤꯟꯅꯖꯒꯦ꯫ ꯍꯥ? ꯃꯁꯤꯃꯇꯪ ꯌꯥꯕꯤꯌꯨ꯫ ꯌꯥꯏ꯫ ꯃꯗꯣ ꯑꯩꯒꯤꯁꯨ ꯑꯄꯥꯝꯕꯅꯤ꯫ ꯅꯪꯒꯤ ꯑꯄꯥꯝꯕ ꯊꯨꯡꯍꯟꯒꯅꯤ꯫ ꯍꯌꯦꯡꯃꯛ ꯆꯠꯂꯒꯅꯦ, ꯏꯆꯥ ꯂꯩꯁꯅꯥꯗꯣ ꯂꯧꯔꯨꯔꯁꯤ꯫ ꯅꯪꯒꯤ ꯑꯄꯥꯝꯕ ꯑꯩꯅ ꯁꯣꯏꯗꯅ ꯊꯨꯡꯍꯟꯒꯅꯤ꯫ ꯀꯅꯥ ꯀꯅꯥꯅꯣ ꯀꯥꯔꯗꯒꯤ ꯀꯨꯝꯊꯔꯛꯂꯤꯕꯁꯤꯕꯣ? ꯍꯩꯃꯥ, ꯁꯤ ꯏꯕꯥꯏꯈꯣꯏꯅꯤꯅꯦ꯫ ꯑꯣ, ꯂꯩꯁꯅꯥꯁꯨ ꯌꯥꯎꯔꯛꯑꯝꯒꯅꯤ, ꯇꯥꯃꯣ꯫ ꯀꯩꯅꯣ, ꯂꯩꯁꯅꯥꯗꯤ ꯌꯥꯎꯔꯛꯄ ꯎꯗꯦꯅ꯫ ꯏꯕꯥꯏ, ꯂꯦꯡꯈꯠꯄꯤꯔꯛꯑꯣ꯫ ꯏꯆꯦ ꯌꯥꯅꯤ, ꯁꯣꯝꯗ ꯀꯥꯈꯠꯄꯤꯔꯛꯑꯣ꯫ ꯌꯥꯔꯦ, ꯌꯥꯔꯦ, ꯌꯥꯔꯦ꯫ ꯏꯅꯝꯃ, ꯁꯣꯝꯗ ꯐꯝꯕꯤꯌꯨ꯫ ꯀꯗꯥꯏ ꯆꯠꯄꯤꯔꯨꯕꯅꯣ? ꯁꯤꯗ ꯁꯨꯝ ꯏꯆꯟꯒꯤ ꯅꯥꯛꯇ ꯂꯥꯛꯂꯤꯕꯅꯤ꯫ ꯏꯅꯝꯃ, ꯂꯩꯁꯅꯥꯗꯣ ꯄꯨꯕꯤꯔꯛꯑꯗꯤ ꯐꯒꯗꯕ꯫ ꯃꯥꯕꯨ ꯁꯤꯗ ꯆꯠꯁꯤ ꯍꯥꯏꯕ ꯌꯥꯗꯕ꯭ꯔꯣ? ꯂꯩꯁꯅꯥꯗꯣ ꯄꯨꯔꯛꯇ꯭ꯔꯦ꯫ ꯑꯏꯪꯕꯤ, ꯏꯕꯥꯏꯈꯣꯏꯒꯤ ꯀꯔꯤ ꯀꯔꯤꯅꯣ ꯆꯥꯔ ꯁꯪꯒꯣꯝꯂ ꯈꯔ ꯌꯥꯔꯦ, ꯌꯥꯔꯦ, ꯈꯔ ꯌꯥꯔꯦ꯫ ꯁꯦꯝꯂꯛꯑꯣ꯫ ꯌꯥꯔꯦ, ꯌꯥꯔꯦ, ꯁꯦꯝꯃꯨꯔꯅꯨ꯫ ꯕꯦꯝꯃ, ꯉꯁꯤ ꯑꯩꯈꯣꯏꯅ ꯂꯥꯛꯂꯤꯕꯁꯦ ꯀꯔꯤꯒꯨꯝꯕ ꯈꯔ ꯇꯥꯟꯅꯁꯤ ꯍꯥꯏꯗꯨꯅ ꯂꯥꯛꯄꯅꯤ꯫ ꯇꯥꯆꯧ꯫ ꯇꯁꯦꯡꯅ ꯑꯩꯈꯣꯏꯅ ꯋꯥꯈꯜ ꯊꯦꯟꯕꯗꯒꯤ ꯅꯪꯒꯤ ꯅꯐꯝꯗ ꯑꯣꯟꯊꯣꯛꯅ ꯂꯥꯟꯈ꯭ꯔꯦ꯫ ꯅꯪꯅ ꯑꯩꯈꯣꯏꯕꯨ ꯁꯣꯏꯗꯅ ꯋꯥꯔꯧꯔꯝꯒꯅꯤ꯫ ꯋꯥꯔꯧꯐꯝꯁꯨ ꯊꯣꯛꯏ꯫ ꯍꯧꯈꯤꯕꯗ ꯑꯩꯈꯣꯏꯅ ꯁꯣꯏꯈꯤ ꯂꯥꯟꯈꯤꯕ ꯀꯌꯥꯗꯣ ꯀꯥꯎꯊꯣꯛꯅꯔꯒ ꯅꯨꯡꯁꯤ ꯆꯥꯟꯅꯅ ꯏꯆꯤꯜ ꯏꯅꯥꯎ ꯑꯣꯏꯕꯒꯤ ꯃꯔꯤꯗ ꯀꯥꯏꯍꯟꯗꯅ ꯂꯩꯃꯤꯟꯅꯔꯁꯤ ꯍꯥꯏꯕꯒꯤꯗꯃꯛ ꯏꯕꯨꯡ ꯂꯥꯛꯏꯕꯅꯤ꯫ ꯏꯕꯦꯝꯃ, ꯑꯌꯤꯡꯕꯤ, ꯏꯅꯝꯃ ꯅꯪꯒꯤ ꯅꯐꯝꯗ ꯍꯥꯏꯅꯤꯡꯉꯥꯏ ꯂꯩꯇꯅ ꯂꯥꯟꯈ꯭ꯔꯦꯅꯦ꯫ ꯏꯅꯝꯃ꯫ ꯅꯪ ꯏꯅꯝꯃꯒꯤ ꯏꯔꯥꯜꯁꯦ ꯑꯃꯨꯛꯇ ꯉꯥꯛꯄꯤꯌꯨꯀꯣ꯫ ꯁꯦ, ꯀꯔꯤꯒꯤ ꯀꯞꯂꯤꯕꯅꯣ? ꯇꯣꯛꯑꯁꯦ, ꯀꯞꯀꯅꯨꯁꯦ꯫ ꯏꯅꯝꯃ, ꯑꯩꯅ ꯃꯇꯝ ꯀꯨꯏꯅ ꯉꯥꯏꯖꯔꯛꯄ ꯃꯤꯀꯨꯞꯇꯣ ꯉꯁꯤꯗꯤ ꯂꯥꯛꯂꯦ꯫ ꯑꯌꯤꯡꯕꯤ꯫ ꯑꯩ ꯉꯁꯤꯗꯤ ꯍꯥꯏꯅꯤꯡꯉꯥꯏ ꯂꯩꯇꯅ ꯅꯨꯡꯉꯥꯏꯔꯦ, ꯏꯅꯝꯃ꯫ ꯑꯌꯤꯡꯕꯤ꯫ ꯅꯨꯡꯉꯥꯏꯔꯕ ꯃꯤꯀꯨꯞꯁꯤꯗ ꯑꯩ ꯑꯃꯨꯛꯇ ꯊꯃꯣꯏ ꯄꯦꯟꯅ ꯀꯞꯈꯤꯒꯦ, ꯏꯅꯝꯃ꯫ ꯑꯌꯤꯡꯕꯤ, ꯁꯦ, ꯇꯣꯛꯑꯣ꯫ ꯌꯦꯡꯉꯣꯏ, ꯅꯪ ꯑꯊꯨꯕ ꯃꯇꯝꯗ ꯑꯃꯨꯛꯇ ꯂꯥꯛꯑꯣ꯫ ꯏꯅꯝꯃ꯫ ꯋꯥꯔꯤ ꯈꯔ ꯇꯥꯟꯅꯁꯤ꯫ ꯑꯩ ꯂꯥꯛꯀꯦ, ꯏꯅꯝꯃ꯫ ꯑꯩ ꯂꯩꯁꯅꯥꯗꯣ ꯌꯥꯝꯅ ꯎꯅꯤꯡꯉꯤ꯫ ꯍꯣꯏ, ꯍꯣꯏ꯫ ꯑꯩ ꯍꯌꯦꯡꯃꯨꯛ ꯂꯥꯛꯀꯦꯀꯣ, ꯏꯅꯝꯃ꯫ ꯍꯣꯏ꯫ ꯑꯗꯨꯗꯤ ꯏꯅꯝꯃꯈꯣꯏ ꯆꯠꯂꯒꯦꯀꯣ꯫ ꯏꯅꯝꯃ꯫ ꯏꯕꯨꯡꯉꯣ, ꯀꯌꯥꯝ ꯋꯥꯠꯂꯤꯕꯒꯦ ꯌꯧꯒꯗꯧꯕ? ꯌꯧꯔꯅꯤ, ꯏꯃꯥ꯫ ꯁꯤꯒꯤ ꯀꯣꯔꯅꯔꯁꯤ ꯍꯦꯛ ꯊꯦꯛꯆꯤꯟꯕꯒ ꯑꯗꯨꯝ ꯂꯩꯔꯕꯅꯤ꯫ ꯏꯁ, ꯑꯣꯟꯊꯣꯛꯅ ꯆꯤꯛꯈ꯭ꯔꯦꯗ ꯃꯐꯝꯁꯤꯗꯤ꯫ ꯏꯁ, ꯁꯤꯗꯕꯨ ꯏꯁꯨꯗꯣ ꯂꯩꯕ ꯅꯨꯡꯉꯥꯏꯔꯝꯒꯗ꯭ꯔꯅꯦ? ꯏꯃꯥ, ꯌꯥꯔꯦ, ꯀꯨꯝꯊꯕꯤꯔꯣ, ꯏꯃꯥ꯫ ꯅꯆꯟꯅꯨꯄꯤꯈꯣꯏꯒꯤ ꯒꯥꯔꯤꯗꯨꯗꯤ? ꯃꯣꯏꯁꯨ ꯃꯅꯤꯡꯗ ꯊꯧꯔꯛꯏꯌꯦ꯫ ꯑꯣ, ꯑꯣ꯫ ꯏꯃꯥ, ꯁꯦ, ꯁꯤ ꯋꯥꯏꯇꯤꯡ ꯁꯦꯗꯁꯤꯗ ꯉꯥꯛꯇꯪ ꯐꯝꯕꯤꯔꯝꯃꯨ꯫ ꯍꯣꯏ, ꯍꯣꯏ꯫ ꯑꯩ ꯃꯅꯨꯡꯗ ꯆꯪꯉꯒ ꯎꯅꯕ ꯌꯥꯕ꯭ꯔꯥ ꯑꯃꯨꯛꯇ ꯍꯪꯉꯨꯈꯤꯒꯦ, ꯉꯥꯡꯅꯔꯨꯈꯤꯒꯦ꯫ ꯍꯣꯏ, ꯍꯣꯏ, ꯌꯦꯡꯉꯨꯔꯣ, ꯌꯦꯡꯉꯨꯔꯣ꯫ ꯑꯣ, ꯑꯩꯈꯣꯏ ꯂꯩꯅ ꯂꯩꯅ ꯏꯁꯨꯁꯦ ꯃꯐꯝꯁꯤꯗ ꯊꯝꯃꯤꯕꯅꯤꯅꯦ꯫ ꯏꯕꯦꯝꯃ, ꯂꯥꯛꯑꯣ, ꯂꯥꯛꯑꯣ꯫ ꯏꯃꯥ꯫ ꯁꯤꯗ ꯐꯝꯁꯤ꯫ ꯏꯃꯥ, ꯇꯥꯆꯧꯗꯤ? ꯑꯣ, ꯅꯪ ꯇꯥꯆꯧꯅꯦ, ꯃꯅꯨꯡ ꯆꯪꯈ꯭ꯔꯤ꯫ ꯏꯁꯨ ꯄꯨꯔꯒ ꯊꯣꯛꯂꯛꯑꯅꯤ꯫ ꯍꯩꯃꯥ, ꯏꯕꯨꯡꯉꯣ, ꯂꯥꯛ, ꯂꯥꯛ, ꯅꯪꯁꯨ ꯁꯤꯗ ꯐꯝꯃꯁꯤ꯫ ꯌꯥꯅꯤ, ꯏꯃꯥ꯫ ꯏꯃꯥ꯫ ꯍꯥꯎꯅꯦ꯫ ꯀꯔꯤꯒꯤꯅꯣ ꯏꯆꯥ ꯂꯩꯁꯅꯥꯕꯨ ꯆꯤꯜꯗ꯭ꯔꯦꯟ ꯍꯣꯝꯁꯤꯗ ꯊꯝꯕꯤꯔꯝꯃꯤꯁꯤꯕꯣ? ꯏꯃꯥ, ꯀꯔꯤꯃꯠꯇ ꯈꯪꯗꯦ꯫ ꯅꯪ ꯇꯥꯆꯧꯒ ꯅꯅꯝꯃꯒ ꯇꯥꯟꯅꯔꯒ ꯊꯝꯈꯤꯕꯅꯤ꯫ ꯏꯃꯥꯁꯨꯅꯦ, ꯉꯁꯤꯅ ꯑꯍꯥꯟꯕꯅꯤ ꯃꯐꯝꯁꯤꯗ ꯂꯥꯛꯂꯤꯕ꯫ ꯀꯨꯏꯔꯦ ꯏꯁꯨ ꯅꯨꯡꯁꯤꯕꯤꯗꯨꯒꯤ ꯃꯁꯛ ꯎꯔꯛꯇꯕ꯫ ꯏꯆꯥꯕꯨ ꯑꯩ ꯂꯩꯅ ꯂꯩꯅ ꯃꯐꯝꯁꯤꯗ ꯇꯥꯆꯧꯒ ꯏꯅꯝꯃꯒꯅ ꯁꯤꯜꯂꯤꯕꯁꯦ ꯑꯩ ꯌꯥꯝ ꯄꯦꯟꯗꯦ, ꯏꯃꯥ꯫ ꯑꯩꯉꯣꯟꯗ ꯋꯥꯍꯩ ꯑꯃꯠꯇꯗꯤ ꯍꯥꯏꯕꯤꯔꯝꯕ ꯌꯥꯕꯅꯤ꯫ ꯑꯩꯗꯤ ꯏꯆꯥꯗꯣ ꯃꯈꯣꯏꯅ ꯂꯨꯅ ꯊꯝꯕꯤꯔꯝꯒꯅꯤ ꯈꯜꯂꯨꯕꯅꯤ꯫ ꯏꯆꯥꯅ ꯃꯃꯥ ꯍꯥꯏꯕꯨ ꯀꯔꯤꯅꯤ ꯍꯥꯏꯅ ꯈꯜꯂꯝꯒꯅꯤ, ꯏꯃꯥ? ꯁꯦ, ꯁꯦ, ꯁꯦ꯫ ꯍꯧꯈ꯭ꯔꯕꯗꯤꯅꯦ, ꯍꯧꯈ꯭ꯔꯦ꯫ ꯍꯧꯖꯤꯛꯇꯤꯅꯦ, ꯀꯔꯤꯝꯇ ꯈꯜꯂꯨꯔꯅꯨ꯫ ꯉꯁꯤꯗꯒꯤꯅꯦ, ꯑꯩꯈꯣꯏ ꯄꯨꯟꯅ ꯂꯩꯃꯤꯟꯅꯔꯗꯧꯕꯅꯤ꯫ ꯍꯦ, ꯌꯦꯡꯉꯣ, ꯌꯦꯡꯉꯣ꯫ ꯏꯁꯨ ꯊꯣꯛꯂꯛꯑꯦ꯫ ꯍꯦ, ꯀꯞꯀꯅꯨ꯫ ꯂꯩꯁꯅꯥ꯫ ꯅꯪꯅꯦ, ꯅꯪ ꯀꯞꯄ ꯎꯕꯗꯅꯦ, ꯃꯥ ꯌꯥꯝ ꯅꯨꯡꯉꯥꯏꯔꯣꯏ꯫ ꯕꯨꯕꯣꯛ! ꯊꯣꯏꯕꯤ! ꯕꯨꯕꯣꯛ! ꯑꯕꯣꯛꯀꯤ ꯊꯣꯏꯕꯤ! ꯑꯕꯣꯛꯀꯤ ꯂꯩꯁꯅꯥ! ꯂꯩꯁꯅꯥ! ꯕꯨꯕꯣꯛ! ꯍꯥꯎꯅꯦ꯫ ꯅꯪꯗꯤ ꯅꯣꯡꯃꯇꯁꯨ ꯑꯩꯒꯤ ꯅꯥꯛꯇ ꯂꯥꯛꯄꯤꯗꯦ꯫ ꯕꯨꯕꯣꯛ, ꯍꯥꯎ꯫ ꯅꯪ ꯑꯩꯕꯨ ꯅꯨꯡꯁꯤꯗ꯭ꯔꯕꯣ, ꯕꯨꯕꯣꯛ? ꯀꯔꯤꯒꯤ? ꯀꯔꯤꯒꯤ ꯏꯁꯨꯕꯨ ꯅꯨꯡꯁꯤꯔꯣꯏꯗꯧꯔꯤꯕꯅꯣ? ꯏꯁꯨ ꯅꯨꯡꯁꯤꯕꯒꯤꯅꯦ ꯕꯨꯕꯣꯛꯅ ꯉꯁꯤ ꯅꯪ ꯅꯥꯛꯇ ꯂꯥꯛꯂꯤꯕꯁꯦ꯫ ꯕꯨꯕꯣꯛ, ꯅꯪꯗꯤ ꯑꯩꯕꯨ ꯀꯥꯎꯔꯝꯂꯅꯤ꯫ ꯑꯩꯗꯤ ꯕꯨꯕꯣꯛꯄꯨ ꯅꯨꯡꯇꯤꯒꯤ ꯁꯨꯝ ꯅꯤꯡꯁꯤꯡꯉꯤ꯫ ꯕꯨꯕꯣꯛꯄꯨꯁꯨ ꯌꯥꯝꯅ ꯎꯅꯤꯡꯉꯦ꯫ ꯕꯨꯕꯣꯛꯅ ꯂꯥꯛꯇ꯭ꯔꯤꯁꯤꯕꯨ ꯃꯃꯣ ꯍꯣꯏꯅ ꯆꯠꯀꯅꯨ ꯍꯥꯏꯕ꯭ꯔꯣ, ꯕꯨꯕꯣꯛ? ꯍꯥꯏꯗꯦ, ꯍꯥꯏꯗꯦ꯫ ꯑꯕꯣꯛꯄꯨꯅꯦ ꯀꯅꯥꯃꯠꯇ ꯊꯤꯡꯗꯦ꯫ ꯏꯁꯨꯕꯨꯅꯦ ꯑꯕꯣꯛꯅ ꯃꯤꯀꯨꯞ ꯑꯃꯠꯇ ꯀꯥꯎꯕ ꯉꯝꯗꯦꯅꯦ, ꯊꯣꯏꯕꯤ꯫ ꯑꯗꯨꯗꯤ ꯀꯔꯤꯒꯤ ꯂꯥꯛꯇ꯭ꯔꯤꯅꯣ, ꯕꯨꯕꯣꯛ? ꯑꯕꯣꯛꯇꯤ ꯏꯁꯨꯒꯤ ꯂꯩꯐꯝꯁꯨ ꯈꯪꯁꯨ ꯈꯪꯗꯅ꯫ ꯕꯨꯕꯣꯛ, ꯀꯞꯀꯅꯨ꯫ ꯕꯨꯕꯣꯛꯅ ꯀꯞꯄꯁꯦ ꯑꯩ ꯌꯥꯝ ꯅꯨꯡꯉꯥꯏꯇꯦꯕ꯫ ꯀꯞꯄꯣꯏ꯫ ꯀꯞꯀꯅꯣ, ꯕꯨꯕꯣꯛ꯫ ꯀꯞꯄꯣꯏ, ꯀꯞꯄꯣꯏ꯫ ꯑꯕꯧꯅꯦ ꯉꯁꯤꯗꯒꯤꯅꯦ ꯁꯨꯡꯀꯞ ꯀꯞꯄꯔꯣꯏ꯫ ꯑꯩꯒꯤ ꯏꯆꯥ ꯂꯩꯁꯅꯥꯁꯤ ꯃꯃꯥ ꯑꯩꯕꯨ ꯋꯥꯔꯧꯔ ꯃꯥꯜꯂꯦ꯫ ꯃꯃꯥ ꯑꯩꯒꯤ ꯅꯥꯛꯇ ꯂꯥꯛꯈꯤꯗ꯭ꯔꯦ꯫ ꯏꯆꯥꯁꯦ ꯆꯨꯝꯃꯦ, ꯋꯥꯔꯧꯐꯝꯁꯨ ꯊꯣꯛꯏ꯫ ꯑꯩꯗꯤ ꯃꯤꯅꯨꯡꯁꯤ ꯈꯪꯗꯕꯤ ꯃꯃꯥꯅꯤ꯫ ꯁꯦ, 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 ꯊꯣꯏꯕꯤ, ꯆꯠꯂꯣ, ꯆꯠꯂꯣ꯫ ꯅꯃꯥꯒꯤ ꯃꯅꯥꯛꯇꯅꯦ ꯆꯪꯉꯣ, ꯆꯠꯂꯣ, ꯆꯠꯂꯣ꯫ ꯂꯩꯁꯅꯥ! ꯏꯃꯥꯒꯤ ꯂꯩꯁꯅꯥ! ꯏꯃꯥ! ꯏꯃꯥꯒꯤ ꯅꯥꯛꯇ ꯂꯥꯛꯑꯣ! ꯏꯃꯥ! ꯏꯃꯥꯒꯤ ꯂꯩꯁꯅꯥ! ꯏꯃꯥꯒꯤ ꯂꯩꯁꯅꯥ! ꯉꯁꯤꯗꯒꯤ ꯏꯃꯥ ꯏꯆꯥꯕꯨ ꯑꯃꯨꯛ ꯍꯟꯅ ꯊꯥꯗꯣꯛꯂꯔꯣꯏꯌꯦ꯫ ꯏꯃꯥꯅ ꯏꯆꯥꯕꯨ ꯏꯃꯥꯒꯤ ꯏꯊꯥꯅꯨꯡꯗ ꯆꯦꯠꯅ ꯀꯣꯟꯗꯨꯅ ꯊꯝꯃꯒꯦ꯫ ꯑꯕꯣꯛ ꯏꯕꯦꯝꯃ꯫ ꯏꯃꯥꯅ ꯍꯤꯡꯂꯤꯕꯁꯦ ꯏꯆꯥꯒꯤꯗꯃꯛꯇꯅꯤ, ꯂꯩꯁꯅꯥ꯫ ꯏꯃꯥ꯫ ꯂꯩꯁꯅꯥ, ꯏꯆꯥꯕꯨ ꯁꯤꯗ ꯂꯩꯕꯁꯤꯕꯨ ꯅꯨꯡꯉꯥꯏꯕ꯭ꯔꯣ? ꯅꯨꯡꯉꯥꯏ꯫ ꯊꯣꯏꯕꯤ꯫ ꯂꯩꯁꯅꯥ꯫ ꯀꯀꯥ, ꯅꯪ ꯑꯩꯈꯣꯏ ꯃꯃꯥꯕꯨ ꯐꯨꯕꯤꯅꯨꯀꯣ꯫ ꯐꯨꯕꯤꯅꯨꯀꯣ, ꯀꯀꯥ꯫ ꯏꯃꯥꯒꯤ ꯂꯩꯁꯅꯥ꯫ ꯐꯨꯔꯔꯣꯏ꯫ ꯑꯩ ꯅꯈꯣꯏ ꯃꯃꯥꯕꯨ ꯑꯃꯨꯛ ꯍꯟꯅ ꯐꯨꯔꯔꯣꯏ, ꯂꯩꯁꯅꯥ꯫ ꯅꯪ ꯑꯩꯉꯣꯟꯗ ꯀꯀꯥ ꯍꯥꯏꯅ ꯀꯧꯔꯅꯨ꯫ ꯂꯩꯁꯅꯥ꯫ ꯕꯕꯥ ꯍꯥꯏꯅ ꯀꯧ꯫ ꯅꯪꯅ ꯕꯕꯥ ꯀꯧꯕꯗ ꯑꯩ ꯁꯥꯎꯔꯔꯣꯏ, ꯂꯩꯁꯅꯥ꯫ ꯕꯕꯥ ꯀꯧ꯫ ꯕꯕꯥ ꯀꯧ ꯑꯃꯨꯛꯇ꯫ ꯃꯃꯥ, ꯀꯀꯥꯅ ꯍꯥꯏꯁꯦ ꯆꯨꯝꯕ꯭ꯔꯣ? ꯆꯨꯝꯃꯦ꯫ ꯁꯤꯗꯒꯤꯗꯤ ꯅꯪꯁꯨ ꯃꯃꯥꯒ ꯄꯨꯟꯅ ꯂꯩꯃꯤꯟꯅꯔꯗꯣꯏꯅꯦ꯫ ꯉꯁꯤ ꯑꯩꯈꯣꯏꯒ ꯂꯣꯏꯅꯅ ꯏꯆꯥꯁꯨ ꯌꯨꯝꯗ ꯆꯠꯂꯗꯣꯏꯅꯦ꯫ ꯆꯠꯂꯗꯧꯅꯤ, ꯏꯕꯦꯝꯃ, ꯆꯠꯂꯗꯧꯕꯅꯤ꯫ ꯀꯩꯗꯧꯔꯒꯦ, ꯂꯩꯁꯅꯥ? ꯍꯥ? ꯅꯪꯅ ꯈꯨꯝꯗ꯭ꯔꯤꯕꯕꯣ? ꯅꯪꯕꯨ ꯌꯨꯝꯗ ꯂꯥꯛꯅꯤꯡꯗ꯭ꯔꯕ꯭ꯔꯣ? ꯑꯩꯗꯤ ꯁꯤꯗ ꯁꯨꯝ ꯂꯩꯖꯍꯧꯔꯒꯦ꯫ ꯂꯩꯁꯅꯥ꯫ ꯂꯩꯁꯅꯥ, ꯀꯔꯤ ꯍꯥꯏꯕ? ꯑꯩꯗꯤ ꯁꯤꯗ ꯑꯩꯒꯨꯝꯕ ꯏꯃꯥꯟꯅꯕꯤ ꯀꯌꯥꯒ ꯂꯩꯕꯁꯦ ꯑꯩ ꯌꯥꯝ ꯅꯨꯡꯉꯥꯏ꯫ ꯑꯩ ꯆꯠꯈ꯭ꯔꯕꯗꯤ ꯃꯈꯣꯏꯁꯨ ꯌꯥꯝꯅ ꯅꯨꯡꯉꯥꯏꯍꯧꯔꯔꯣꯏ꯫ ꯏꯕꯦꯝꯃ꯫ ꯃꯃꯥ, ꯕꯨꯕꯣꯛ, ꯅꯣꯏ ꯑꯃꯨꯛ ꯂꯥꯛꯎꯀꯣ꯫ ꯅꯣꯏ ꯎꯗꯕꯁꯦ ꯑꯩ ꯌꯥꯝ ꯅꯨꯡꯉꯥꯏ꯫ ꯅꯨꯡꯉꯥꯏꯇꯦꯕ꯫ ꯀꯔꯤꯅꯣꯅꯦ ꯅꯪꯅ ꯉꯥꯡꯉꯤꯕꯗꯨꯕꯣ? ꯀꯩꯅꯣ ꯅꯪꯅ ꯉꯥꯡꯉꯤꯗꯨꯕꯨ, ꯂꯩꯁꯅꯥ? ꯅꯪ ꯏꯃꯥꯕꯨ ꯅꯨꯡꯁꯤꯗ꯭ꯔꯕꯣ? ꯃꯃꯥ, ꯅꯣꯏ ꯆꯠꯈ꯭ꯔꯣ꯫ ꯁꯥꯟꯅꯕ ꯃꯇꯝ ꯑꯣꯏꯔꯦ꯫ ꯏꯃꯥꯟꯅꯕꯤ ꯃꯌꯥꯝꯁꯨ ꯊꯣꯛꯅꯔꯛꯑꯦ꯫ ꯂꯩꯁꯅꯥ꯫ ꯑꯩ ꯁꯥꯟꯅꯔꯨꯔꯒꯦ꯫ ꯀꯔꯤꯅꯣ? ꯅꯣꯏ ꯆꯠꯈ꯭ꯔꯣ꯫ ꯕꯨꯕꯣꯛ, ꯑꯩ ꯆꯠꯂꯒꯦꯀꯣ꯫ ꯅꯠꯇꯦ, ꯅꯠꯇꯦ, ꯅꯪ ꯆꯠꯄ ꯌꯥꯔꯣꯏ꯫ ꯀꯀꯥ, ꯑꯕꯣꯛꯀꯤ ꯃꯃꯥꯕꯨ ꯏꯕꯦꯝꯃ꯫ ꯐꯨꯕꯤꯒꯅꯣ꯫ ꯅꯪ ꯆꯪꯈꯤꯕ ꯌꯥꯔꯣꯏꯅꯦ, ꯑꯕꯣꯛꯀꯤ ꯃꯃꯥ, ꯏꯕꯦꯝꯃ꯫ ꯑꯩ ꯆꯠꯂꯒꯦ꯫ ꯕꯨꯕꯣꯛ꯫ ꯏꯃꯥꯒꯤ ꯂꯩꯁꯅꯥ꯫ ꯑꯩ ꯆꯠꯂꯦꯀꯣ꯫ ꯉꯥꯏꯈꯣ, ꯏꯃꯥ ꯀꯔꯤꯅꯣꯝꯇ ꯍꯥꯏꯍꯧꯈꯤꯒꯦ꯫ ꯅꯪ ꯉꯥꯏꯈꯣ꯫ ꯑꯕꯣꯛꯀꯤ ꯂꯩꯁꯅꯥ, ꯑꯃꯨꯛꯇ ꯉꯥꯏꯈꯣ꯫ ꯅꯪ ꯆꯪꯈꯤꯒꯅꯣ꯫ ꯉꯥꯏꯈꯣ꯫ ꯅꯣꯏ ꯀꯅꯥꯅꯣ ꯑꯃꯇ ꯏꯁꯨꯁꯤ ꯈꯥꯝꯕꯤꯌꯣ꯫ ꯑꯩ ꯏꯁꯨ ꯌꯥꯎꯗꯅ ꯌꯨꯝꯗ ꯍꯟꯕ ꯉꯝꯃꯣꯏꯌꯦ꯫ ꯑꯕꯣꯛꯀꯤ ꯏꯕꯦꯝꯃ, ꯂꯥꯛꯑꯣ꯫ ꯑꯕꯣꯛ ꯉꯝꯃꯣꯏꯌꯦ ꯅꯪ ꯊꯥꯗꯣꯛꯄ꯫ ꯃꯁꯦ, ꯁꯦ, ꯃꯐꯝꯁꯤꯗꯅꯦ ꯐꯝꯕꯤꯔꯝꯃꯣ꯫ ꯑꯩ ꯃꯈꯣꯏꯒꯤ ꯃꯤꯁꯤꯡꯗꯣ ꯑꯃꯨꯛꯇ ꯎꯅꯔꯨꯈꯤꯒꯦ꯫ ꯀꯔꯤꯝꯇ ꯈꯟꯕꯤꯒꯅꯨ, ꯏꯃꯥ꯫ ꯂꯩꯁꯅꯥꯁꯦ ꯌꯥꯅꯕ ꯑꯩ ꯉꯥꯡꯅꯔꯨꯈꯤꯒꯦ, ꯏꯃꯥ꯫ ꯀꯞꯀꯅꯨ, ꯏꯃꯥ꯫ ꯑꯩ ꯂꯩꯁꯅꯥ ꯉꯥꯡꯅꯔꯒ ꯄꯨꯔꯛꯅꯕ ꯍꯣꯠꯅꯒꯦ, ꯏꯃꯥ꯫ ꯌꯥꯔꯦ, ꯆꯠꯄꯤꯈ꯭ꯔꯅꯨ꯫ ꯀꯔꯤ? ꯀꯔꯤ ꯍꯥꯏꯕ? ꯄꯨꯟꯁꯤꯗ ꯅꯨꯡꯉꯥꯏꯕ ꯁꯔꯨꯛ ꯐꯪꯖꯔꯛꯇ꯭ꯔꯕ ꯏꯆꯥꯅꯤ꯫ ꯅꯠꯇꯦ, ꯅꯠꯇꯦ, ꯅꯠꯇꯦ꯫ ꯑꯋꯥꯕꯇꯅ ꯁꯔꯨꯛ ꯑꯣꯏꯗꯨꯅ ꯂꯥꯛꯈ꯭ꯔꯕꯅꯤ꯫ ꯃꯥꯅ ꯄꯥꯝꯖꯕ ꯅꯨꯡꯉꯥꯏꯖꯕ ꯃꯐꯝꯁꯤꯗ ꯃꯅꯤꯡ ꯇꯝꯅ ꯅꯨꯡꯉꯥꯏꯅ ꯂꯩꯖꯍꯧꯔꯁꯅꯨ꯫ ꯑꯌꯤꯡꯕꯤ꯫ ꯏꯃꯥꯒꯤ ꯂꯩꯁꯅꯥ, ꯏꯃꯥ ꯆꯠꯂꯒꯦ꯫ ꯂꯩꯍꯧꯔꯣꯀꯣ꯫ ꯂꯩꯍꯧꯔꯣꯀꯣ, ꯏꯃꯥꯒꯤ ꯂꯩꯁꯅꯥ꯫ ꯑꯕꯣꯛꯀꯤ ꯏꯕꯦꯝꯃ, ꯑꯕꯣꯛꯄꯨ ꯀꯔꯤ ꯑꯣꯏꯌꯨ ꯍꯥꯏꯕꯅꯣ? ꯏꯆꯥꯒꯤ ꯅꯐꯝꯗ ꯑꯌꯦꯠꯄ ꯄꯤꯔꯔꯣꯏ꯫ ꯏꯃꯥ ꯆꯠꯂꯒꯦ, ꯂꯩꯍꯧꯔꯣꯀꯣ, ꯂꯩꯁꯅꯥ꯫ ꯑꯕꯣꯛꯀꯤ ꯂꯩꯁꯅꯥ꯫ ꯑꯕꯣꯛꯄꯨ ꯀꯔꯤ ꯑꯣꯏꯌꯨ ꯍꯥꯏꯕꯅꯣ?